ꯇꯧꯅꯨꯅꯦ꯫ ꯑꯣꯀꯦ꯫ ꯌꯥꯝ ꯅꯨꯡꯉꯥꯏꯖꯩ꯫ ꯉꯁꯤꯁꯦ, ꯉꯁꯤꯒꯤ ꯁꯤꯡꯖꯃꯩ 360ꯒꯤ ꯂꯥꯏꯚꯁꯤꯡꯗ, ꯃꯦꯝꯕꯔꯁꯤꯡꯗ ꯑꯩꯈꯣꯏꯅ ꯄꯨꯗꯨꯅ ꯂꯥꯛꯆꯔꯤꯕꯁꯤ ꯌꯥꯝꯅ ꯇꯣꯞ ꯇꯣꯞꯄ ꯃꯍꯥꯎ ꯑꯃꯅꯤ꯫ ꯃꯅꯤꯄꯨꯔ ꯗꯤꯖꯤꯇꯦꯜ ꯐꯤꯂꯝꯒꯤ, ꯑꯗꯨꯒ ꯃꯁꯤꯒꯤ ꯏꯔꯥꯁꯤꯗ ꯗ꯭ꯔꯤꯝꯁ ꯄ꯭ꯔꯗꯛꯁꯟꯒꯤ ꯇꯤꯝ ꯍꯥꯏꯕ ꯇꯥꯔꯦ, ꯑꯩꯒꯤ ꯏꯌꯥꯝꯕ, ꯏꯁꯄꯤꯁꯦꯜꯂꯤ K6 ꯒꯥꯏꯅꯟꯒꯤ, ꯃꯗꯨꯅ ꯃꯍꯥꯛꯅ ꯃꯃꯥꯡꯗ ꯏꯍꯨꯜ ꯍꯥꯏꯅ, ꯏꯍꯨꯜ ꯂꯩꯈ꯭ꯔꯦ꯫ ꯑꯗꯨꯅ ꯃꯌꯥꯝꯅ ꯌꯥꯝꯅ ꯄꯥꯝꯅ ꯋꯦꯕ ꯁꯤꯔꯤꯁꯁꯦ, ꯏꯍꯨꯜꯒꯤ ꯁꯤꯔꯤꯁ ꯀꯌꯥ ꯑꯃ ꯂꯩꯈ꯭ꯔꯦ, ꯕꯣꯔꯗꯇ ꯃꯌꯥꯝꯅ ꯌꯥꯝꯅ ꯄꯥꯝꯅ ꯌꯦꯡꯈ꯭ꯔꯦ꯫ ꯍꯟꯗꯛꯀꯤꯁꯤꯅ ꯃꯤꯍꯨꯜ, ꯍꯥꯔꯠꯕꯤꯠ, ꯍꯥꯔꯠꯕꯤꯠ ꯍꯥꯏꯕ ꯇꯥꯔꯦ꯫ ꯑꯗꯨꯅ ꯏꯁꯄꯤꯁꯦꯜꯂꯤ ꯃꯁꯤ ꯃꯍꯩꯔꯣꯏꯁꯤꯡ ꯍꯥꯏꯕ ꯇꯥꯔꯦ, ꯅꯤꯠ UGꯒꯤ, ꯑꯗꯨꯒ ꯃꯗꯨꯒꯤ ꯃꯍꯩꯔꯣꯏꯁꯤꯡꯗ ꯏꯁꯄꯤꯁꯦꯜꯂꯤ ꯗꯤꯖꯥꯏꯟ ꯇꯧꯖꯕꯅꯤ꯫ ꯑꯗꯨꯅ ꯑꯍꯥꯟꯕꯒꯤ ꯁꯣ ꯌꯦꯡꯕ ꯂꯣꯏꯗꯨꯅ ꯃꯌꯥꯝ ꯑꯃ ꯂꯥꯛꯄꯤꯔꯤ꯫ ꯑꯗꯨꯅ ꯏꯃꯥ, ꯀꯔꯤ ꯍꯥꯏꯕꯤꯅꯤꯡꯉꯤ ꯐꯤꯂꯝꯁꯦ? ꯀꯔꯤ? ꯐꯖꯩ, ꯐꯖꯩ꯫ ꯑꯗꯨ ꯂꯣꯏꯁꯤꯟꯕꯗꯣ ꯈꯤꯇꯪ ꯃꯇꯦꯛꯇꯣ ꯐꯖꯕ ꯈꯤꯇꯪ ꯋꯥꯠꯄ ꯃꯥꯜꯂꯦ꯫ ꯂꯣꯏꯁꯤꯟꯕꯁꯦ ꯃꯇꯦꯛ ꯈꯤꯇꯪ꯫ ꯑꯗꯣ ꯃꯔꯨꯑꯣꯏꯅ ꯗꯣꯛꯇꯔ, ꯍꯥꯏꯗꯤ ꯏꯆꯥꯁꯤꯡ ꯗꯣꯛꯇꯔ ꯇꯝꯍꯟꯅꯤꯡꯉꯤ ꯀꯥꯏꯅ ꯍꯥꯏꯕꯁꯤꯡꯁꯦ, ꯃꯁꯤꯗ ꯏꯆꯥꯁꯤꯡꯁꯤꯗ ꯀꯔꯤ ꯀꯔꯤ ꯃꯁꯤꯒꯤ ꯇꯝꯍꯟꯅꯤꯡꯉꯤ, ꯇꯝꯍꯟꯅꯤꯡꯉꯤ꯫ ꯃꯦꯁꯦꯖ ꯌꯥꯝ ꯄꯤꯔꯦꯕ꯫ ꯃꯦꯁꯦꯖ ꯑꯝꯇ ꯍꯥꯏꯕꯤꯔꯝꯃꯨꯅꯦ, ꯃꯦꯁꯦꯖ ꯑꯝꯇ꯫ ꯃꯦꯁꯦꯖ ꯑꯕꯨ ꯀꯩ ꯍꯥꯏꯅꯤ? ꯗꯥꯛꯇꯔ ꯇꯝꯕꯁꯨ ꯗꯥꯛꯇꯔ ꯉꯥꯛꯇꯅ ꯐꯕ ꯂꯝꯆꯠꯇꯤ ꯆꯠꯇꯦꯗꯅ꯫ Yes, yes. Character ꯂꯨꯖ ꯑꯣꯏꯕ ꯑꯃ ꯎꯠꯂꯤ꯫ ꯎꯠꯂꯤ꯫ ꯌꯥꯝ ꯐꯩ꯫ ꯑꯗꯣ ꯑꯁꯤꯕ ꯉꯥꯛꯇ ꯉꯥꯏꯔꯒ ꯂꯣꯏꯁꯤꯟꯕꯗꯧꯅ ꯇꯧꯋꯤ꯫ ꯏꯄꯤꯁꯣꯗ ꯃꯈꯥ ꯂꯥꯛꯈꯤꯗ꯭ꯔꯗꯤ ꯈꯪꯗꯦ꯫ ꯃꯈꯥ ꯂꯥꯛꯈꯤꯅꯤ꯫ ꯑꯗꯨꯅ ꯑꯗꯨꯗꯤ ꯅꯨꯡꯉꯥꯏꯇꯦ꯫ ꯅꯤꯠ ꯊꯥꯅꯤꯡꯕ ꯃꯍꯩꯔꯣꯏꯁꯤꯡ ꯑꯗꯨꯒ ꯑꯇꯣꯞꯄꯁꯤꯡ ꯀꯔꯤ ꯍꯥꯏꯕꯤꯅꯤꯡꯉꯤ? ꯐꯍꯟꯕ ꯐꯩ꯫ ꯃꯣꯏ ꯑꯗꯨꯝ ꯐꯩ꯫ ꯍꯣꯠꯅꯧ, ꯃꯣꯏ ꯇꯧꯔꯤ ꯃꯌꯥꯝꯗꯨꯅꯤꯗꯅꯀꯣ꯫ ꯑꯣꯀꯦ꯫ ꯑꯗꯨꯝ ꯀꯩ ꯍꯥꯏꯅꯤ, ꯍꯣꯠꯅ ꯇꯥꯔꯦꯗꯅ ꯅꯤꯠ ꯊꯥꯅꯤꯡꯉꯕꯅꯤꯅ꯫ ꯌꯥꯏ, ꯌꯥꯏ, ꯌꯥꯏ꯫ ꯌꯥꯝ ꯅꯨꯡꯉꯥꯏꯖꯩ꯫ ꯅꯤꯠ ꯊꯥꯕꯁꯤꯡꯗ ꯍꯦꯟꯅ ꯍꯣꯠꯅꯅꯤꯡꯕꯒꯤ ꯍꯥꯏꯕꯅꯤ꯫ ꯑꯗꯨꯒ ꯐꯤꯂꯝꯁꯤꯒꯤ ꯃꯈꯥ ꯇꯥꯕ ꯁꯦꯔꯤꯁꯁꯤꯡ ꯂꯩꯔꯤ, ꯂꯥꯛꯈꯤꯅꯤ꯫ ꯃꯦꯗꯥꯝ ꯂꯥꯛꯄꯤꯔꯦ, ꯃꯦꯗꯥꯝ ꯁꯥꯟꯇꯤꯕꯂꯥ꯫ ꯃꯦꯗꯥꯝ, ꯀꯔꯤ ꯍꯥꯏꯕꯤꯅꯤꯡꯉꯤ? ꯐꯤꯂꯝ ꯌꯦꯡꯉꯦ ꯂꯣꯏꯔꯦ, ꯑꯗꯨ ꯀꯔꯤ ꯍꯥꯏꯕꯤꯅꯤꯡꯉꯤ? ꯍꯧꯔꯛꯂꯤꯕ ꯃꯍꯩꯔꯣꯏꯁꯤꯡ, ꯑꯗꯨꯒ ꯅꯤꯠꯀꯤ ꯀꯔꯤꯒꯤ ꯗꯣꯛꯇꯔꯒꯤ ꯇꯝꯅꯤꯡꯕ, ꯗꯣꯛꯇꯔ ꯑꯣꯏꯅꯤꯡꯕ ꯃꯍꯩꯔꯣꯏꯁꯤꯡꯗ ꯀꯔꯤ ꯀꯔꯤ ꯐꯤꯂꯝꯁꯤꯗ ꯀꯔꯤ ꯃꯦꯁꯦꯖ ꯄꯤꯔꯤ, ꯃꯦꯗꯥꯝ ꯌꯦꯡꯕꯤꯔꯝꯃꯦꯅ? ꯐꯤꯂꯝꯁꯦ ꯌꯥꯝ ꯅꯨꯡꯉꯥꯏ ꯍꯥꯏꯇꯥꯔꯦꯀꯣ꯫ ꯑꯗꯣ ꯅꯧꯔꯤꯕ ꯑꯥꯔꯇꯤꯁꯁꯤꯡꯁꯤꯅ ꯍꯣꯠꯅꯖꯔꯤꯕꯁꯤ ꯃꯈꯣꯏꯒꯤ ꯕꯦꯁ ꯂꯦꯚꯦꯜꯗ ꯍꯣꯠꯅꯕ ꯎꯏ꯫ ꯍꯣꯏ꯫ ꯑꯗꯨꯒ ꯂꯣꯏꯅꯅ ꯉꯁꯤꯒꯤ ꯁꯣꯁꯥꯏꯇꯤꯁꯤꯗ ꯏꯟꯈꯠꯂꯛꯏꯕ ꯅꯍꯥꯁꯤꯡꯁꯤꯗ ꯑꯩꯈꯣꯏꯒꯤ ꯃꯔꯨꯑꯣꯏꯅ ꯅꯨꯄꯤꯁꯤꯡ, ꯅꯨꯄꯤꯁꯤꯡ꯫ ꯅꯨꯄꯤꯁꯤꯡꯁꯤꯗ ꯑꯩꯈꯣꯏꯅ ꯁ꯭ꯇꯦꯞ ꯑꯃ ꯁꯣꯏꯈꯤꯕ ꯇꯥꯔꯒꯗꯤ ꯍꯣꯏ꯫ ꯃꯥꯒꯤ ꯄꯨꯟꯁꯤꯒꯤ ꯈꯣꯡꯊꯥꯡꯁꯦ ꯁꯣꯏꯔꯛꯄꯒꯤ꯫ ꯁꯣꯏꯔꯛꯀꯅꯤ꯫ ꯇꯨꯡꯒꯤ ꯑꯁꯥꯁꯤ ꯎꯕ ꯐꯪꯗꯦ ꯍꯥꯏꯕꯅꯆꯤꯡꯕ ꯑꯩꯈꯣꯏꯒꯤ ꯅꯨꯄꯤꯁꯤꯡ ꯌꯥꯝ ꯆꯦꯛꯁꯤꯟꯅꯕꯒꯤ ꯑꯗꯨꯒꯨꯝꯕ ꯄꯔꯥ ꯑꯃꯁꯨ ꯇꯝꯕꯤꯕꯒ ꯂꯣꯏꯅꯅ, ꯑꯗꯨꯒ ꯑꯩꯈꯣꯏꯒꯤ ꯉꯁꯥꯏꯒꯤ ꯅꯨꯡꯁꯤꯕꯁꯤꯅ ꯍꯦꯟꯃꯜꯂꯒꯁꯨ ꯑꯗꯨꯗꯒꯤ ꯃꯥꯅ ꯅꯦꯒꯦꯇꯤꯚ ꯊꯤꯡꯀꯤꯡ ꯃꯌꯥꯝ ꯑꯃ ꯈꯜꯂꯛꯏꯁꯦ꯫ ꯑꯣꯀꯦ꯫ ꯑꯗꯨꯏꯗꯨꯅ ꯃꯥꯅ ꯇꯣꯉꯥꯟ ꯇꯣꯉꯥꯟꯕ ꯑꯗꯩ ꯁꯥꯒꯠꯂꯛꯏ ꯃꯌꯥꯝꯁꯦ, ꯑꯗꯨꯒꯤꯁꯨ ꯑꯃꯨꯛ ꯀꯟꯇ꯭ꯔꯣꯜ ꯇꯧꯒꯗꯕꯅꯤ ꯍꯥꯏꯕꯒ ꯂꯣꯏꯅꯅ ꯁꯥꯇ꯭ꯔ ꯁꯥꯇ꯭ꯔꯤꯁꯤꯡꯁꯦ ꯌꯥꯝ ꯆꯦꯛꯁꯤꯟꯗꯅ, ꯃꯔꯨꯑꯣꯏꯅ ꯅꯨꯄꯤꯁꯤꯡꯁꯦ ꯌꯥꯝ ꯆꯦꯛꯁꯤꯟꯕ ꯑꯃ ꯆꯪꯉꯤ ꯍꯥꯏꯕꯁꯦ ꯎꯠꯂꯤ꯫ ꯊꯝꯖꯅꯤꯡꯉꯤ꯫ Okay, okay. ꯌꯥꯝꯅ ꯅꯨꯄꯤꯁꯤꯡꯗ ꯏꯁꯄꯤꯁꯦꯜꯂꯤ ꯗꯤꯖꯥꯏꯟ ꯇꯧꯕꯅꯤꯅ ꯍꯥꯏꯕꯤ, ꯑꯗꯨꯒ ꯅꯨꯄꯤꯁꯤꯡꯒꯤ ꯏꯁꯄꯤꯁꯦꯜꯂꯤ ꯗꯤꯖꯥꯏꯟ ꯇꯧꯕ, ꯑꯗꯨꯅ ꯈꯣꯡꯊꯥꯡ ꯑꯃ ꯁꯣꯏꯈ꯭ꯔꯒꯗꯤ ꯃꯈꯥ ꯇꯥꯕ ꯈꯣꯡꯊꯥꯡ ꯂꯥꯛꯀꯗꯕ ꯂꯩꯔꯤ꯫ ꯑꯗꯨꯅ ꯐꯤꯂꯝ ꯃꯌꯥꯝ ꯑꯃ ꯌꯦꯡꯕ, ꯑꯗ ꯃꯤꯁꯦ ꯃꯇꯧ ꯃꯥꯟꯗꯅ ꯍꯥꯏꯕ ꯇꯥꯔꯦ꯫ ꯑꯗꯣ ꯇꯥꯟꯊꯥ ꯄꯨꯂꯤꯁꯇ ꯂꯥꯛꯄꯤꯔꯤ, MSFDSꯇꯒꯤ ꯍꯦꯟꯗꯣꯛꯄꯤꯗꯨꯅ꯫ ꯀꯔꯤ ꯍꯥꯏꯕꯤꯅꯤꯡꯉꯤ? ꯌꯥꯝ ꯂꯥꯞꯅ ꯇꯥꯟꯊꯥ ꯄꯨꯂꯤꯁꯇ ꯉꯁꯤ ꯃꯤꯍꯨꯜ ꯐꯤꯂꯝ ꯌꯦꯡꯕ ꯂꯥꯛꯄꯤꯔꯤ꯫ ꯑꯗꯣ ꯀꯞꯄ ꯂꯣꯏꯗ꯭ꯔꯤꯌꯦ꯫ ꯀꯞꯄ ꯂꯣꯏꯗ꯭ꯔꯤ꯫ ꯑꯗꯣ ꯔꯨꯃꯥꯟꯒꯨꯝꯕ ꯌꯥꯎꯔꯒ ꯐꯤ ꯌꯥꯎꯔꯤꯀꯣ, ꯇꯩꯊꯣꯛꯄꯤꯌꯣ꯫ ꯔꯨꯃꯥꯟꯁꯨ ꯋꯥꯏꯅ ꯋꯥꯏꯅ꯫ Okay, okay. ꯀꯞꯄꯦ꯫ ꯀꯞꯄꯤꯕꯒꯤ ꯁꯤꯟꯁꯦ, ꯐꯤꯂꯝꯁꯤ ꯌꯦꯡꯕ ꯂꯥꯛꯄ ꯐꯪꯗ꯭ꯔꯕꯁꯤꯡ, ꯑꯗꯨꯒ ꯑꯩꯈꯣꯏꯒꯤ 360ꯒꯤ ꯂꯥꯏꯚ ꯌꯦꯡꯕꯤꯔꯤꯕꯁꯤꯡꯗ ꯀꯞꯄꯒꯤ ꯁꯤꯟ, ꯑꯗꯨꯒ ꯃꯗꯨꯒꯤ ꯑꯦꯔꯤꯌꯥꯃꯛꯇꯪ ꯍꯥꯏꯕꯤꯌꯨ꯫ ꯀꯞꯄꯤꯁꯦ ꯌꯥꯝꯅ ꯐꯖꯩ, ꯍꯥꯏꯕꯗꯤ ꯌꯥꯏꯈꯣꯝꯕ ꯏꯅꯥꯎ ꯑꯉꯥꯡꯁꯤꯅ ꯃꯥꯅ MBBS ꯇꯧꯔꯀꯥꯟꯗ ꯃꯥꯒꯤ ꯂꯥꯛꯏꯕ, ꯃꯥ ꯍꯥꯏꯇꯥꯔꯗꯤ ꯀꯩ ꯍꯥꯏꯅꯤ, ꯑꯉꯥꯡ ꯑꯃꯒꯤ ꯑꯦꯗꯣꯂꯦꯟꯁ ꯁ꯭ꯇꯦꯖꯗ, ꯇꯤꯟ ꯁ꯭ꯇꯦꯖꯗ ꯊꯦꯡꯅꯕꯗꯨꯁꯨ ꯎꯠꯂꯦ꯫ ꯍꯣꯏ, ꯍꯣꯏ꯫ ꯑꯗꯩꯗꯤ ꯑꯩꯈꯣꯏꯅ ꯀꯔꯤ ꯀꯔꯤ, ꯍꯥꯏꯕꯗꯤ ꯑꯩꯈꯣꯏꯅ ꯀꯔꯤ ꯀꯔꯤ ꯆꯦꯛꯁꯤꯟꯕ ꯌꯥꯏ ꯍꯥꯏꯕꯁꯨ ꯎꯠꯂꯦ꯫ ꯑꯗꯨꯒ ꯂꯥꯁ ꯁꯤꯟꯗ ꯃꯥꯒꯤ ꯑꯗꯨꯗꯩꯗ ꯂꯥꯛꯑꯀꯥꯟꯗ ꯃꯥꯒꯤ ꯐꯤꯔꯦꯞ ꯑꯃ ꯂꯥꯛꯄꯗꯣ, ꯂꯧꯖꯕꯒꯤ, ꯃꯥꯅ ꯄꯥꯝꯖꯔꯛꯄ ꯄꯣꯠꯇꯣ, ꯑꯩ ꯑꯗꯨ ꯇꯧꯗ꯭ꯔꯤ ꯐꯥꯎꯕ ꯇꯧꯒꯅꯤꯅ ꯃꯥꯅ ꯂꯣꯏꯅꯃꯛ ꯏꯃꯨꯡꯗꯨꯒꯤ ꯁ꯭ꯇꯦꯟ ꯇꯧꯕꯗꯨꯒꯤ꯫ ꯃꯥ ꯁ꯭ꯇꯦꯟ ꯇꯧꯔꯛꯄꯗꯣ, ꯃꯥꯅ ꯂꯣꯏꯅꯃꯛ ꯊꯦꯡꯅꯔꯛꯄꯗꯣ, ꯍꯥꯏꯗꯤ ꯆꯥꯎꯔꯛꯑꯦ, ꯄꯥꯈꯪ ꯑꯃꯒꯤ ꯁ꯭ꯇꯦꯖꯁꯨ ꯊꯦꯡꯅꯔꯦ, ꯂꯣꯏꯅꯃꯛꯇꯣ ꯊꯦꯡꯅꯔꯛꯑꯀꯥꯟꯗ ꯃꯥꯅ ꯂꯥꯁ ꯁ꯭ꯇꯦꯖꯗꯗꯤ, "ꯑꯣ, ꯑꯩ ꯁꯤ ꯇꯧꯒꯗꯕꯅꯤ" ꯍꯥꯏꯕ ꯃꯥꯅ ꯂꯣꯏ ꯊꯦꯡꯅꯕꯁꯦ ꯐꯦꯁ ꯇꯧꯔꯛꯑꯀꯥꯟꯗ ꯌꯥꯏꯈꯣꯝꯕꯅ ꯂꯧꯈꯤꯕ꯫ ꯑꯁ, ꯀꯞꯄ ꯀꯞꯄ ꯊꯣꯛꯂꯛꯑꯦ, ꯀꯞꯄ ꯂꯣꯏꯔꯦ꯫ ꯋꯥꯏꯅꯔꯦ꯫ ꯂꯥꯏꯚ ꯌꯦꯡꯕꯤꯔꯤꯕ ꯈꯨꯗꯤꯡꯃꯛꯅ ꯍꯣꯏ, ꯑꯁ, ꯑꯗꯨꯅ ꯃꯊꯪꯒꯤ ꯀꯞꯂꯛꯀꯗꯕ ꯅꯨꯃꯤꯠ ꯉꯥꯏꯕꯤꯌꯨ꯫ ꯉꯥꯏꯕꯤꯌꯨ꯫ ꯑꯗꯒꯤ ꯑꯇꯣꯞꯄꯁꯨ ꯀꯞꯄꯤꯅꯕꯒꯤ꯫ ꯏꯅꯥꯎꯅꯨꯄꯥ ꯒ꯭ꯌꯥꯅꯟꯗꯒꯤ ꯗꯤꯔꯦꯛꯁꯟ ꯌꯥꯝ ꯐꯖꯩ꯫ ꯍꯣꯏ꯫ ꯃꯥꯁꯦ ꯕꯤꯐꯣꯔ 30 ꯌꯔꯁꯇ ꯀ꯭ꯂꯥꯁ 7, 8 ꯇꯝꯕꯗ ꯑꯩꯒ ꯀꯛꯆꯤꯡꯗ ꯂꯩꯃꯤꯟꯅꯔꯝꯕ ꯑꯉꯥꯡꯅꯤ꯫ Yes, yes. ꯍꯟꯗꯛ ꯈꯛꯇ ꯅꯧꯅ ꯎꯅꯕꯅꯤ꯫ ꯑꯗꯣ ꯃꯥꯅ ꯑꯗꯨ ꯍꯥꯏꯔꯛꯄꯗꯒꯤ, ꯑꯁ, ꯑꯩ ꯇꯁꯦꯡꯅ ꯃꯥꯒꯤ ꯗꯤꯔꯦꯛꯁꯟꯁꯨ ꯐꯖꯔꯦ, ꯗꯥꯏꯂꯣꯛ, ꯑꯦꯕ꯭ꯔꯤꯊꯤꯡ꯫ ꯐꯤꯂꯝ ꯑꯆꯧꯕ ꯑꯃꯗꯒꯤ ꯉꯁꯤꯒꯤ ꯐꯤꯂꯝꯁꯤꯗ ꯂꯩꯔꯤꯕ ꯗꯥꯏꯂꯣꯛ, ꯑꯦꯕ꯭ꯔꯤꯊꯤꯡ, ꯌꯥꯝ ꯌꯥꯝ ꯅꯦꯆꯔ ꯇꯥꯕ ꯍꯥꯏꯇꯥꯔꯦ꯫ ꯑꯁ, ꯌꯥꯝ ꯄꯦꯜꯂꯦ, ꯀꯩ ꯍꯥꯏꯅꯤ, 100ꯗ 100 ꯄꯤꯔꯦ꯫ ꯑꯃꯁꯨ ꯀꯞꯄꯒꯨꯝ ꯇꯧꯔꯤ, ꯑꯣꯏꯌꯦ꯫ ꯑꯩꯗꯤ ꯀꯞꯄ ꯂꯣꯏꯗ꯭ꯔꯤꯌꯦ ꯍꯧꯖꯤꯛ꯫ ꯑꯗꯣ ꯀꯞꯄꯁꯦ ꯏꯆꯦꯁꯨ ꯀꯞꯄ ꯂꯣꯏꯗ꯭ꯔꯤ ꯍꯥꯏ, ꯏꯅꯥꯎꯄꯥꯁꯨ ꯀꯞꯄ ꯂꯣꯏꯗ꯭ꯔꯤ ꯍꯥꯏ꯫ ꯑꯗꯣ ꯀꯔꯤ ꯍꯥꯏꯕꯤꯅꯤꯡꯉꯤ? ꯑꯁ, ꯈꯪꯗꯦꯗ꯫ ꯄꯪꯀꯞꯇ ꯀꯞꯄꯦ꯫ ꯃꯃꯥꯁꯤꯡꯅ, ꯃꯃꯥꯗꯨꯅ ꯃꯆꯥꯒꯤꯗꯃꯛꯇ ꯑꯁꯥ ꯃꯌꯥꯝ ꯑꯃ ꯇꯧꯔꯒ ꯋꯥꯖꯕꯒꯤ꯫ ꯋꯥꯖꯕꯗꯨꯗ ꯃꯥꯅ ꯐꯠꯂꯛꯇ꯭ꯔꯦ ꯍꯥꯏꯕꯒꯤ ꯂꯥꯟꯅ ꯂꯧꯔꯨꯕꯒꯤꯀꯣ꯫ ꯑꯁ, ꯈꯪꯗ꯭ꯔꯦ, ꯑꯩꯗꯤ ꯅꯣꯡꯗꯝꯕꯒꯤ ꯀꯦꯔꯦꯛꯇꯔꯁꯨ ꯌꯥꯝ ꯐꯖꯩꯌꯦ꯫ ꯍꯥꯏꯕꯗꯤ ꯃꯥꯅ ꯄꯨꯈꯠꯂꯛꯏꯕ ꯀꯦꯔꯦꯛꯇꯔꯗꯨꯁꯨ ꯌꯥꯝ ꯐꯖꯔꯦꯕꯀꯣ꯫ ꯑꯗꯨꯗꯨꯒ ꯂꯣꯏꯅ ꯅꯤꯡꯕ ꯀꯥꯏꯔꯨꯔꯀꯥꯟꯗ ꯀꯩꯅꯣ ꯑꯣꯏꯔꯝꯗꯕꯒꯤ, ꯃꯃꯥ ꯀꯥꯏꯅꯕꯒꯤ, ꯑꯗꯩꯗꯤ ꯑꯁ, ꯃꯌꯥꯝꯕꯅ ꯌꯥꯝ ꯂꯨꯅ ꯈꯟꯖꯕꯒꯤ, ꯄꯪꯀꯞꯇ ꯀꯞꯄꯦ, ꯑꯩꯈꯣꯏ ꯈꯪꯗ꯭ꯔꯦ꯫ ꯐꯔꯦ, ꯀꯞꯄꯤꯔꯕꯅꯤꯅ ꯂꯥꯏꯚꯁꯤ ꯌꯦꯡꯕꯤꯔꯤꯕ ꯍꯥꯏꯇꯥꯔꯦ, 360ꯒꯤ ꯐꯤꯂꯝꯗꯤ ꯌꯦꯡꯕ ꯂꯥꯛꯄ ꯉꯝꯍꯧꯗ꯭ꯔꯕꯁꯤꯡꯗ ꯑꯝꯇꯪ ꯌꯦꯡꯅꯕꯒꯤ ꯍꯥꯏꯕ ꯇꯥꯔꯦꯅꯦ, ꯀꯔꯤ ꯍꯥꯏꯕꯤꯅꯤꯡꯉꯤ ꯀꯞꯄꯁꯦ? ꯃꯤꯍꯨꯜꯁꯦ ꯑꯝꯇꯪꯗꯤ ꯌꯦꯡꯕꯤꯌꯣ, ꯑꯗꯨꯒ ꯃꯌꯥꯝꯁꯨ ꯑꯝꯇꯪ ꯀꯞꯄꯤꯌꯣ, ꯑꯗꯨꯒ ꯀꯌꯥꯝ ꯐꯖꯒꯦ ꯍꯥꯏꯕꯗꯣ ꯌꯦꯡꯉꯀꯥꯟꯗ ꯈꯪꯒꯅꯤ, ꯌꯦꯡꯗ꯭ꯔꯗꯤ ꯈꯪꯉꯔꯣꯏ꯫ ꯌꯦꯡꯗꯅ ꯈꯪꯉꯣꯏ꯫ ꯌꯦꯡꯉꯨꯕꯩꯅꯦꯕ ꯑꯩꯈꯣꯏꯅ ꯑꯁꯨꯛ ꯌꯥꯝ ꯅꯨꯡꯉꯥꯏꯔꯤꯁꯦ꯫ Yes, yes, yes. ꯑꯗꯨ ꯌꯦꯡꯗ꯭ꯔꯒꯗꯤ ꯈꯪꯉꯔꯣꯏ꯫ ꯌꯦꯡꯗ꯭ꯔꯗꯤ ꯈꯪꯉꯣꯏ꯫ ꯌꯥꯝ ꯆꯨꯝꯃꯤ꯫ ꯌꯦꯡꯗ꯭ꯔꯒꯗꯤ ꯈꯪꯉꯣꯏ ꯍꯥꯏꯕꯅꯤ꯫ ꯑꯗꯨꯅ ꯌꯥꯝ ꯅꯨꯡꯉꯥꯏꯖꯩ꯫ ꯂꯩꯔꯤ ꯃꯌꯥꯝ ꯑꯃ, ꯑꯗꯨꯒ ꯀꯞꯄꯦ ꯍꯥꯏ ꯀꯣ꯫ ꯑꯗꯨꯅ ꯀꯞꯄꯅꯤꯅ ꯗꯣꯛꯇꯔꯁꯤꯡ ꯑꯗꯨꯒ ꯃꯆꯥꯁꯤꯡꯒꯤꯗꯃꯛꯇꯗ ꯍꯣꯠꯅꯖꯕ ꯒꯥꯔꯖꯤꯌꯥꯟꯁꯤꯡꯗꯗꯤ ꯌꯥꯝꯅ ꯀꯞꯄꯒꯤ ꯀꯩꯅꯣꯁꯤꯅꯤ ꯌꯥꯝꯅ ꯇꯝꯕꯤꯔꯤꯕꯁꯦ꯫ ꯑꯗꯣ ꯐꯤꯂꯝ ꯌꯦꯡꯕꯤꯔꯦꯀꯣ? ꯌꯦꯡꯕꯤꯔꯦ꯫ ꯀꯔꯤ ꯍꯥꯏꯕꯤꯅꯤꯡꯉꯤ? ꯐꯤꯂꯝꯁꯦ ꯑꯗꯨꯝ ꯍꯥꯏꯗꯤ ꯌꯦꯡꯉꯀꯥꯟꯗ ꯌꯥꯝ ꯏꯟꯇꯔꯦꯁꯇꯤꯡ ꯑꯣꯏꯌꯦ꯫ ꯑꯗꯣ ꯏꯟꯇꯔꯦꯁꯇꯤꯡ ꯑꯣꯏꯔꯤꯕ ꯑꯦꯔꯤꯌꯥ ꯑꯝꯇꯪ ꯍꯥꯏꯕꯤꯌꯨ꯫ ꯑꯦꯖ ꯑꯦ ꯌꯪꯁꯇꯔ ꯑꯃ ꯑꯣꯏꯅ ꯀꯔꯤ ꯍꯥꯏꯕꯤꯅꯤꯡꯉꯤ ꯑꯦꯖ ꯑꯦ? ꯃꯦꯗꯤꯀꯦꯜ ꯂꯥꯏꯟꯒꯤꯕꯨꯗꯤ ꯑꯣꯏꯗꯤ ꯑꯣꯏꯗꯣꯏꯅꯦ, ꯑꯗꯨ ꯑꯣꯏꯇꯥꯔꯁꯨ ꯌꯥꯝꯅ ꯀꯩ ꯍꯥꯏꯅꯤ, ꯑꯩꯈꯣꯏꯗ ꯍꯥꯏꯗꯤ ꯇꯧꯔꯤꯕ ꯊꯕꯛꯁꯤꯗꯤ, ꯑꯦꯛꯖꯥꯝꯄꯜ, ꯈꯤꯇꯪ ꯁꯥꯏꯠ ꯑꯃꯅ ꯈꯤꯇꯪ ꯑꯐꯕ ꯊꯕꯛꯇꯣ, ꯐꯠꯇꯕ ꯊꯕꯛꯇ ꯇꯧꯔꯛꯄ ꯂꯩꯗꯅ, ꯑꯗꯨꯗ ꯑꯩꯈꯣꯏꯗ ꯅꯣꯂꯦꯖ ꯄꯤꯕꯤ, ꯁꯨꯃꯥꯏꯅ ꯍꯥꯏꯖꯅꯤꯡꯉꯤ꯫ ꯑꯣꯀꯦ꯫ ꯑꯗꯣ ꯌꯦꯡꯕ ꯂꯥꯛꯄ ꯐꯪꯍꯧꯗꯕ ꯏꯃꯥꯟꯅꯕꯁꯤꯡ ꯍꯥꯏꯇꯥꯔꯦ, ꯏꯃꯥꯟꯅꯕꯁꯤꯡ ꯉꯁꯤ ꯌꯦꯡꯕ ꯂꯥꯛꯄ ꯉꯝꯍꯧꯗꯕꯁꯤꯡꯗ ꯀꯔꯤ ꯍꯥꯏꯕꯤꯅꯤꯡꯉꯤ? ꯌꯦꯡꯍꯟꯅꯤꯡꯕꯒꯤ ꯐꯤꯂꯝꯁꯤ ꯀꯔꯤ? ꯍꯣꯏ, ꯌꯦꯡꯍꯟꯅꯤꯡꯉꯦ, ꯌꯥꯝꯅ ꯌꯦꯡꯍꯟꯅꯤꯡꯉꯦ꯫ ꯀꯩꯒꯤꯅꯣ ꯍꯥꯏꯀꯥꯟꯗ ꯑꯩꯈꯣꯏꯗ ꯅꯣꯂꯦꯖ ꯌꯥꯝ ꯄꯤꯕ ꯑꯣꯏ꯫ ꯅꯣꯂꯦꯖ ꯌꯥꯝ ꯄꯤꯕ꯫ ꯃꯊꯪ ꯇꯧꯕꯗꯗꯤ ꯃꯌꯥꯝ ꯁꯣꯏꯗꯅ ꯌꯦꯡꯕ ꯂꯥꯛꯄꯤꯌꯣꯅ ꯍꯥꯏꯖꯅꯤꯡꯉꯤ꯫ ꯑꯣꯀꯦ꯫ ꯅꯣꯂꯦꯖ ꯌꯥꯝꯅ ꯄꯤ ꯐꯤꯂꯝꯁꯦ, ꯑꯗꯨꯅ ꯃꯊꯪ ꯌꯦꯡꯕ ꯂꯥꯛꯄ ꯀꯥꯟꯗꯗꯤ ꯁꯣꯏꯗꯅꯃꯛꯀꯤ ꯌꯦꯡꯕꯤꯌꯣꯅ ꯍꯥꯏꯕꯅꯦ꯫ ꯑꯗꯨꯅ ꯐꯤꯂꯝ ꯌꯦꯡꯂꯨꯕꯁꯤꯡ ꯑꯣꯏꯔꯝꯒꯅꯤ꯫ ꯐꯤꯂꯝ ꯌꯦꯡꯕꯤꯔꯦꯀꯣ? ꯌꯦꯡꯕꯤꯔꯦ? ꯌꯦꯡꯉꯦ꯫ ꯑꯣꯀꯦ, ꯑꯗꯨꯗꯤ ꯑꯃꯃꯝꯇ ꯍꯥꯏꯖ ꯇꯥꯔꯦ꯫ ꯀꯔꯤ ꯍꯥꯏꯕꯤꯅꯤꯡꯉꯦ? ꯅꯨꯡꯉꯥꯏꯕ ꯑꯦꯔꯤꯌꯥ, ꯑꯗꯨꯒ ꯅꯣꯛꯂ ꯊꯣꯛꯄꯤꯔꯛꯑꯦ, ꯑꯗꯨ ꯅꯣꯛꯁꯨ ꯅꯣꯛꯄꯤꯔꯤ꯫ ꯀꯔꯤ? ꯀꯗꯥꯏꯗꯩ ꯅꯣꯛꯄꯅꯣꯗ? ꯍꯧꯖꯤꯛꯇꯕꯨ ꯑꯉꯥꯡꯈꯩ ꯎꯕꯩ ꯅꯣꯛꯄꯩ ꯋꯥꯅꯤ꯫ ꯅꯣꯛꯄꯅꯦꯕ꯫ ꯍꯥꯟꯅ ꯑꯁ, ꯑꯁ, ꯀꯞꯄꯤꯔ ꯍꯥꯏꯁꯦ? ꯀꯞꯃꯟꯗꯅꯀꯣ, ꯀꯣꯛꯇꯨ ꯀꯣꯛ ꯂꯣꯏ ꯆꯤꯛꯑ ꯂꯣꯏꯔꯦ꯫ ꯔꯨꯃꯥꯟ ꯃꯤꯉꯣꯟꯗꯤ ꯋꯥꯏꯕ ꯌꯥꯗꯦꯀꯣ꯫ ꯋꯥꯏꯗꯦ, ꯋꯥꯏꯗꯦ꯫ ꯏꯁꯥꯒꯤ ꯔꯨꯃꯥꯟ ꯄꯨꯔ ꯆꯠꯄꯤꯀꯣ꯫ ꯑꯗꯣ ꯀꯞꯄꯗꯨꯒꯤ ꯑꯦꯔꯤꯌꯥ ꯑꯝꯇ ꯍꯥꯏꯕꯤꯌꯨꯅꯦ꯫ ꯅꯨꯡꯉꯥꯏꯕ, ꯍꯥꯏꯗꯤ ꯌꯥꯝꯅ ꯊ꯭ꯔꯤꯜ ꯇꯧꯕ, ꯊꯃꯣꯏꯗ ꯌꯥꯝꯅ꯫ ꯈꯪꯗꯦ, ꯑꯉꯥꯡꯁꯤꯅ ꯃꯥꯒꯤ ꯂꯩ, ꯃꯥꯒꯤ ꯄ꯭ꯔꯣꯐꯦꯁꯟꯒ ꯀꯩꯅꯣꯒ, ꯃꯥꯒꯤ ꯈꯔ ꯋꯥꯕ ꯎꯕ ꯃꯇꯥꯡ, ꯑꯗꯒꯤꯗꯤ ꯃꯃꯥ ꯃꯄꯥꯅ ꯃꯈꯣꯏꯗ ꯊꯝꯃꯤꯕ ꯊꯥꯖꯕꯗꯣ, ꯑꯁꯥꯗꯣ, ꯑꯗꯨ ꯈꯤꯇꯪ ꯍꯥꯏꯗꯤ ꯃꯥꯡꯕꯒꯨꯝꯅ ꯇꯧꯕꯒꯤ ꯐꯤꯜ ꯇꯧꯕꯗꯣ, ꯑꯗꯩꯗꯨꯗ ꯍꯥꯏꯗꯤ, ꯃꯃꯥ ꯑꯃ ꯑꯣꯏꯅ꯫ ꯃꯃꯥ ꯑꯃ ꯑꯣꯏꯅ ꯐꯤꯜ ꯇꯧꯕꯒꯤ꯫ ꯍꯧꯔꯤꯕꯅꯤꯅꯀꯣ꯫ Yes, yes, yes. ꯍꯥꯏꯗꯤ ꯑꯗꯨꯒꯨꯝꯕꯗꯣ ꯊꯣꯛꯍꯟꯅꯤꯡꯗꯕ ꯍꯥꯏꯇꯥꯔꯦ꯫ ꯏꯆꯥꯁꯤꯡꯁꯤꯁꯨ ꯑꯣꯀꯦ, ꯍꯥꯏꯗꯤ ꯐꯍꯟꯅꯤꯡꯕ꯫ ꯃꯥ ꯐꯠꯇꯕꯗꯤ ꯅꯠꯇꯕ, ꯈꯤꯖꯤꯛꯇꯪ ꯑꯁꯣꯏꯕ ꯑꯃꯗꯨꯅ ꯃꯥꯒꯤ ꯁ꯭ꯇꯦꯞ ꯑꯃ ꯁꯣꯏꯈꯤꯕꯗ꯫ ꯍꯣꯏ, ꯁ꯭ꯇꯦꯞ ꯑꯃ ꯁꯣꯏꯕꯗꯨꯅ ꯃꯥꯒꯤ ꯄꯨꯟꯁꯤꯗ ꯅꯨꯡꯉꯥꯏꯇꯕ ꯑꯃ ꯅꯨꯡꯉꯥꯏꯇꯕ ꯑꯃ ꯇꯧꯕꯗꯣ꯫ ꯁꯤ ꯌꯥꯝꯅ ꯏꯃꯣꯁꯟ ꯌꯥꯝꯅ ꯐꯤꯜ ꯇꯧꯕꯤ꯫ ꯑꯗꯣ ꯀꯔꯤ ꯍꯥꯏꯕꯤꯅꯤꯡꯉꯦ? ꯑꯟꯇꯤꯁꯤ ꯏꯃꯣꯁꯟ ꯌꯥꯝꯅ ꯐꯤꯜ ꯇꯧꯕꯤꯈ꯭ꯔꯦ꯫ ꯀꯔꯤ? ꯃꯥꯁꯨ ꯆꯞ ꯃꯥꯟꯅꯅ ꯑꯩꯈꯣꯏꯁꯨ ꯑꯗꯨꯝ ꯑꯗꯨꯃꯥꯏꯅ ꯐꯥꯎꯖꯩ꯫ ꯑꯣꯀꯦ, ꯑꯗꯨꯒ ꯍꯧꯒꯠꯂꯛꯏꯕ ꯌꯪ ꯀꯩꯅꯣꯁꯤꯡ, ꯏꯆꯥꯁꯤꯡ, ꯏꯆꯥꯁꯨ, ꯏꯆꯥꯁꯤꯡ, ꯏꯆꯤꯜ ꯏꯅꯥꯎꯁꯤꯡꯗ ꯑꯁꯤꯒꯨꯝꯕ ꯊꯧꯗꯣꯛ ꯍꯥꯏꯗꯤ ꯈꯟꯊꯍꯧꯗꯕ ꯃꯤꯀꯨꯞꯁꯦ, ꯁꯤꯒꯨꯝꯕꯁꯦ ꯂꯩꯇꯅꯕ ꯈꯔ ꯍꯦꯟꯅ ꯍꯣꯠꯅꯍꯟꯅꯤꯡꯉꯤ꯫ ꯈꯔ ꯍꯦꯟꯅ ꯍꯣꯠꯅꯍꯟꯅꯤꯡꯉꯤ꯫ ꯑꯣꯀꯦ꯫ ꯅꯍꯥꯁꯤꯡꯁꯦ ꯈꯔ ꯒ꯭ꯌꯥꯟ ꯇꯥꯍꯟꯅꯤꯡꯉꯤ ꯈꯔ ꯒ꯭ꯌꯥꯟ ꯇꯥꯍꯟꯅꯤꯡꯉꯤ꯫ Okay, okay, okay. ꯏꯃꯣꯁꯟꯅ ꯍꯦꯟꯈꯤꯕꯅꯤ꯫ ꯑꯗꯨꯅ ꯑꯩꯈꯣꯏꯅ ꯋꯥꯁꯤ ꯃꯌꯥꯝ ꯑꯃ ꯍꯪꯅꯤꯡꯕ ꯇꯥꯔꯁꯨ, ꯑꯗꯨꯅ ꯍꯧꯒꯠꯂꯛꯏꯕ ꯅꯍꯥꯁꯤꯡ ꯑꯗꯨꯒ ꯍꯧꯒꯠꯂꯛꯏꯕ ꯃꯤꯔꯣꯜꯁꯤꯡꯗ ꯑꯩꯈꯣꯏꯒꯤ ꯁ꯭ꯇꯦꯞ ꯑꯃꯇꯪ ꯁꯣꯏꯈꯤꯕ ꯃꯇꯝꯗ ꯃꯗꯨ ꯑꯩꯈꯣꯏꯒꯤ ꯗꯥꯎꯟ ꯆꯠꯈꯤꯕ, ꯑꯗꯨꯅ ꯑꯩꯒꯤ ꯁ꯭ꯇꯦꯞꯁꯦ ꯁꯣꯏꯔꯕ꯭ꯔꯥ ꯍꯥꯏꯗꯅ ꯈꯟꯕ꯫ ꯑꯗꯨꯗꯨꯅ ꯍꯧꯖꯤꯛꯁꯦ ꯃꯤꯁꯦ ꯑꯇꯟ ꯑꯈꯝ ꯂꯩꯇꯅ ꯑꯗꯨꯃꯛ ꯊꯣꯔꯛꯂꯤ꯫ ꯑꯗꯨꯒ ꯃꯈꯥ ꯇꯥꯅ ꯐꯤꯂꯝꯁꯤꯒꯤ, ꯉꯁꯤꯁꯤ ꯌꯥꯝꯅ ꯅꯨꯡꯉꯥꯏꯕ ꯅꯨꯃꯤꯠꯅꯤ꯫ ꯑꯗꯨꯅ ꯑꯣꯖꯥ ꯅꯔꯦꯟꯗ꯭ꯔ ꯅꯤꯉꯣꯝꯕ ꯉꯁꯤꯒꯤ ꯊꯧꯔꯝ ꯑꯁꯤꯗ ꯑꯩꯈꯣꯏ ꯒꯦꯁ ꯑꯣꯏꯕꯤꯒꯗꯧꯔꯤ꯫ ꯑꯗꯨꯒ ꯀꯔꯤ ꯍꯥꯏꯗꯣꯏꯅꯣ, ꯑꯩꯁꯨ ꯐꯤꯂꯝꯁꯤ ꯌꯦꯡꯅꯤꯡꯉꯦ꯫ ꯑꯗꯨꯅ ꯑꯁꯣꯝꯗ ꯑꯝꯇꯪ, ꯑꯁꯣꯝꯗ ꯃꯌꯥꯝ, ꯑꯁꯣꯝꯗ ꯂꯩꯔꯤ ꯃꯌꯥꯝ, ꯑꯗꯨꯒ ꯃꯅꯨꯡꯗ ꯑꯩꯈꯣꯏ ꯐꯣꯇꯣ ꯁꯦꯁꯟ ꯀꯌꯥ ꯑꯃꯁꯨ ꯇꯧꯕꯤꯔꯤ꯫ ꯑꯗꯨꯒ ꯃꯥꯜꯂꯦ꯫ ꯏꯟꯇꯔꯚꯤꯌꯨ ꯂꯧꯗꯣꯏꯔꯥ? ꯅꯪ ꯐꯤꯂꯝ ꯀꯨꯝꯕ ꯌꯥꯎꯕ ꯅꯠꯇ꯭ꯔꯣ? ꯐꯤꯂꯝ ꯀꯨꯝꯕ ꯌꯥꯎꯕ ꯅꯠꯇ꯭ꯔꯣ? ꯌꯥꯎꯋꯦ꯫ ꯑꯣꯀꯦ꯫ ꯑꯩ ꯂꯧꯕꯤꯕ ꯌꯥꯔꯦ? ꯑꯩ ꯐꯣꯇꯣ ꯀꯥꯞꯄꯤ꯫ ꯌꯥꯅꯤ, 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 ꯀꯩꯅꯣ꯫ ꯑꯣ, ꯃꯤꯍꯨꯜꯗ ꯌꯥꯝꯅ ꯌꯪꯁꯇꯔ ꯑꯃ ꯑꯣꯏꯅ ꯁꯨꯝ, ꯑꯗꯣ ꯃꯌꯥꯝꯁꯦ ꯌꯥꯝ ꯀꯞꯄ ꯈꯣꯠꯄ ꯌꯥꯝ ꯍꯥꯏꯅꯔꯛꯑꯦ, ꯑꯗꯨꯒ ꯅꯨꯄꯤꯁꯤꯡꯗ ꯁ꯭ꯇꯦꯞ ꯁꯣꯏꯈꯤꯕ ꯈꯣꯠꯈꯤꯕ ꯌꯥꯝ ꯍꯥꯏ꯫ ꯑꯗꯣ ꯑꯦꯖ ꯑꯦ ꯐꯤꯂꯝꯁꯤꯗ ꯀꯨꯝꯕ ꯀꯥꯁ ꯑꯃ ꯑꯣꯏꯅ ꯀꯔꯤ ꯍꯥꯏꯕꯤꯅꯤꯡꯉꯤ? ꯍꯥꯏꯗꯤ ꯌꯥꯝꯅ ꯅꯨꯡꯉꯥꯏꯖꯩ꯫ ꯑꯩꯈꯣꯏ ꯑꯆꯧ ꯑꯆꯧꯕ ꯑꯥꯔꯇꯤꯁ ꯗꯥ ꯄ꯭ꯔꯤꯌꯣ ꯍꯣꯏ, ꯃꯣꯏꯒꯤ ꯃꯔꯛꯇ ꯑꯩꯈꯣꯏꯁꯨ ꯌꯥꯎꯕ ꯐꯪꯖꯕꯁꯦ ꯌꯥꯝꯅ ꯅꯨꯡꯉꯥꯏꯖꯩ꯫ ꯑꯗꯨꯒ ꯑꯣꯖꯥꯕꯨꯁꯨ ꯌꯥꯝꯅ ꯍꯔꯥꯎꯕ ꯐꯣꯡꯗꯣꯛꯆꯅꯤꯡꯉꯤ꯫ ꯑꯣꯖꯥ ꯍꯥꯏꯗꯤ? ꯑꯩꯈꯣꯏ ꯑꯣꯖꯥ꯫ ꯑꯣꯖꯥ ꯒꯥꯏꯅꯟ꯫ ꯑꯗꯨ ꯑꯣꯖꯥ ꯃꯤꯡ ꯄꯟꯕꯤꯌꯣ꯫ ꯑꯣꯖꯥ ꯒꯥꯏꯅꯟ꯫ ꯃꯥꯕꯨꯁꯨ ꯌꯥꯝꯅ ꯑꯩꯅ ꯊꯥꯒꯠꯄ ꯐꯣꯡꯗꯣꯛꯆꯩ, ꯍꯥꯏꯗꯤ ꯑꯩꯕꯨ ꯁꯤꯒꯨꯝꯕ ꯃꯃꯜ ꯌꯥꯝꯂꯕ ꯐꯤꯂꯝ ꯑꯁꯤꯗ ꯌꯥꯎꯕꯒꯤ ꯑꯣꯄꯣꯔꯆꯨꯅꯤꯇꯤ ꯑꯃ ꯄꯤꯕꯤꯕꯒꯤ꯫ ꯄꯤꯕꯤꯕꯒꯤ꯫ ꯑꯗꯨ ꯃꯌꯥꯝꯅ ꯉꯁꯥꯏꯁꯦ ꯌꯥꯝ ꯀꯞꯅꯈ꯭ꯔꯦ ꯍꯥꯏ, ꯌꯥꯝ ꯅꯨꯡꯉꯥꯏꯅꯈ꯭ꯔꯦ, ꯑꯗꯨꯒ ꯌꯥꯝ ꯀꯞꯅꯈ꯭ꯔꯦ, ꯑꯗꯨꯒ ꯁ꯭ꯇꯦꯞ ꯁꯣꯏꯈ꯭ꯔꯦ꯫ ꯑꯗꯣ ꯍꯧꯒꯠꯂꯛꯏꯕ ꯏꯔꯦꯡ ꯏꯃꯥꯟꯅꯕꯁꯤꯡ, ꯑꯗꯨꯒ ꯐꯤꯂꯝꯁꯤꯗꯤ ꯑꯣꯜꯔꯦꯗꯤ ꯑꯦꯖ ꯑꯦ ꯑꯥꯔꯇꯤꯁ ꯑꯃꯅ ꯈꯪꯕꯤꯔꯝꯒꯅꯤ꯫ ꯃꯍꯩꯔꯣꯏꯁꯤꯡ, ꯑꯗꯨꯒ ꯅꯤꯠ ꯊꯥꯅꯤꯡꯕ, ꯗꯣꯛꯇꯔ ꯑꯣꯏꯅꯤꯡꯕ ꯈꯨꯗꯤꯡꯃꯛ ꯍꯥꯏꯇꯥꯔꯦ, ꯍꯧꯒꯠꯂꯛꯏꯕꯁꯤꯡꯗ ꯀꯔꯤ ꯍꯥꯏꯕꯤꯅꯤꯡꯉꯤ? ꯑꯔꯣꯏꯕ ꯑꯣꯏꯅ ꯋꯥꯍꯩ ꯑꯝꯇ꯫ ꯑꯗꯨꯝ ꯍꯥꯏꯗꯤ ꯍꯣꯠꯅꯕ ꯂꯦꯞꯄꯤꯗꯕ, ꯑꯗꯒꯤ, ꯍꯣꯏ, ꯍꯣꯠꯅꯕ ꯂꯦꯞꯄꯤꯗꯕꯁꯤ꯫ ꯍꯣꯠꯅꯕ ꯂꯦꯞꯄꯤꯗꯕꯀꯣ꯫ ꯑꯣꯀꯦ, ꯑꯣꯀꯦ꯫ ꯏꯁꯥꯁꯨ ꯀꯟꯅ ꯍꯦꯟꯅ ꯍꯣꯏ, ꯑꯩꯁꯨ ꯀꯟꯅ ꯍꯦꯟꯅ ꯍꯣꯠꯅꯖꯒꯦ꯫ ꯁꯤꯗꯒꯤ ꯍꯦꯟꯅ ꯑꯗꯨꯝ ꯃꯤꯌꯥꯝꯅ ꯄꯥꯝꯅꯕ, ꯑꯗꯨꯝ ꯃꯤꯌꯥꯝꯒꯤ ꯀꯟꯅ ꯁꯦꯕꯥ ꯇꯧꯕ ꯉꯝꯕ ꯑꯥꯔꯇꯤꯁ ꯑꯃ ꯑꯣꯏꯕ ꯑꯥꯔꯇꯤꯁ ꯑꯃ ꯑꯣꯏꯅꯒꯤ ꯔꯣꯜ ꯃꯣꯗꯦꯜ ꯑꯃ ꯑꯣꯏꯅꯀꯣ꯫ ꯍꯣꯏ, ꯑꯣꯀꯦ꯫ ꯔꯣꯜ ꯃꯣꯗꯦꯜ ꯑꯃ ꯑꯣꯏꯅ ꯍꯣꯠꯅꯖꯒꯦꯅ ꯍꯥꯏꯕꯤꯕꯅꯤ꯫ ꯃꯅꯨꯡꯗ ꯐꯣꯇꯣ ꯁꯦꯁꯟ ꯑꯗꯨꯛꯀꯤ ꯃꯇꯤꯛ ꯇꯧꯔꯤ꯫ ꯑꯗꯨꯅ ꯃꯌꯥꯝꯁꯨ ꯉꯁꯤꯅꯗꯤ ꯂꯣꯏꯔꯝꯒꯗꯧ ꯃꯥꯟꯗꯦ꯫ ꯐꯤꯂꯝ ꯑꯁꯤ ꯉꯁꯤꯅꯗꯤ ꯂꯣꯏꯔꯝꯒꯗꯧ ꯃꯥꯟꯗꯦ꯫ ꯑꯩꯈꯣꯏꯒꯤ ꯄ꯭ꯔꯤꯌꯣ ꯌꯥꯎꯔꯤ, ꯑꯗꯨꯒ ꯍꯧꯒꯠꯂꯛꯏꯕꯁꯤꯡꯅꯤ꯫ ꯑꯗꯨꯒ ꯐꯤꯂꯝ ꯑꯁꯤ ꯗ꯭ꯔꯤꯝꯁ ꯄ꯭ꯔꯗꯛꯁꯟꯒꯤꯅꯤ꯫ ꯑꯗꯨꯒ ꯗꯣꯛꯇꯔꯁ ꯑꯃꯒꯤ ꯖꯔꯅꯤꯅꯤ꯫ ꯑꯗꯨꯅ "A doctor's journey begins long before to dream" ꯌꯥꯝꯅ ꯐꯖꯕ ꯁ꯭ꯇꯦꯞꯅꯤ꯫ ꯑꯗꯨꯒ ꯃꯌꯥꯝ ꯂꯩꯕꯤꯔꯦ꯫ ꯑꯗꯨꯅ ꯑꯩꯈꯣꯏꯅ ꯇꯥꯖꯕ ꯃꯇꯝꯗ ꯐꯤꯂꯝ ꯑꯁꯤꯗ ꯏꯟꯇꯔꯟꯁꯤꯞ ꯇꯧꯔꯤꯕ ꯗꯣꯛꯇꯔ ꯑꯃꯒꯤ ꯃꯍꯥꯛꯀꯤ ꯁ꯭ꯀ꯭ꯔꯤꯞꯅꯦꯅ ꯇꯥꯖꯩ꯫ ꯑꯗꯨꯒ ꯐꯤꯂꯝ ꯑꯁꯤꯗꯁꯨ ꯖꯦꯅꯤꯝꯁꯀꯤ ꯗꯣꯛꯇꯔ ꯑꯅꯤ ꯑꯍꯨꯝ ꯑꯗꯨꯃꯛ ꯁꯔꯨꯛ ꯌꯥꯕꯒꯤ ꯃꯃꯤ ꯑꯩꯈꯣꯏꯅ ꯎꯖꯩ꯫ ꯑꯗꯨꯒ ꯉꯁꯥꯏꯃꯛꯁꯨ ꯑꯩꯈꯣꯏꯅ ꯋꯥꯔꯤ ꯁꯥꯟꯅꯖꯕ ꯃꯇꯝꯗ ꯃꯈꯣꯏꯗꯁꯨ ꯌꯥꯝꯅ ꯑꯩꯈꯣꯏꯒꯤ ꯍꯧꯒꯠꯂꯛꯏꯕ ꯃꯌꯥꯝꯁꯦ ꯗꯣꯛꯇꯔꯒꯤ ꯑꯗꯨꯒ ꯏꯟꯖꯤꯅꯤꯌꯥꯔ ꯁꯤꯒꯤ ꯅꯤꯠꯀꯤ ꯑꯦꯁꯄꯤꯔꯦꯟꯁꯁꯦ ꯑꯗꯨꯛ ꯃꯇꯤꯛ ꯋꯥꯡꯈꯠꯂꯛꯏ꯫ ꯑꯗꯨꯅ ꯆꯍꯤ ꯑꯃꯗ ꯃꯅꯤꯄꯨꯔꯗꯒꯤ ꯊꯥꯔꯤꯕ ꯅꯤꯠꯀꯤ ꯑꯦꯁꯄꯤꯔꯦꯟꯁꯁꯤꯡꯁꯤꯁꯨ ꯑꯗꯨꯅ ꯍꯣꯠꯅꯕ ꯂꯦꯞꯄꯤꯗꯅ ꯅꯤꯠ ꯑꯦꯁꯄꯤꯔꯦꯟꯁ ꯈꯨꯗꯤꯡꯃꯛꯅ ꯑꯗꯨꯃꯛ ꯃꯈꯥ ꯇꯥꯅ ꯍꯦꯟꯅ ꯑꯗꯨꯃꯛ ꯊꯥꯕꯤꯌꯨ ꯍꯥꯏꯕ ꯋꯥꯐꯝ ꯊꯝꯖꯔꯤ꯫ ꯑꯗꯨꯒ ꯍꯧꯖꯤꯛꯁꯦ ꯃꯈꯥ ꯇꯥꯅ ꯑꯩꯈꯣꯏ ꯋꯥꯔꯤ ꯁꯥꯟꯅꯖꯅꯕ ꯍꯣꯠꯅꯖꯒꯦ꯫ ꯑꯗꯨꯒ ꯃꯌꯥꯝꯁꯦ ꯑꯗꯨꯛꯀꯤ ꯃꯇꯤꯛ ꯃꯅꯨꯡꯗ ꯑꯩꯈꯣꯏꯒꯤ ꯐꯣꯇꯣ ꯁꯦꯁꯟ ꯇꯧꯔꯒ ꯂꯩꯈꯤꯕꯅ ꯃꯔꯝ ꯑꯣꯏꯔꯒ ꯁ꯭ꯇꯣꯔꯤ ꯔꯥꯏꯇꯔ ꯉꯁꯥꯏ ꯑꯩꯈꯣꯏꯅ ꯍꯥꯏꯖꯈꯤꯕꯗꯨꯅ, ꯑꯗꯨꯅ ꯁ꯭ꯇꯣꯔꯤ ꯔꯥꯏꯇꯔꯗꯒꯤ ꯂꯥꯏꯚ ꯌꯦꯡꯕꯤꯔꯤꯕ ꯈꯨꯗꯤꯡꯃꯛꯅ ꯌꯦꯡꯕ ꯐꯪꯕꯤꯗ꯭ꯔꯕ ꯉꯁꯤꯒꯤ꯫ ꯑꯗꯨꯅ ꯁ꯭ꯇꯣꯔꯤ ꯔꯥꯏꯇꯔ ꯃꯁꯥꯃꯛꯁꯤ ꯗꯣꯛꯇꯔꯁꯨ ꯑꯣꯏꯕꯅꯤꯅ, ꯑꯗꯨꯅ ꯃꯥ ꯏꯟꯇꯔꯟꯁꯤꯞ ꯇꯧꯔꯤ ꯍꯥꯏ꯫ ꯑꯗꯨꯅ ꯃꯉꯣꯟꯗꯒꯤ ꯀꯔꯤꯒꯨꯝꯕ ꯈꯔ ꯑꯩꯈꯣꯏꯅ ꯍꯪꯅꯕ ꯍꯣꯠꯅꯖꯒꯦ꯫ ꯅꯣꯡꯗ꯭ꯔꯦꯜ ꯃꯩꯇꯩ ꯍꯥꯏꯅ ꯍꯥꯏꯕꯤꯕꯅꯤ꯫ ꯑꯗꯨꯅ ꯃꯍꯥꯛ ꯃꯁꯥꯗꯒꯤ꯫ ꯑꯗ ꯃꯤꯡꯁꯦ ꯅꯣꯡꯗ꯭ꯔꯦꯜ ꯃꯩꯇꯩ꯫ ꯅꯣꯡꯗ꯭ꯔꯦꯜ ꯃꯩꯇꯩ꯫ ꯅꯣꯡꯗ꯭ꯔꯦꯜ ꯃꯩꯇꯩ꯫ ꯅꯦꯝ ꯑꯣꯏꯅ ꯂꯩ꯫ ꯅꯦꯝ꯫ ꯃꯤꯡ ꯑꯁꯦꯡꯕꯁꯦ ꯗꯤꯅꯦꯁ ꯅꯤꯡꯊꯧꯖꯝ ꯀꯧꯋꯦ꯫ ꯗꯤꯅꯦꯁ ꯅꯤꯡꯊꯧꯖꯝ ꯀꯧꯋꯦ꯫ ꯑꯗꯨꯒ ꯍꯩꯔꯣꯛꯇꯒꯤꯅꯦ꯫ ꯑꯣ, ꯍꯩꯔꯣꯛꯇꯒꯤꯅꯦ꯫ ꯑꯗꯨꯒ ꯍꯧꯖꯤꯛ ꯏꯟꯇꯔꯟ ꯇꯧꯔꯤ꯫ ꯇꯧꯔꯤ꯫ ꯑꯗꯨꯒ ꯃꯤꯍꯨꯜ, ꯍꯥꯏꯗꯤ ꯁ꯭ꯇꯣꯔꯤꯁꯤ ꯀꯃꯥꯏꯅ, ꯃꯁꯤꯒꯤ ꯊꯣꯔꯛꯄꯒꯤ ꯇꯔꯅꯤꯡꯁꯤ ꯀꯃꯥꯏꯅ ꯂꯥꯛꯈꯤ? ꯑꯣ, ꯁꯨꯃꯥꯏꯅ ꯇꯧꯕꯅꯦ꯫ ꯑꯩꯈꯣꯏꯁꯦ ꯂꯝꯁꯦ ꯈꯤꯇꯪ ꯂꯥꯞꯄ, ꯑꯗꯨꯒ ꯌꯨꯝꯁꯦ ꯈꯤꯇꯪ ꯌꯥꯝ ꯋꯥꯅ ꯍꯧꯖꯔꯛꯄ ꯍꯥꯏꯇꯥꯔꯦ꯫ ꯍꯣꯏ, ꯍꯣꯏ꯫ ꯑꯗꯨꯒꯤ ꯁ꯭ꯇ꯭ꯔꯒꯜ ꯃꯌꯥꯝꯗꯣ ꯃꯇꯝ ꯊꯥꯏꯅꯗꯩ ꯍꯧꯅ ꯑꯗꯨꯝ ꯗꯥꯏꯔꯤꯗ ꯏꯕ, ꯁ꯭ꯇꯣꯔꯤ ꯃꯆꯥ ꯃꯆꯥ ꯏꯕ, ꯑꯗꯨꯃꯥꯏꯅ ꯍꯧꯖꯔꯛꯄꯅꯦ꯫ ꯑꯗꯩꯗ ꯁꯤꯒꯤ ꯃꯦꯗꯤꯀꯦꯜ ꯂꯥꯏꯟ ꯆꯪꯅꯕ ꯍꯣꯠꯅꯔꯛꯄꯗꯁꯨ ꯁ꯭ꯇ꯭ꯔꯒꯜꯁꯦ ꯑꯗꯨꯛꯀꯤ ꯃꯇꯤꯛ ꯌꯥꯝ ꯊꯦꯡꯅꯔꯛꯈꯤꯕ ꯍꯥꯏꯇꯥꯔꯦ꯫ ꯍꯣꯏ, ꯍꯣꯏ꯫ ꯑꯗꯨꯒꯤ ꯁ꯭ꯇ꯭ꯔꯒꯜ ꯃꯌꯥꯝꯁꯦ ꯑꯩꯅ ꯑꯗꯨꯝ ꯂꯥꯏꯔꯤꯛ ꯑꯃ ꯑꯣꯏꯅ ꯄꯤꯛꯅ ꯏꯊꯣꯛꯑꯒ ꯊꯝꯃꯦ꯫ ꯑꯗꯣ ꯏꯊꯣꯛꯑꯒ ꯑꯗꯨꯝ ꯊꯝꯕ? ꯏꯊꯣꯛꯑꯒ ꯊꯝꯃꯦꯕ ꯑꯩ ꯂꯥꯏꯔꯤꯛ ꯑꯃ꯫ ꯑꯗꯣ ꯍꯥꯏꯔꯤꯕ ꯂꯥꯏꯔꯤꯛꯁꯤꯒꯤ ꯑꯩꯈꯣꯏ ꯖꯦꯅꯤꯝꯁꯀꯤ ꯀꯂꯤꯛ ꯃꯌꯥꯝ, ꯑꯣꯖꯥ ꯁꯥꯇ꯭ꯔꯀꯣ, ꯑꯣꯀꯦ, ꯑꯣꯀꯦ꯫ ꯃꯌꯥꯝꯅ ꯑꯗꯨꯝ ꯅꯨꯡꯁꯤꯕꯤꯗꯅ ꯍꯥꯏꯇꯥꯔꯦ, ꯑꯥꯎꯠꯁꯥꯏꯗꯇ ꯀꯩꯗ ꯈꯔ ꯑꯗꯨꯃꯥꯏꯅ ꯆꯠꯍꯟꯕꯤ, ꯌꯣꯟꯕꯤ ꯈꯣꯠꯄꯤꯗꯅ ꯈꯔ ꯇꯧꯕꯤꯕ꯫ ꯍꯣꯏ, ꯍꯣꯏ꯫ ꯑꯗꯨꯗꯩ ꯈꯔ ꯈꯪꯕꯤꯔꯦ꯫ ꯑꯗꯩ ꯃꯇꯨꯡꯁꯤꯗ ꯑꯣꯖꯥ ꯒ꯭ꯌꯥꯅꯟꯁꯤꯅ ꯂꯥꯏꯔꯤꯛꯁꯤꯒꯤ ꯄꯥꯎꯁꯦ ꯇꯥꯔ ꯃꯇꯨꯡꯁꯤꯗ ꯑꯣꯖꯥꯅ ꯁꯨꯃꯥꯏꯅ ꯃꯦꯗꯤꯀꯦꯜꯒꯤ ꯑꯣꯏꯕ ꯋꯥꯔꯤ ꯑꯃ ꯁꯨꯃꯥꯏꯅ ꯁꯥꯒꯠꯅꯤꯡꯉꯤ, ꯁꯦꯔꯤꯁ ꯑꯃꯈꯛ ꯇꯧꯁꯦꯅ ꯃꯥꯁꯨ ꯈꯜꯂ ꯂꯩꯕ ꯃꯇꯝ ꯑꯣꯏꯕꯖꯥꯠꯅꯤ꯫ ꯍꯣꯏ꯫ ꯑꯗꯩꯗ ꯑꯩꯒ ꯑꯗꯨꯃꯥꯏꯅ ꯊꯦꯡꯅꯕꯒꯤ ꯇꯥꯟꯖꯥꯁꯦ ꯐꯪꯈꯤꯕ꯫ ꯍꯣꯏ꯫ ꯑꯗꯨꯗꯒꯤ ꯑꯩꯅ ꯏꯔꯤꯁꯤꯅ ꯋꯥꯔꯤ ꯃꯇꯦꯛ ꯑꯃꯈꯛꯇꯪꯅꯦ ꯑꯗꯨꯗ ꯏꯕꯁꯦ꯫ ꯃꯥꯅ ꯄꯥꯝꯕꯁꯨ, ꯑꯣꯖꯥꯅ ꯄꯥꯝꯕꯁꯨ ꯑꯩꯉꯣꯟꯗꯁꯨ ꯋꯥꯔꯤ ꯁꯥꯕꯤꯔꯛꯑꯦ ꯐꯖꯅ꯫ ꯑꯗ ꯑꯩꯅꯁꯨ ꯑꯩꯒꯤ ꯁ꯭ꯇ꯭ꯔꯒꯜ ꯃꯌꯥꯝ, ꯑꯗ ꯑꯩ ꯈꯛꯇ ꯅꯠꯇꯅ ꯑꯩꯒꯤ ꯀꯂꯤꯛꯁ ꯃꯌꯥꯝꯅ ꯊꯦꯡꯅꯈꯤꯕ ꯁ꯭ꯇ꯭ꯔꯒꯜ ꯃꯌꯥꯝ, ꯅꯣꯂꯦꯖ ꯃꯌꯥꯝꯗꯣ ꯄꯨꯟꯅ ꯁꯤꯌꯥꯔ ꯇꯧꯃꯤꯟꯅꯔꯒ, ꯑꯗꯨꯗꯤ ꯁꯨꯃꯥꯏ ꯁꯨꯃꯥꯏꯅ ꯋꯥꯔꯤ ꯁꯨꯃꯥꯏꯅ ꯂꯩ, ꯁꯨꯃꯥꯏꯅ ꯑꯣꯏꯔꯛꯄ ꯌꯥꯏ꯫ ꯑꯗꯩ ꯇꯝꯕ ꯃꯇꯨꯡꯗ ꯁꯨꯃꯥꯏꯅ ꯑꯋꯥꯕꯁꯦ ꯂꯩ, ꯅꯨꯡꯉꯥꯏꯕꯁꯨ ꯂꯩ꯫ ꯄꯨꯟꯕꯒꯤ ꯀꯂꯤꯛꯁ ꯃꯌꯥꯝꯒꯤ ꯅꯨꯡꯉꯥꯏꯕ ꯋꯥꯔꯤ, ꯁ꯭ꯇ꯭ꯔꯒꯜꯅ ꯁꯨꯃꯥꯏꯅ ꯊꯦꯡꯅꯩ, ꯐꯦꯃꯤꯂꯤꯗꯒꯤ ꯁꯨꯃꯥꯏꯅ ꯂꯥꯛꯑꯒꯅ ꯅꯨꯡꯉꯥꯏꯕ ꯅꯨꯡꯉꯥꯏꯇꯕ ꯑꯗꯨꯝꯕ ꯃꯌꯥꯝꯗꯣ ꯋꯥꯔꯤ ꯁꯥꯟꯅꯔꯕ ꯃꯇꯨꯡꯁꯤꯗꯩꯗ ꯑꯣꯖꯥꯅ, "ꯑꯦ, ꯑꯗꯨꯗꯤ ꯌꯥꯝ ꯐꯖꯔꯦ, ꯁꯨꯃꯥꯏꯅ ꯁꯥꯒꯠꯃꯤꯟꯅꯔꯁꯤ"ꯅ ꯇꯧꯔꯀꯥꯟꯗ ꯁꯥꯒꯠꯃꯤꯟꯅꯈꯤꯕꯅꯤ꯫ ꯑꯗꯣ ꯌꯥꯝ ꯊꯥꯖꯗꯕꯅ ꯍꯥꯏꯇꯥꯔꯦ, ꯑꯩꯅ ꯄ꯭ꯔꯣꯐꯦꯁꯟꯁꯤꯒꯗꯤ ꯌꯥꯝ ꯆꯥꯟꯅꯗꯕ ꯑꯣꯏꯕꯅꯤꯅ ꯑꯩꯉꯣꯟꯗ ꯆꯤꯡꯅꯕ ꯌꯥꯝ ꯂꯩꯈꯤ꯫ ꯉꯝꯗꯣꯏꯔꯥ ꯉꯝꯃꯣꯏꯗꯣꯏꯔꯥ, ꯑꯗꯒꯤ ꯍꯌꯦꯡ ꯇꯧꯅꯤꯡ ꯇꯧꯁꯜꯂꯨꯔꯒ ꯑꯃꯨꯛ ꯁꯞꯄꯣꯔꯠ ꯇꯧꯕ ꯉꯝꯗ꯭ꯔꯒ ꯍꯌꯦꯡ ꯃꯥꯏ ꯄꯥꯛꯄ ꯂꯩꯔꯤꯕꯅꯤꯅ, ꯃꯥꯏ ꯄꯥꯛꯄ ꯄꯥꯛꯇꯕ ꯂꯩꯕꯅꯤꯅ꯫ ꯑꯣꯜꯔꯦꯗꯤ ꯏꯃꯦꯖ ꯑꯃ ꯌꯥꯝ ꯆꯥꯎꯅ ꯂꯩꯖꯕ ꯑꯃ ꯑꯣꯏꯕꯅꯤꯅ ꯌꯥꯝ ꯀꯤꯖꯈꯤ ꯍꯥꯏꯇꯥꯔꯦ꯫ ꯍꯣꯏ, ꯍꯣꯏ꯫ ꯑꯗꯨꯕꯨ ꯑꯣꯖꯥꯅꯁꯨ ꯌꯥꯝ ꯁꯞꯄꯣꯔꯠ ꯇꯧꯕꯤ꯫ ꯑꯗꯩ ꯑꯩꯈꯣꯏꯅ ꯉꯝꯖꯕ ꯈꯔ ꯇꯧꯔꯀꯥꯟꯗ ꯌꯥꯝ ꯋꯥꯅꯗꯤ ꯁꯥꯒꯠꯃꯤꯟꯅꯈꯤꯕꯅꯤ ꯍꯥꯏꯇꯥꯔꯦ ꯋꯥꯔꯤꯁꯦ꯫ ꯅꯤꯠ ꯑꯦꯁꯄꯤꯔꯦꯟꯁꯤꯡ ꯍꯥꯏꯕ ꯇꯥꯔꯦ, ꯅꯤꯠ ꯑꯦꯁꯄꯤꯔꯦꯟꯁꯤꯡ ꯃꯍꯩꯔꯣꯏꯁꯤꯡ ꯍꯥꯏꯕ ꯑꯗꯣ ꯀꯔꯤ ꯍꯥꯏꯕꯤꯅꯤ? ꯅꯤꯠ ꯑꯦꯁꯄꯤꯔꯦꯟꯁ ꯑꯦꯖ ꯑꯦ ꯍꯧꯖꯤꯛꯇꯤ MBBSꯀꯤ ꯑꯗꯨꯝ ꯗꯣꯛꯇꯔ ꯑꯃꯅꯤ ꯍꯥꯏꯕ ꯌꯥꯔꯦ, ꯂꯣꯏꯒꯗꯧꯔꯤꯕ ꯏꯟꯇꯔꯟꯁꯤꯞ ꯍꯥꯏꯕꯁꯦ ꯑꯩꯈꯣꯏꯒꯤ ꯍꯥꯎꯁ ꯇꯨ ꯍꯥꯎꯁ ꯍꯥꯏꯕ ꯇꯥꯔꯦ, ꯄꯦꯁꯦꯟ ꯌꯦꯡꯕ ꯍꯧꯕꯤꯔꯕꯅꯤ꯫ ꯑꯗꯨꯅ ꯅꯤꯠ ꯑꯦꯁꯄꯤꯔꯦꯟꯁꯤꯡ, ꯑꯗꯨꯅ ꯅꯤꯠ ꯑꯦꯛꯖꯥꯝꯁꯨ ꯀꯨꯏꯗ꯭ꯔꯦ, ꯍꯧꯖꯤꯛ ꯀ꯭ꯂꯥꯁ 12 ꯊꯥꯕ꯫ ꯑꯦꯛꯖꯥꯝ ꯊꯥꯒꯗꯧꯔꯦ꯫ ꯑꯗꯨ ꯑꯦꯛꯖꯥꯝ ꯍꯦꯛ ꯊꯥꯕꯒꯗꯤ ꯑꯗꯨꯃꯛ ꯅꯤꯠꯀꯤ, ꯑꯗꯨꯒ ꯃꯃꯥꯡ ꯃꯃꯥꯡꯗꯒꯤꯁꯨ ꯑꯦꯛꯖꯥꯝ ꯄꯥꯁ ꯑꯥꯎꯠ ꯇꯧꯔꯒꯁꯨ ꯂꯩꯔꯕ ꯃꯌꯥꯝ ꯑꯃ ꯍꯧꯖꯤꯛ ꯇꯣꯉꯥꯟ ꯇꯣꯉꯥꯟꯕ ꯀꯣꯆꯤꯡ ꯏꯟꯁꯇꯤꯇ꯭ꯌꯨꯠ ꯀꯌꯥꯗ ꯅꯤꯠꯀꯤꯅꯦꯅ ꯑꯩꯈꯣꯏꯒꯤ ꯃꯗꯨꯒꯤ ꯇ꯭ꯔꯥꯌꯦꯜ ꯇꯧꯕꯒꯤ ꯃꯌꯥꯝ ꯂꯩꯔꯤ ꯍꯥꯏꯕ ꯇꯥꯔꯦ꯫ ꯑꯗꯨꯅ ꯃꯗꯨꯒꯨꯝꯕ ꯅꯤꯠꯀꯤ ꯑꯦꯁꯄꯤꯔꯦꯟꯁꯤꯡꯗ ꯃꯔꯨꯑꯣꯏꯅ ꯀꯔꯤ ꯃꯔꯨꯑꯣꯏꯕ ꯊꯤꯝ ꯀꯔꯤ ꯍꯥꯏꯕꯤꯅꯤꯡꯉꯤ? ꯅꯤꯠꯀꯤ ꯑꯦꯁꯄꯤꯔꯦꯟꯁꯈꯩꯁꯦ ꯑꯩꯗꯤ ꯌꯥꯝ ꯁꯞꯄꯣꯔꯠ ꯇꯧꯖꯅꯤꯡꯉꯤ꯫ ꯑꯣꯀꯦ꯫ ꯇꯁꯦꯡꯅ ꯍꯥꯏꯔꯕꯗ ꯑꯩꯈꯣꯏꯒꯤ ꯃꯅꯤꯄꯨꯔꯁꯦ ꯗꯣꯛꯇꯔ ꯍꯥꯏꯕ ꯄ꯭ꯔꯣꯐꯦꯁꯟꯁꯦ ꯌꯥꯝꯅ ꯗꯔꯀꯥꯔꯁꯨ ꯌꯥꯝ ꯑꯣꯏꯕ꯫ ꯑꯩꯈꯣꯏ ꯃꯤꯑꯣꯏꯕꯒꯤ ꯂꯥꯏꯐꯁꯤ ꯏꯁꯣꯔꯒꯤ ꯃꯍꯨꯠ ꯁꯤꯜꯂꯀꯥꯟꯗ ꯀꯟꯕꯒꯤ ꯊꯧꯗꯥꯡ ꯑꯃ ꯌꯥꯝ ꯆꯥꯎꯅ ꯂꯧꯕ ꯑꯃ ꯑꯣꯏꯕꯅꯤꯅ, ꯄ꯭ꯔꯣꯐꯦꯁꯟꯁꯦ ꯌꯥꯝ ꯁꯞꯄꯣꯔꯠ ꯇꯧꯅꯤꯡꯕ ꯃꯤ ꯑꯃ ꯑꯣꯏꯅ ꯏꯁꯥꯃꯛꯁꯨ ꯄ꯭ꯔꯣꯐꯦꯁꯟꯁꯤꯗ ꯂꯩꯕꯅꯤꯅ ꯄ꯭ꯔꯣꯐꯦꯁꯟꯁꯦ ꯌꯥꯝ ꯀꯟꯅꯤꯡꯉꯤ꯫ ꯑꯗꯨꯒ ꯍꯧꯔꯛꯂꯤꯕ ꯑꯉꯥꯡꯁꯤꯡ ꯍꯥꯏꯇꯥꯔꯦꯀꯣ, ꯍꯧꯖꯤꯛ ꯅꯧꯅ ꯑꯦꯁꯄꯤꯔꯦꯟꯁ ꯑꯣꯏꯕꯤꯅꯤꯡꯕ ꯂꯩ ꯇꯥꯔꯒꯗꯤ ꯌꯥꯝ ꯀꯟꯅ ꯍꯣꯠꯅꯕꯤꯔꯛꯎ꯫ ꯑꯩꯈꯣꯏ ꯃꯅꯤꯄꯨꯔꯁꯦ ꯃꯥꯂꯦꯝꯒꯤ ꯊꯥꯛꯇ ꯑꯅꯥꯕꯒꯤ ꯍꯤꯔꯝꯁꯤꯗ ꯁꯣꯠꯊꯕ ꯂꯝ ꯑꯃꯗꯤ ꯑꯣꯏꯍꯟꯅꯤꯡꯗꯦ꯫ ꯑꯣꯏꯍꯟꯅꯤꯡꯗꯦ꯫ ꯑꯗꯨꯅ ꯃꯌꯥꯝ ꯄꯨꯟꯅ ꯍꯣꯠꯅꯃꯤꯟꯅꯁꯤ꯫ ꯑꯩꯈꯣꯏꯅ ꯉꯝꯕ ꯃꯇꯥꯡ ꯑꯣꯏꯔꯒꯗꯤ ꯁꯞꯄꯣꯔꯠ ꯇꯧꯖꯒꯦ꯫ ꯑꯗꯨꯒ ꯑꯩꯈꯣꯏꯅꯁꯨ ꯆꯪꯉꯤꯕ ꯄ꯭ꯔꯣꯐꯦꯁꯟꯁꯤꯗꯩꯗ ꯍꯦꯟꯅ ꯃꯥꯏ ꯄꯥꯛꯅꯕꯒꯤꯗꯃꯛꯇ ꯃꯌꯥꯝ ꯄꯨꯟꯅ ꯍꯣꯠꯅꯃꯤꯟꯅꯁꯤ꯫ ꯑꯗꯨꯒ ꯍꯧꯔꯛꯂꯤꯕ ꯁꯥꯇ꯭ꯔꯁꯤꯡꯗꯁꯨ ꯍꯣꯠꯅꯕ ꯂꯦꯞꯄꯤꯒꯅꯨ꯫ ꯍꯣꯠꯅꯕ ꯂꯦꯞꯇ꯭ꯔꯒꯗꯤ ꯅꯣꯡꯃ ꯅꯠꯇ꯭ꯔꯒ ꯅꯣꯡꯃꯗꯤ ꯁꯣꯏꯗꯅ ꯃꯥꯏ ꯄꯥꯛꯀꯅꯤ꯫ ꯃꯥꯏ ꯄꯥꯛꯀꯅꯤ꯫ ꯑꯗꯨꯅ ꯅꯤꯡꯍꯟꯅꯕ ꯂꯩꯇꯅ ꯌꯥꯝ ꯋꯥꯅ ꯍꯣꯠꯅꯔꯒꯁꯨ ꯅꯣꯡꯃ ꯅꯠꯇ꯭ꯔꯒ ꯅꯣꯡꯃꯗꯤ ꯃꯥꯏ ꯄꯥꯛꯑ ꯃꯇꯨꯡꯗ ꯃꯤꯑꯣꯏꯕꯒꯤ ꯁꯦꯕꯥ ꯇꯧꯕ ꯉꯝꯕ ꯃꯤꯑꯣꯏ ꯑꯃ, ꯗꯣꯛꯇꯔ ꯑꯃ ꯑꯣꯏꯅꯕ ꯍꯣꯠꯅꯕꯗ ꯅꯤꯡꯍꯟꯅꯕ ꯂꯩꯕꯤꯒꯅꯨꯅ ꯑꯩ ꯊꯝꯖꯅꯤꯡꯉꯤ꯫ ꯑꯗꯨꯒ ꯃꯔꯨꯑꯣꯏꯅ ꯉꯁꯥꯏꯒꯤ ꯃꯌꯥꯝ ꯀꯞꯄꯦ ꯍꯥꯏ, ꯀꯞꯄ ꯃꯌꯥꯝ ꯌꯥꯎꯔꯤ ꯍꯥꯏꯕꯀꯣ꯫ ꯑꯗꯨ ꯀꯞꯄꯅꯤꯅ ꯍꯧꯖꯤꯛ ꯁꯦꯀꯦꯟꯁꯦ ꯑꯁꯣꯝꯗ ꯑꯝꯇꯪ ꯀꯦꯃꯦꯔꯥ ꯁꯣꯝꯗ ꯃꯌꯥꯝ ꯅꯨꯄꯤ ꯃꯆꯥ ꯃꯌꯥꯝ ꯑꯃ, ꯃꯌꯥꯝ ꯂꯥꯛꯄꯤꯔꯤ, ꯃꯍꯩꯔꯣꯏꯁꯤꯡꯁꯨ ꯑꯣꯏꯔꯝꯒꯅꯤ꯫ ꯑꯗꯨꯅ ꯃꯈꯣꯏꯗꯁꯨ ꯁꯣꯏꯗꯅꯃꯛꯀꯤ ꯆꯦꯂꯦꯟꯖꯤꯡ ꯑꯣꯏꯕ, ꯁꯣꯏꯗꯅꯃꯛꯀꯤ ꯃꯈꯣꯏꯅ ꯌꯦꯡꯕꯗ ꯍꯥꯏꯇꯥꯔꯦꯅꯦ꯫ ꯑꯗꯨꯅ ꯉꯁꯥꯏꯒꯤ ꯑꯣꯏꯔꯤꯕ ꯄꯣꯠꯁꯤꯗ ꯑꯩꯈꯣꯏꯒꯤ ꯁ꯭ꯇꯦꯞ ꯑꯃ ꯁꯣꯏꯈ꯭ꯔꯒꯗꯤ ꯍꯥꯏꯕ ꯄꯣꯠꯁꯦ, ꯃꯁꯤꯗ ꯀꯔꯤꯅꯣ ꯃꯌꯥꯝꯗ, ꯃꯃꯥ ꯃꯄꯥꯁꯤꯡꯗ ꯎꯍꯜꯂꯤꯕ ꯃꯁꯤꯒꯤ ꯄꯣꯠꯁꯤ ꯀꯔꯤ ꯑꯣꯏꯅ ꯑꯣꯏꯕ ꯂꯧꯕ ꯌꯥꯏ? ꯃꯦꯁꯦꯖ ꯑꯣꯏꯅ ꯊꯝꯖꯔꯒꯦ, ꯋꯥꯔꯤꯃꯛꯇꯤ ꯍꯥꯏꯕ ꯌꯦꯁ, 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 ꯅꯨꯡꯉꯥꯏꯇꯦꯀꯣ꯫ ꯃꯦꯁꯦꯖꯇ, ꯃꯦꯁꯦꯖꯇ꯫ ꯃꯔꯝꯗꯤ ꯉꯁꯥꯏꯒꯤ ꯃꯃꯥ ꯃꯄꯥꯁꯤꯡ ꯀꯞꯄꯦ ꯍꯥꯏꯕ꯫ ꯑꯗꯣ ꯁ꯭ꯇꯦꯞ ꯑꯃ ꯁꯣꯏꯈꯤꯕꯗ ꯍꯥꯏꯕ ꯄꯣꯠꯇꯣ ꯑꯗꯨꯅ, ꯒꯥꯔꯖꯤꯌꯟ ꯒꯥꯔꯖꯤꯌꯥꯟꯁꯤꯡꯗ ꯀꯔꯤ ꯑꯣꯏꯅ ꯎꯍꯟꯅꯤꯡꯕ, ꯑꯗꯨꯒ ꯀꯔꯤ ꯑꯣꯏꯅ? ꯑꯩꯈꯣꯏꯒꯤ ꯃꯤꯍꯨꯜ ꯍꯥꯏꯕꯁꯦ, ꯑꯩꯈꯣꯏꯅ ꯃꯤꯡꯁꯤꯗ ꯄꯟꯖꯔꯤꯕ ꯃꯤꯍꯨꯜ ꯍꯥꯏꯕꯁꯤꯗꯩꯗ ꯉꯁꯥꯏꯒꯤ ꯁ꯭ꯇꯦꯞ ꯃꯌꯥꯝꯁꯤꯒꯤ ꯑꯣꯏꯅ, ꯍꯣꯏ, ꯁ꯭ꯇꯦꯞ ꯑꯃ ꯁꯣꯏꯕ ꯃꯇꯝꯗ ꯑꯩꯈꯣꯏ ꯃꯤꯑꯣꯏꯕꯒꯤ ꯃꯤꯍꯨꯜꯁꯦ ꯑꯍꯣꯡꯕ ꯅꯥꯏ꯫ ꯅꯥꯏꯔꯤꯕ ꯑꯍꯣꯡꯕꯁꯦ ꯑꯋꯥꯕꯗꯁꯨ ꯍꯣꯡꯉꯤ, ꯅꯨꯡꯉꯥꯏꯕꯗꯁꯨ ꯍꯣꯡꯉꯤ꯫ ꯈꯣꯡꯐꯝ ꯑꯃ ꯁꯣꯏꯈꯤꯕ ꯃꯇꯝꯗ ꯑꯩꯒꯤ ꯃꯤꯍꯨꯜ, ꯑꯩ ꯈꯣꯡꯐꯝ ꯑꯃꯈꯛ ꯁꯣꯏꯈꯤꯕꯅ ꯃꯤꯑꯣꯏ ꯀꯌꯥ ꯑꯃꯗꯗꯤ ꯃꯤꯍꯨꯜꯁꯤ ꯑꯍꯣꯡꯕ ꯂꯣꯏ ꯂꯩꯍꯜꯂꯤ꯫ ꯍꯣꯏ꯫ ꯍꯣꯡꯍꯜꯂꯤꯕ ꯑꯍꯣꯡꯕ ꯃꯤꯍꯨꯜꯁꯦ ꯑꯐꯕꯗ, ꯍꯔꯥꯎꯕꯗ, ꯅꯨꯡꯉꯥꯏꯕꯗ ꯍꯣꯡꯍꯟꯕ ꯑꯣꯏꯔꯒꯗꯤ ꯌꯥꯝ ꯐꯩ꯫ ꯅꯠꯇꯅ ꯈꯟꯊꯍꯧꯗꯕ ꯃꯤꯀꯨꯞ ꯈꯔꯅ ꯄ꯭ꯔꯣꯐꯦꯁꯟ ꯑꯃꯕꯨ ꯅꯠꯇ꯭ꯔꯒꯅ ꯃꯤꯑꯣꯏꯕꯒꯤ ꯂꯥꯏꯐ ꯑꯃꯕꯨ ꯁꯣꯏꯕ ꯌꯥꯕ ꯈꯣꯡꯊꯥꯡ ꯂꯩ ꯇꯥꯔꯒꯗꯤ ꯑꯩꯈꯣꯏ ꯃꯤꯑꯣꯏꯕ ꯈꯨꯗꯤꯡꯃꯛꯁꯦ ꯆꯦꯛꯁꯤꯟꯃꯤꯟꯅꯁꯤ꯫ ꯃꯤꯍꯨꯜꯁꯤꯅ ꯍꯣꯡꯍꯟꯕ ꯈꯛ ꯑꯣꯏꯔꯒꯗꯤ ꯌꯥꯝ ꯐꯩ꯫ ꯑꯗꯨꯕꯨ ꯂꯦꯞꯈ꯭ꯔꯒꯗꯤ, ꯃꯤꯍꯨꯜ ꯍꯥꯏꯕꯁꯤꯅ ꯍꯦꯛ ꯂꯦꯞꯈꯤꯕ ꯃꯇꯝꯗ ꯑꯩꯈꯣꯏ ꯃꯤꯑꯣꯏꯕꯒꯤ ꯈꯣꯡꯖꯦꯜ ꯍꯥꯏꯇꯥꯔꯦ, ꯄꯨꯟꯁꯤꯁꯦ ꯁ꯭ꯇꯣꯞ ꯇꯧꯗꯣꯏꯅꯤ ꯃꯇꯝꯗ꯫ ꯇꯧꯈꯤꯗꯣꯏꯅꯤ꯫ ꯑꯗꯨꯅ ꯃꯤꯍꯨꯜꯁꯤꯅ ꯆꯣꯡꯉꯤꯈꯩꯗꯤ ꯌꯥꯝ ꯐꯩ, ꯑꯗꯨꯕꯨ ꯆꯣꯡꯉꯤꯕ ꯃꯤꯍꯨꯜꯁꯦ ꯆꯥꯡ ꯑꯃꯗ ꯂꯩꯍꯟꯕ, ꯑꯩꯈꯣꯏ ꯃꯤꯑꯣꯏꯕꯒꯤ ꯆꯥꯡ ꯑꯃꯗ ꯑꯗꯨꯝ ꯂꯩꯕ ꯉꯝꯃꯤꯈꯩ ꯌꯥꯝ ꯍꯛꯆꯥꯡ ꯐꯅ ꯅꯨꯡꯉꯥꯏꯅ ꯄꯨꯟꯁꯤꯁꯤ ꯍꯤꯡ ꯉꯝꯗꯣꯏꯅꯤ꯫ ꯃꯤꯍꯨꯜꯁꯤꯅ ꯂꯦꯞꯈ꯭ꯔꯒꯗꯤ ꯄꯨꯟꯁꯤꯁꯦ ꯂꯣꯏ ꯂꯦꯞꯈꯤꯗꯣꯏꯅꯤ꯫ ꯑꯗꯨꯅ ꯑꯔꯣꯏꯕꯗ? ꯑꯔꯣꯏꯕꯗ ꯍꯥꯏꯖꯅꯤꯡꯉꯤꯁꯦ, ꯃꯤꯍꯨꯜꯁꯦ ꯂꯦꯞꯍꯟꯗꯅꯕꯒꯤꯗꯃꯛꯇ ꯑꯩꯈꯣꯏ ꯃꯤꯑꯣꯏꯕ ꯈꯨꯗꯤꯡꯃꯛꯁꯦ ꯋꯥꯈꯜ ꯐꯖꯅ ꯈꯟꯊꯃꯤꯟꯅꯁꯤ꯫ ꯈꯣꯡꯊꯥꯡ ꯑꯃ ꯊꯥꯡꯉꯝꯗꯥꯏꯗ, ꯋꯥꯍꯩ ꯑꯃ ꯆꯤꯟꯗꯒꯤ ꯍꯥꯏꯗꯣꯛꯑꯝꯗꯥꯏꯗ ꯐꯖꯅ ꯈꯟꯊꯔꯀꯥꯟꯗ, ꯑꯐ ꯐꯠꯇ ꯌꯦꯡꯃꯤꯟꯅꯔꯀꯥꯟꯗ ꯈꯣꯡꯊꯥꯡ ꯊꯥꯡꯃꯤꯟꯅꯁꯤ꯫ ꯑꯁꯣꯏꯕ ꯃꯆꯥ ꯑꯃꯅ ꯃꯤꯑꯣꯏꯕ ꯀꯌꯥ ꯑꯃꯒꯤ ꯄꯨꯟꯁꯤꯗ ꯑꯦꯐꯦꯛ ꯇꯧꯕꯒꯤ ꯆꯠꯅꯕꯤ, ꯑꯩꯈꯣꯏꯒꯤ ꯑꯁꯣꯏꯕ ꯃꯌꯥꯝꯁꯦ ꯂꯩꯇꯅꯕ ꯍꯣꯠꯅꯃꯤꯟꯅꯁꯤ ꯍꯥꯏꯕꯒꯤ ꯊꯤꯝꯗ ꯑꯗꯨꯃꯥꯏꯅ ꯍꯥꯏꯖꯅꯤꯡꯉꯤ꯫ ꯑꯅꯥꯕꯒꯤ ꯇꯥꯝꯗ ꯍꯥꯏꯔꯒꯗꯤ ꯃꯁꯤ "Prevention is better than cure" ꯍꯥꯏꯅ ꯍꯥꯏꯖꯕꯅꯤ꯫ ꯑꯣꯀꯦ, ꯑꯣꯀꯦ, ꯊꯥꯒꯠꯆꯔꯤ, ꯊꯥꯒꯠꯆꯔꯤ ꯅꯣꯡꯗ꯭ꯔꯦꯝꯕꯗ꯫ ꯑꯗꯨꯒ ꯃꯈꯥ ꯇꯥꯅꯁꯨ ꯍꯦꯟꯅ ꯗꯣꯛꯇꯔ ꯄ꯭ꯔꯣꯐꯦꯁꯟ ꯑꯣꯏꯖꯔꯒꯁꯨ ꯀꯟꯁꯦꯞ ꯄꯨꯅꯔꯒꯗꯤ ꯍꯦꯛꯇ ꯁꯥꯒꯠꯄ ꯂꯦꯞꯄꯤꯗꯕ꯫ ꯍꯣꯏ, ꯇꯧꯖꯒꯦ꯫ Okay, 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 okay. ꯊꯥꯒꯠꯆꯔꯤ꯫ ꯑꯗꯨꯒ ꯑꯣꯖꯥ ꯖꯣꯏꯕꯤꯗ꯭ꯌꯥ, ꯑꯣꯖꯥ ꯖꯣꯏꯕꯤꯗ꯭ꯌꯥ ꯂꯥꯛꯄꯤꯔꯤ꯫ ꯑꯗꯨꯅ ꯑꯣꯖꯥꯗ ꯋꯥꯐꯝ ꯈꯔ, ꯐꯤꯂꯝꯁꯤ ꯑꯣꯖꯥ, ꯑꯣꯖꯥꯁꯦ ꯍꯌꯦꯡꯗꯒꯤꯁꯨ ꯑꯣꯖꯥꯒꯤ ꯗ꯭ꯔꯃꯥꯁꯨ ꯌꯥꯝ ꯆꯤꯟꯕꯤꯕ, ꯑꯗꯨꯅ ꯑꯦꯟꯇꯤ ꯊꯤꯌꯦꯇꯔ ꯑꯣꯖꯥꯒꯤ ꯐꯥꯗꯔꯒꯤ ꯃꯤꯡꯗ, ꯑꯗꯨꯅ ꯍꯌꯦꯡꯗꯒꯤ ꯗ꯭ꯔꯃꯥ ꯐꯦꯁꯇꯤꯚꯦꯜꯁꯨ ꯑꯩꯈꯣꯏ ꯁꯉꯥꯡꯌꯦꯟꯒꯤ ꯎꯆꯦꯛꯀꯣꯟꯗ ꯂꯩꯔꯤꯕ ꯑꯩꯈꯣꯏꯒꯤ ꯍꯣꯡꯅꯦꯝ ꯁꯪꯗ ꯍꯧꯕꯒꯤ, ꯑꯗꯨꯅ ꯑꯣꯖꯥꯁꯦ ꯌꯥꯝ ꯆꯤꯟꯕꯤꯕꯅꯦ꯫ ꯑꯗꯨꯕꯨ ꯉꯁꯤꯒꯤ ꯊꯧꯔꯝ ꯑꯁꯤꯗꯁꯨ ꯑꯣꯖꯥ ꯌꯦꯡꯕ ꯂꯥꯛꯄꯤꯕ꯫ ꯑꯣꯖꯥ, ꯀꯔꯤ ꯑꯁꯨꯃꯥꯏꯅ ꯑꯁꯤꯒꯨꯝꯕ ꯌꯪ ꯁ꯭ꯇꯥꯔꯁꯤꯡꯗ ꯌꯥꯝꯅ ꯕꯦꯁ ꯇꯧꯕ, ꯑꯗꯨꯒ ꯑꯁꯤꯒꯨꯝꯕ ꯐꯤꯂꯝꯁꯤꯗ ꯀꯔꯤ ꯇꯧꯕ ꯍꯥꯏꯕꯁꯦ ꯀꯔꯤꯝ ꯅꯠꯇꯦ꯫ ꯁꯤꯒꯤ ꯃꯤꯍꯨꯟ ꯍꯥꯏꯔꯤꯕ ꯐꯤꯂꯝꯁꯦ ꯃꯌꯥꯝꯗꯒꯤ ꯈꯤꯇꯪ ꯇꯣꯞꯄꯦ ꯋꯥꯔꯤꯁꯦ꯫ ꯍꯧꯖꯤꯛ ꯍꯧꯖꯤꯛ ꯃꯦꯟ ꯀꯦꯔꯦꯛꯇꯔ ꯄ꯭ꯔꯣꯇꯥꯒꯣꯅꯤꯁꯀꯨꯝꯃꯤꯕ ꯑꯉꯥꯡꯁꯦ ꯑꯩꯅ ꯇꯥꯖꯕꯗ ꯃꯁꯥꯃꯛ MBBS ꯇꯝꯃꯤ꯫ ꯑꯗꯨꯒ ꯗꯣꯛꯇꯔ ꯑꯃꯅ ꯁꯨꯃꯥꯏꯅ ꯑꯥꯔꯠꯇꯒ ꯆꯪꯉꯛꯄ ꯁꯦ, ꯏꯗꯨꯀꯦꯁꯟ ꯑꯦꯟ ꯑꯥꯔꯠꯇꯤ ꯔꯤꯂꯦꯇꯦꯗ ꯑꯣꯏꯕꯁꯦ, ꯑꯅꯤꯒꯤ ꯔꯤꯂꯦꯁꯟꯁꯦ꯫ ꯃꯁꯤꯗ ꯌꯥꯝ ꯌꯥꯝ ꯃꯁꯅꯤ꯫ ꯌꯥꯝ, ꯀꯩ ꯍꯥꯏꯅꯤ, ꯇꯧꯗꯕ ꯌꯥꯗꯕꯅꯦꯅ ꯈꯜꯂꯦ꯫ ꯑꯩ ꯏꯁꯥꯃꯛ ꯑꯩ ꯄ꯭ꯔꯣꯐꯦꯁꯟꯁꯦ ꯑꯩ ꯑꯣꯖꯥꯅꯤ꯫ ꯌꯥꯝ ꯀꯨꯏꯅ ꯑꯣꯖꯥ ꯑꯣꯏꯖꯔꯝꯃꯤ, ꯀꯣꯟꯅ ꯑꯩ AI ꯑꯣꯏꯅ ꯀꯩꯅꯣ ꯇꯧꯖꯕꯅꯤ꯫ ꯑꯗꯨꯅ ꯑꯩꯈꯣꯏ ꯑꯣꯖꯥꯁꯤꯡꯁꯨ ꯑꯥꯔꯠ ꯈꯪꯗꯕ ꯌꯥꯗꯦ꯫ ꯑꯉꯥꯡ ꯇꯧꯗ, ꯑꯉꯥꯡꯗ ꯀꯃꯥꯏꯅ ꯑꯥꯔꯠ ꯇꯧꯒꯅꯤ, ꯑꯉꯥꯡꯗ ꯀꯃꯥꯏꯅ ꯇꯥꯛꯀꯅꯤ, ꯋꯤꯠ ꯑꯥꯔꯠꯀ ꯂꯣꯏꯅꯅ ꯑꯉꯥꯡꯗꯨꯅ ꯄꯦꯜꯍꯟꯅꯕ, ꯑꯉꯥꯡꯗꯨꯅ ꯑꯩꯈꯣꯏꯕꯨ ꯅꯨꯡꯁꯤꯅꯕ, ꯑꯉꯥꯡꯗ ꯍꯩꯅꯤꯡꯅꯕ꯫ ꯍꯩꯅꯤꯡꯅꯕ, ꯃꯁꯤ ꯑꯥꯔꯠ ꯆꯪꯉꯤ ꯍꯥꯏꯔꯤꯕ ꯐꯤꯂꯝꯁꯤꯗ꯫ ꯑꯗꯨꯒ ꯑꯩꯈꯣꯏꯅ ꯃꯌꯥꯝꯗ ꯍꯥꯏꯗ꯭ꯔꯁꯨ ꯒ꯭ꯌꯥꯅꯦꯟ ꯇꯣꯞ-ꯇꯣꯞꯄ ꯃꯥꯒꯤ ꯃꯍꯥꯎ ꯑꯃ ꯂꯩꯖꯔꯦ꯫ ꯒ꯭ꯌꯥꯅꯦꯟꯒꯤꯅꯦ ꯍꯥꯏꯗꯤ ꯉꯁꯤ ꯇꯤꯜꯂꯤꯕ ꯃꯌꯥꯝꯁꯤ ꯎꯕꯤꯔꯦꯗꯅ꯫ ꯁꯦ ꯑꯩꯅ ꯌꯥꯝ ꯇꯣꯏꯅ ꯍꯥꯏꯖꯩ, ꯑꯩꯅ ꯐꯤꯂꯝ ꯑꯃꯈꯛ ꯗꯤꯔꯦꯛꯁꯟ ꯇꯧꯔꯒ ꯑꯐꯥꯎꯕ ꯑꯥꯔꯇꯤꯁ ꯃꯌꯥꯝ, ꯃꯤꯅ ꯃꯁꯛ ꯈꯪꯉꯕ, ꯃꯤꯅ ꯔꯤꯀꯣꯛꯅꯥꯏꯖ ꯇꯧꯔꯕ ꯃꯌꯥꯝꯗꯨꯒꯤ ꯌꯥꯎꯍꯟꯕꯒꯤ ꯃꯍꯨꯠꯇ ꯑꯩꯅ ꯗꯤꯔꯦꯛꯁꯟ ꯇꯧꯔꯒꯗꯤ ꯁꯦ ꯃꯁꯛ ꯈꯪꯗꯕ ꯑꯉꯥꯡ ꯃꯌꯥꯝ ꯀꯨꯝꯕꯁꯨ ꯐꯤꯂꯝꯗꯨ ꯅꯨꯡꯉꯥꯏꯔꯝꯃꯅꯤꯅ ꯈꯟꯕꯗꯣ꯫ ꯑꯗꯨꯃꯥꯏꯅ ꯇꯧꯗꯅ, ꯐꯣꯔ ꯑꯦꯛꯖꯥꯝꯄꯜ, ꯒ꯭ꯌꯥꯅꯦꯟꯅ ꯗꯤꯔꯦꯛꯁꯟ ꯇꯧꯔꯒꯗꯤ ꯈꯤꯇꯪ ꯐꯔꯅꯤꯁꯦ ꯈꯪꯉꯦꯕ ꯃꯌꯥꯝꯁꯤꯅ꯫ ꯃꯥꯏ ꯇꯣꯞ ꯇꯣꯞꯄ ꯀꯩꯅꯣꯝ ꯇꯧꯔꯛꯑꯅꯤꯁꯦ ꯈꯪꯉꯦꯕ꯫ ꯑꯗꯨꯅꯅꯤ ꯉꯁꯤ ꯇꯤꯜꯂꯤ ꯃꯌꯥꯝꯁꯦ꯫ ꯑꯗꯨꯅ ꯑꯩꯅ ꯑꯩꯈꯣꯏ ꯃꯁꯦꯟ ꯄꯪꯊꯥ ꯊꯥꯒꯠꯅꯕ ꯇꯥꯔꯅꯤ꯫ ꯍꯥꯏꯔꯤꯕ ꯐꯤꯂꯝꯁꯤꯗ ꯑꯥꯔꯠ ꯑꯦꯟ ꯏꯗꯨꯀꯦꯁꯟ ꯌꯥꯝꯅ ꯔꯤꯂꯦꯇꯦꯗ ꯑꯣꯏꯕ ꯄꯣꯠꯅꯤ꯫ ꯍꯧꯖꯤꯛ ꯍꯧꯖꯤꯛ ꯀꯨꯝꯃꯤꯕ ꯑꯉꯥꯡꯁꯦ MBBS ꯇꯝꯃꯤꯕꯅꯤ꯫ ꯑꯗꯨꯅ ꯃꯌꯥꯝ ꯌꯦꯡꯉꯒ ꯈꯪꯉꯅꯤ꯫ ꯑꯗꯣ ꯑꯣꯖꯥꯅ ꯑꯦꯖ ꯑꯦ ꯑꯣꯖꯥ ꯑꯃꯁꯨ ꯑꯣꯏꯅ, ꯑꯗꯨꯒ ꯃꯃꯥ ꯃꯄꯥꯁꯤꯡꯗ ꯍꯥꯏꯕ ꯇꯥꯔꯦ, ꯃꯃꯥ ꯃꯄꯥꯁꯤꯡꯗ ꯀꯔꯤ ꯍꯥꯏꯕꯤꯅꯤꯡꯉꯤ ꯐꯤꯂꯝꯁꯤꯒ ꯔꯤꯂꯦꯇꯦꯗ ꯑꯣꯏꯅ? ꯃꯃꯥ ꯃꯄꯥꯗꯗꯤ ꯊꯣꯏꯗꯣꯛꯄ ꯀꯩꯅꯣ ꯅꯠꯇꯦ꯫ ꯃꯆꯥꯁꯤꯡꯒꯤꯗ ꯇꯦꯛ ꯀꯦꯌꯔ, ꯃꯆꯥꯁꯤꯡꯒꯤ ꯇꯦꯛ ꯀꯦꯌꯔ꯫ ꯇꯦꯛ ꯀꯦꯌꯔ ꯇꯧꯒꯗꯕꯅꯤ, ꯆꯦꯛꯁꯤꯟꯒꯗꯕꯅꯤ꯫ ꯑꯉꯥꯡꯁꯤ ꯁꯤ ꯌꯦꯡꯉꯒ ꯈꯪꯒꯅꯤ꯫ ꯑꯉꯥꯡꯁꯤ ꯀꯃꯥꯏꯅ ꯇꯧꯅꯤ, ꯀꯟꯅ ꯄꯥꯏꯁꯤꯟꯕꯁꯨ ꯌꯥꯗꯦ, ꯄꯣꯛꯈꯥꯏꯒꯤꯅꯤ꯫ ꯀꯣꯝ ꯀꯣꯝ ꯊꯥꯗꯣꯛꯄꯁꯨ ꯌꯥꯗꯦ, ꯀꯟꯅ ꯄꯥꯏꯗꯕꯁꯨ ꯌꯥꯗꯦ꯫ ꯀꯟꯅ ꯄꯥꯏꯗꯕꯁꯨ ꯌꯥꯗꯦ꯫ ꯑꯗꯨꯒꯤ ꯀꯩꯅꯣꯗ ꯆꯥꯡ ꯑꯃꯗ, ꯆꯥꯡ ꯑꯃꯗ ꯑꯦꯚꯔꯦꯖꯇ, ꯊꯝꯒꯗꯕꯅꯤ ꯍꯥꯏꯔꯒ ꯑꯩ ꯊꯝꯖꯒꯦ ꯁꯨꯃꯥꯏꯅ꯫ Okay, okay. Thank you, thank you. ꯑꯗꯨꯒ ꯐꯤꯂꯝꯁꯤꯒꯤ ꯗꯤꯔꯦꯛꯇꯔ ꯗꯥ ꯒ꯭ꯌꯥꯅꯦꯟꯅꯁꯨ ꯑꯩꯈꯣꯏ ꯐꯤꯂꯝꯁꯤ ꯍꯧꯖꯤꯛ ꯑꯗꯨꯛ ꯃꯇꯤꯛ ꯐꯣꯔꯃꯦꯜ ꯄ꯭ꯔꯣꯒ꯭ꯔꯥꯝ ꯍꯧꯗ꯭ꯔꯤꯉꯩꯒꯤ ꯃꯥꯡꯑꯣꯏꯅꯅ ꯐꯤꯂꯝꯁꯤꯒꯤ ꯃꯇꯥꯡꯗ ꯑꯦꯖ ꯑꯦ ꯗꯤꯔꯦꯛꯇꯔꯒꯤ ꯔꯣꯜꯒꯤ ꯃꯇꯥꯡꯗ ꯑꯃꯨꯛꯇꯪ ꯇꯥꯃꯤꯟꯅꯁꯤ꯫ ꯗꯥ ꯒ꯭ꯌꯥꯅꯦꯟ꯫ ꯑꯩꯒꯤ ꯂꯧꯒꯦ ꯍꯥꯏꯔꯣ? ꯑꯩꯁꯦ ꯍꯣꯔꯦꯟ ꯂꯣꯏꯔꯒ ꯑꯣꯏꯅ ꯍꯥꯏꯗꯤꯅꯦ, ꯀꯩꯅꯣ꯫ ꯌꯥꯝꯅꯗꯤ ꯆꯤꯟꯕꯤ, ꯑꯗꯣ, ꯑꯣꯀꯦ, ꯗꯥꯏꯅꯥ, ꯌꯥꯝ ꯁꯥꯡꯗꯅ ꯍꯥꯏꯕ ꯇꯥꯔꯦ, ꯑꯥꯔꯇꯤꯁ ꯃꯌꯥꯝ ꯑꯃ ꯉꯁꯤꯗꯤ ꯗꯥꯏꯅꯥꯒꯤ ꯅꯨꯃꯤꯠꯅꯤ꯫ ꯂꯥꯛꯄꯤꯔꯤꯕ ꯈꯨꯗꯤꯡꯃꯛ ꯗꯥꯏꯅꯥ ꯅꯪ ꯉꯁꯤ ꯍꯣꯁ ꯑꯣꯏꯕꯅꯤꯅ ꯍꯥꯏꯇꯥꯔꯦꯅꯦ꯫ ꯑꯗꯣ ꯉꯁꯥꯏ ꯑꯍꯥꯟꯕꯗ ꯀꯞꯄꯒꯤ ꯌꯥꯝꯅ ꯎꯔꯒ ꯁꯤꯗ ꯍꯥꯏꯗꯤ ꯐꯣꯇꯣ ꯁꯦꯁꯟ ꯇꯧꯕꯗ ꯍꯥꯏꯇꯥꯔꯦ, ꯑꯗꯨꯅ ꯒꯥꯔꯖꯤꯌꯥꯟꯁꯤꯡꯗ ꯀꯞꯄꯦ, ꯑꯗꯨꯅ ꯁ꯭ꯇꯦꯞ ꯁꯣꯏꯕ ꯈꯣꯠꯄꯅ ꯀꯔꯤꯅ ꯗꯥꯏꯅꯥꯅ ꯃꯌꯥꯝꯁꯤ ꯀꯞꯅꯅꯕ ꯀꯔꯤꯕꯨ ꯇꯧꯈ꯭ꯔꯒꯦ? ꯃꯁꯤ ꯃꯌꯥꯝ ꯒ꯭ꯌꯥꯅꯟꯒꯤ ꯐꯤꯂꯝꯅꯤ ꯍꯥꯏꯔꯒꯗꯤ ꯃꯌꯥꯝꯅ ꯏꯍꯨꯜꯗ ꯃꯌꯥꯝ ꯀꯞꯈꯤꯕ, ꯑꯗꯨꯒ ꯃꯍꯩꯔꯣꯏꯁꯤꯡꯒꯤ ꯃꯗꯨꯒꯤ ꯇꯤꯅꯦꯖꯔꯒꯤ ꯃꯇꯝꯗ ꯌꯥꯝꯅ ꯌꯦꯡꯅꯤꯡꯉꯤꯕ, ꯑꯗꯨꯒ ꯌꯥꯝꯅ ꯅꯨꯡꯉꯥꯏꯕ, ꯑꯗꯨꯒ ꯃꯗꯨꯒꯤ ꯔꯤꯌꯦꯂꯤꯇꯤ ꯂꯩꯈꯤ ꯍꯥꯏꯇꯥꯔꯦ꯫ ꯑꯗꯣ ꯉꯁꯤꯒꯤ ꯃꯤꯍꯨꯜꯁꯦ ꯉꯁꯥꯏ ꯁ꯭ꯇꯣꯔꯤ ꯔꯥꯏꯇꯔꯁꯤꯡꯅꯁꯨ ꯃꯍꯥꯛꯀꯤ ꯑꯣꯏꯕ ꯗꯣꯛꯇꯔꯁꯤꯡꯒꯤ, ꯑꯗꯨꯒ ꯍꯧꯖꯤꯛ ꯆꯦꯂꯦꯟꯖꯤꯡ ꯑꯣꯏꯅ ꯑꯉꯥꯡ ꯃꯌꯥꯝ ꯑꯃ ꯅꯤꯠ ꯑꯦꯁꯄꯤꯔꯦꯟꯁ ꯗꯣꯛꯇꯔ ꯑꯣꯏꯅꯤꯡꯕꯒꯤ, ꯑꯗꯨꯅ ꯃꯃꯥ ꯃꯄꯥꯁꯤꯡꯅꯁꯨ ꯏꯆꯥꯁꯦ ꯗꯣꯛꯇꯔ ꯑꯣꯏꯍꯟꯅꯤꯡꯉꯤ ꯀꯥꯏꯅ꯫ ꯑꯗꯨꯅ ꯑꯁꯤꯒꯨꯝꯕꯒꯤ ꯃꯔꯛꯁꯤꯗ ꯀꯔꯤ ꯑꯣꯏꯅ ꯐꯤꯂꯝꯁꯤꯗ ꯗꯥꯏꯅꯥꯅ ꯁꯦꯝꯈꯤꯕꯒꯤꯗꯣ ꯌꯥꯝ ꯁꯥꯡꯗꯅ ꯕꯤꯐꯣꯔ ꯄ꯭ꯔꯣꯒ꯭ꯔꯥꯝ ꯑꯃ ꯌꯥꯝ ꯁꯥꯡꯗꯅ ꯍꯥꯏꯕꯤꯌꯨ꯫ ꯋꯥꯔꯤꯁꯤ ꯂꯤꯔꯗꯤ ꯌꯥꯝ ꯁꯥꯡꯗꯕ꯫ ꯁꯝꯂꯞꯅ ꯍꯥꯏꯔꯕꯗ ꯌꯥꯝ ꯅꯨꯡꯁꯤꯕ ꯋꯥꯔꯤꯅꯤ꯫ ꯍꯥꯏꯗꯤ ꯀꯣꯚꯤꯗꯀꯤ ꯂꯥꯛꯇ꯭ꯔꯤꯉꯩ ꯃꯃꯥꯡꯗꯣ, ꯑꯗꯨꯗ ꯑꯩꯁꯦ ꯖꯦꯅꯤꯝꯁꯇ ꯄ꯭ꯔꯣꯒ꯭ꯔꯥꯝ ꯑꯃ ꯌꯥꯎꯋꯦ꯫ ꯍꯥꯏꯗꯤ ꯃꯣꯏꯒꯤ ꯐꯦꯁꯟ ꯄꯦꯔꯦꯗ ꯑꯃ, ꯑꯩꯒꯤ ꯑꯣꯖꯥ ꯑꯃꯒꯤ ꯃꯈꯥꯗ ꯑꯗꯨꯃꯥꯏꯅ ꯇꯧꯕꯁꯦ ꯃꯣꯏ ꯃꯌꯥꯝ ꯊꯦꯡꯅꯕꯁꯤꯗ ꯍꯧꯖꯤꯛ ꯀꯥꯁ ꯇꯧꯔꯤꯕ ꯑꯉꯥꯡ MBBS ꯇꯝꯃꯤꯕꯅꯦ ꯍꯧꯖꯤꯛ, ꯃꯥꯏꯀꯦꯜꯁꯦ꯫ ꯑꯗꯣ ꯃꯥꯅ ꯁꯥꯏꯠꯇꯒꯤ "ꯑꯦꯛꯁꯀ꯭ꯌꯨꯁ ꯃꯤ ꯁꯥꯔ" ꯇꯧꯔꯦ꯫ ꯑꯩꯁꯦ ꯁꯨꯃꯥꯏꯅ ꯁꯥꯔꯁꯤ ꯏꯍꯨꯜꯒꯤ ꯗꯤꯔꯦꯛꯇꯔꯗꯨ ꯍꯪꯉꯦ꯫ ꯑꯗꯣ ꯑꯩꯁꯤ ꯉꯥꯏꯍꯥꯛꯇꯪ ꯌꯦꯁ ꯍꯥꯏꯗꯤ ꯅꯣ ꯍꯥꯏꯗꯤ ꯅꯣꯛꯐꯦꯠ ꯇꯧꯋꯦ꯫ ꯃꯥ ꯑꯟꯗꯔꯁ꯭ꯇꯦꯟ ꯇꯧꯈ꯭ꯔꯦ꯫ "ꯁꯥꯔ, ꯄ꯭ꯂꯤꯖ, ꯀꯩꯅꯣ, ꯐꯣꯇꯣ ꯑꯝꯇꯪ ꯀꯥꯞꯁꯦ"꯫ "ꯑꯣꯀꯦ, ꯑꯣꯀꯦ, ꯐꯥꯏꯟ" ꯍꯥꯏ ꯏꯕꯥꯅꯤꯁꯦ ꯀꯥꯞꯄꯦ꯫ ꯀꯥꯞ ꯂꯣꯏꯔꯒ ꯑꯗꯨꯒꯤ ꯑꯗꯨꯝ ꯅꯨꯃꯤꯗꯥꯡꯗꯨꯗ ꯃꯥꯁꯦ ꯀꯣꯜ ꯇꯧꯔꯦ꯫ "ꯁꯥꯔ, ꯑꯩꯁꯨ ꯑꯥꯔꯠꯁꯦ ꯌꯥꯝ ꯄꯥꯝꯃꯤ, ꯕꯥꯏ ꯆꯥꯟꯁ ꯀꯩꯅꯣ ꯇꯧꯔꯒꯗꯤ ꯑꯗꯨꯝ ꯇꯧ"꯫ ꯑꯗꯩ ꯑꯩꯗꯨ ꯉꯛꯄꯗꯣ, ꯍꯥꯏꯗꯤ ꯗꯣꯛꯇꯔ ꯇꯝꯕ ꯁ꯭ꯇꯨꯗꯦꯟ ꯑꯃꯅ ꯑꯗꯨꯃꯥꯏꯅ ꯍꯥꯏꯔꯛꯄꯗꯣ꯫ ꯑꯩꯒꯤ ꯐꯦꯟ ꯑꯣꯏꯔꯝꯒꯗ꯭ꯔꯥꯗꯤ ꯈꯟꯕ꯫ ꯑꯗꯨꯒ ꯃꯥ ꯃꯁꯥꯁꯨ ꯀꯥꯁ ꯇꯧꯅꯤꯡꯉꯤꯒ ꯍꯥꯏꯕꯁꯦ ꯅꯨꯡꯉꯥꯏꯔꯦ꯫ ꯑꯗꯩꯗꯤ ꯑꯩꯅ, "ꯑꯣ, ꯑꯗꯨꯗꯤ ꯑꯩꯅ ꯍꯥꯟꯅ ꯑꯩꯒꯤ ꯗ꯭ꯔꯤꯝ ꯑꯃ ꯇꯧꯕꯅꯦ꯫ ꯑꯩꯒꯤ ꯂꯥꯏꯐꯇ ꯑꯩꯅ ꯋꯦꯕ ꯁꯦꯔꯤꯁ ꯑꯍꯨꯝ ꯇꯧꯔꯝꯒꯦꯗꯤ ꯈꯜꯂꯦ"꯫ ꯇꯣꯉꯥꯟ ꯇꯣꯉꯥꯟꯕ ꯐꯣꯝꯗ꯫ ꯅꯦꯛꯁꯇ ꯃꯤꯍꯨꯜ, ꯑꯗꯨꯒ ꯅꯦꯛꯁ ꯑꯃꯒ, ꯑꯗꯨꯗꯤ ꯑꯩ ꯃꯃꯤꯡ ꯍꯥꯏꯔꯔꯣꯏ꯫ ꯑꯗꯨꯗꯤ ꯁꯁꯄꯦꯟꯁꯇ ꯊꯝꯖꯔꯒꯦ꯫ ꯇꯧꯗꯤ ꯇꯧꯒꯅꯤ꯫ ꯑꯗꯨꯃꯥꯏꯅ ꯇꯧꯕꯁꯤꯗ ꯑꯩꯅ, "ꯑꯩ ꯁꯨꯃꯥꯏꯅ ꯋꯥꯔꯤ ꯑꯃ ꯇꯧꯒꯦꯗꯤ ꯈꯟꯕꯅꯦ, ꯑꯗꯨ ꯇꯧꯕꯅꯦ"꯫ ꯑꯗꯩ ꯃꯥꯅ ꯑꯃꯨꯛ ꯂꯤꯡ ꯊꯝꯃꯦ꯫ "ꯁꯥꯔ, ꯑꯩꯈꯣꯏꯒꯤꯁꯨ ꯁ꯭ꯇꯣꯔꯤ ꯃꯌꯥꯝ ꯂꯩ꯫ ꯑꯩꯈꯣꯏꯅ ꯋꯥꯕ ꯃꯌꯥꯝꯅ, ꯖꯁ ꯑꯩꯈꯣꯏꯗꯣ ꯗꯣꯛꯇꯔ ꯇꯝꯃꯒ ꯗꯤꯐꯤꯀꯜꯇꯤꯁ ꯊꯦꯡꯅꯕ ꯃꯌꯥꯝ ꯑꯃ꯫ ꯃꯣꯏꯅ ꯁ꯭ꯇ꯭ꯔꯒꯜ, ꯂꯥꯏꯔꯤꯛ ꯄꯥꯕꯗ UGC ꯅꯤꯠꯇꯨ ꯈꯟꯕ ꯍꯣꯠꯅꯕꯗ, ꯑꯗꯒꯤ ꯍꯥꯏꯗꯤ ꯆꯍꯤ 3-4 ꯈꯜꯂꯛꯇꯕ ꯌꯥꯎꯕ, ꯃꯣꯏ ꯗꯤꯄ꯭ꯔꯦꯁꯟ ꯂꯥꯛꯄ, ꯑꯗꯩ ꯑꯃꯨꯛ ꯆꯪꯉꯛꯑꯕ ꯃꯇꯨꯡꯗ ꯃꯣꯏꯒꯤ ꯇꯣꯉꯥꯟꯕ ꯋꯥꯔꯤ ꯂꯤꯅꯤꯡꯉꯦ ꯍꯥꯏ꯫ ꯑꯩꯅꯁꯨ ꯍꯥꯟꯅ ꯑꯩꯁꯦ ꯑꯗꯨꯝ ꯃꯥꯗꯔ ꯑꯦꯟ ꯆꯥꯏꯜꯒꯨꯝꯕꯒꯤ ꯋꯥꯔꯛ ꯇꯧꯅꯤꯡꯕ ꯑꯩꯅꯀꯣ, ꯍ꯭ꯌꯨꯃꯦꯟ ꯂꯤꯇꯔꯦꯆꯔ꯫ ꯑꯗꯣ ꯅꯪ ꯁꯨꯃꯥꯏꯅ ꯍꯥꯏꯔꯗꯤ ꯐꯔꯦ꯫ ꯑꯗꯨꯗꯤ ꯁ꯭ꯇꯣꯔꯤꯁꯦ ꯑꯩꯗꯤ ꯐꯦꯛꯇꯤ ꯇꯧꯅꯤꯡꯗꯦ, ꯔꯤꯌꯦꯜ ꯁ꯭ꯇꯣꯔꯤ ꯌꯥꯝ ꯇꯧꯅꯤꯡꯉꯦ, ꯌꯥꯝ ꯆꯝꯅ꯫ ꯑꯩ ꯁꯤꯗ ꯅꯣꯏ ꯑꯥꯔꯇꯤꯁ ꯑꯗꯨ ꯃꯁꯛ ꯈꯪꯕ ꯈꯪꯗꯕꯒꯤ ꯅꯠꯇꯦ, ꯁꯦꯡꯅ ꯋꯥꯔꯤ ꯂꯤꯍꯟꯅꯤꯡꯉꯦ ꯍꯥꯏꯔꯛꯄꯅꯦ ꯃꯥꯅ꯫ ꯁꯨꯃꯥꯏꯅ ꯇꯧꯗ ꯍꯧꯖꯤꯛ ꯑꯩꯈꯣꯏꯒꯤ ꯅꯨꯡꯗꯥꯔꯦꯟ ꯀꯣ, ꯑꯩꯈꯣꯏ ꯅꯨꯡꯗꯥꯔꯦꯟꯁꯤꯒꯤ ꯃꯃꯤꯡꯁꯦ ꯗꯤꯅꯦꯁꯁꯨ ꯑꯗꯨꯝ ꯍꯥꯏꯕꯅꯦ꯫ ꯑꯗꯨꯃꯥꯏꯅ ꯇꯧꯔꯒ ꯃꯥ ꯈꯪꯅꯕꯗꯩ ꯁꯨꯃꯥꯏ ꯁꯨꯃꯥꯏꯅ ꯇꯧꯁꯦ ꯍꯥꯏꯔꯒ ꯁꯝꯖꯤꯜꯂꯕꯗ ꯍꯥꯏꯇꯥꯔꯦ, ꯑꯗꯨꯝ ꯆꯨꯁꯟꯅꯒ ꯑꯩꯈꯣꯏꯁꯦ ꯁꯤꯗ ꯀꯨꯝꯃꯤꯕ ꯑꯥꯔꯇꯤꯁ, ꯑꯩꯈꯣꯏꯒꯤ ꯃꯦꯗꯤꯀꯦꯜ ꯇꯝꯗꯕ ꯁ꯭ꯇꯨꯗꯦꯟꯁꯨ ꯌꯥꯎꯔꯤ꯫ ꯌꯥꯎꯔꯤ꯫ ꯁꯤꯗ ꯀꯨꯝꯃꯤꯕ ꯑꯉꯥꯡ ꯅꯨꯄꯤꯁꯤꯡꯁꯨꯀꯣ꯫ ꯃꯣꯏꯁꯤꯡꯁꯦ ꯑꯩꯅ ꯑꯗꯨꯝ, ꯀꯩ ꯍꯥꯏꯅꯤ, 6 ꯃꯟ ꯅꯠꯇ꯭ꯔꯒ 8 ꯃꯟꯀꯨꯝꯕ ꯑꯗꯨꯃꯥꯏꯅ ꯇꯤꯟꯅꯍꯜꯂꯦ꯫ ꯌꯦꯁ, ꯌꯦꯁ, ꯌꯦꯁ꯫ ꯀꯣ, ꯍꯥꯏꯗꯤ ꯄꯨꯜꯍꯜꯂꯒ ꯍꯣꯁꯇꯦꯜꯗ ꯂꯩꯍꯜꯂꯦ, ꯑꯉꯥꯡ ꯄꯥꯝꯃꯦ, ꯂꯣꯏ ꯇꯤꯟꯅꯔꯕ ꯃꯇꯨꯡ ꯒ꯭ꯔꯨꯝ ꯇꯧꯕꯒꯤ ꯃꯗꯨꯒꯤ꯫ ꯑꯗꯨꯃꯥꯏꯅ ꯑꯗꯨꯝ ꯃꯣꯏꯗꯁꯨ ꯖꯁ ꯃꯣꯏꯁꯨ MBBS student ꯑꯃꯅꯤꯒ ꯈꯜꯍꯜꯂꯒ ꯑꯗꯨꯃꯥꯏꯅ ꯇꯧꯋꯦ꯫ ꯑꯗꯣ ꯑꯩꯅ ꯉꯁꯥꯏ ꯀꯦꯀꯦꯅ ꯍꯥꯏꯕ, ꯀꯞꯄꯤ ꯍꯥꯏꯕ꯫ ꯀꯞꯄꯦ ꯑꯗꯣ꯫ ꯖꯁ ꯋꯥꯔꯤꯁꯦ ꯑꯗꯨꯝ ꯑꯩꯅ ꯌꯥꯝ ꯍꯦꯟꯅ ꯍꯩꯔꯒ ꯇꯧꯗ꯭ꯔꯒꯁꯨ ꯑꯗꯨꯝ ꯏꯃꯣꯁꯅꯦꯜ ꯑꯣꯏꯅꯤ꯫ ꯀꯩꯅꯣꯗ, ꯑꯁꯦꯡꯕ ꯋꯥꯔꯤ ꯃꯌꯥꯝꯗꯣ ꯑꯩꯉꯣꯟꯗꯁꯨ ꯐꯤꯜ ꯇꯧꯔꯒ ꯑꯗꯨꯝ ꯇꯧꯈꯤꯕꯅꯦ꯫ ꯂꯣꯏꯁꯤꯜꯂꯛꯄꯗ ꯇꯦꯟꯇꯛꯅ ꯋꯥꯔꯤ ꯂꯤꯕꯤꯔꯒꯅꯨ, ꯌꯦꯡꯍꯧꯗ꯭ꯔꯤꯕ ꯍꯥꯏꯕ ꯇꯥꯔꯦ꯫ ꯑꯗꯨ ꯃꯌꯥꯝꯗ ꯉꯁꯤ ꯈꯛꯇꯪ ꯀꯥꯞꯀꯗ꯭ꯔꯥ, ꯃꯈꯥ ꯇꯥꯅ ꯑꯗꯨꯃꯛ ꯀꯥꯞꯄꯒꯤ ꯄꯣꯠꯁꯤ ꯃꯌꯥꯝꯗ ꯀꯔꯤ ꯍꯥꯏꯕꯤꯅꯤꯡꯉꯤ? ꯁꯤꯒꯤ ꯃꯇꯥꯡꯁꯦ ꯑꯩ ꯑꯗꯨꯝ ꯍꯧꯖꯤꯛꯀꯥꯟꯁꯦ ꯁꯣꯁꯦ, ꯋꯦꯕ ꯁꯦꯔꯤꯁꯁꯦ ꯐꯤꯂꯝꯗ ꯂꯣꯏꯅ ꯑꯣꯜꯂꯒ ꯁꯨꯃꯥꯏꯅ ꯇꯧꯅꯩ꯫ ꯑꯗꯣ ꯑꯩꯒꯤꯗꯤ ꯑꯃꯨꯛ ꯑꯩꯁꯦ ꯑꯗꯨꯝ ꯃꯌꯥꯝꯅꯁꯨ ꯏꯃꯨꯜꯁꯦ ꯑꯩꯅ ꯐꯥꯔꯁ ꯇꯧꯕꯅꯦ꯫ ꯌꯥ, ꯌꯥ, ꯌꯥ꯫ ꯕꯣꯠꯇꯒ ꯀꯥꯞꯄꯗ, ꯅꯨꯡꯁꯤꯕꯗꯣ, ꯍꯣꯏ꯫ ꯕꯣꯠꯇꯒ ꯐꯨꯅꯒ ꯀꯥꯞꯄꯒ ꯃꯌꯥꯝ ꯄꯥꯝꯃꯤꯅꯦ꯫ ꯁꯦꯔꯤꯁꯀ ꯐꯤꯂꯝꯒꯗꯤ ꯑꯅꯤ ꯄꯨꯟꯁꯟꯅꯕꯗꯣ ꯑꯩꯒꯤ ꯑꯣꯏꯅ ꯄꯥꯝꯖꯗꯕ ꯍꯥꯏꯇꯥꯔꯦ꯫ ꯑꯗꯨꯅ ꯑꯩꯁꯦ ꯁꯦꯔꯤꯁ ꯑꯣꯏꯅ ꯑꯗꯨꯝ ꯊꯝꯅꯤꯡꯉꯦ꯫ ꯑꯗ ꯀꯅꯥꯒꯨꯝꯕꯅꯁꯨ ꯐꯤꯂꯝ ꯑꯣꯏꯅ ꯑꯣꯟꯊꯣꯛꯎꯒ ꯍꯥꯏꯕꯁꯨ, ꯑꯩꯅ ꯁꯦꯔꯤꯁ ꯑꯣꯏꯅ ꯑꯗꯨꯝ ꯊꯝꯃꯒꯦ, ꯑꯩꯒꯤ ꯂꯥꯏꯐꯇ ꯇꯧꯅꯤ ꯈꯟꯕ ꯑꯗꯨꯃꯥꯏꯅ꯫ ꯑꯗꯨ ꯃꯈꯥ ꯇꯥꯅ ꯍꯣꯜꯗ ꯀꯟꯇꯤꯅ꯭ꯌꯨꯁꯂꯤ ꯀꯥꯞꯄꯒꯤ ꯈꯨꯗꯣꯡꯆꯥꯕꯗꯤ ꯍꯥꯏꯗꯤ ꯑꯩꯈꯣꯏ ꯄꯤꯗꯧꯕ ꯃꯥꯟꯗꯦ꯫ ꯀꯩꯒꯤꯅꯣꯗ ꯁꯦꯟꯁꯔ ꯁꯥꯔꯇꯤꯐꯤꯀꯦꯠ꯫ ꯋꯥꯟ ꯗꯦ ꯈꯛꯀꯤ ꯁ꯭ꯄꯦꯁꯦꯜ ꯍꯥꯏꯗꯤ ꯀꯩꯅꯣ ꯄꯥꯔꯃꯤꯁꯟ ꯂꯧꯔꯒ ꯇꯧꯖꯕꯅꯦꯕꯀꯣ, DCꯗꯒꯤ꯫ ꯑꯗꯨꯃꯥꯏꯅ ꯇꯧꯔꯒ, ꯍꯣꯏ꯫ ꯑꯗꯨꯒ 90% ꯖꯦꯅꯤꯝꯁꯇꯒꯤ ꯍꯥꯏꯗꯤ ꯉꯁꯥꯏ MBBS staff ꯃꯌꯥꯝ ꯌꯥꯎꯕꯅꯤꯅ ꯍꯥꯏꯇꯥꯔꯦ, ꯗꯣꯛꯇꯔ ꯀꯩ ꯃꯌꯥꯝ ꯌꯥꯎꯕꯗꯤ ꯑꯩꯈꯣꯏꯗ ꯁꯞꯄꯣꯔꯠ ꯇꯧꯔꯛꯄ ꯃꯌꯥꯝ ꯌꯥꯎꯕꯅꯤꯅ ꯑꯩꯈꯣꯏꯁꯦ ꯋꯥꯟ ꯗꯦ ꯁꯣ ꯑꯃꯗꯤ ꯖꯦꯅꯤꯝꯁꯇ ꯂꯩꯔꯤ꯫ ꯗꯦꯠ 14 ꯑꯗꯨꯗ ꯑꯩꯈꯣꯏꯁꯦ ꯁ꯭ꯄꯦꯁꯦꯜ ꯁꯣ ꯑꯣꯏꯅ ꯑꯃꯨꯛꯀ ꯀꯥꯞꯆꯕꯅꯤ꯫ ꯑꯗꯨꯒꯤ ꯃꯈꯥ ꯇꯥꯕꯗꯤ ꯑꯩꯈꯣꯏꯁꯦ ꯈꯟꯅꯗ꯭ꯔꯤ꯫ ꯈꯟꯅꯗ꯭ꯔꯤ꯫ ꯑꯗꯨꯗꯤ ꯌꯦꯡꯉꯗꯤ ꯍꯧꯖꯤꯛ ꯍꯧꯖꯤꯛ ꯀ꯭ꯂꯥꯁ 12 ꯄꯥꯁ ꯇꯧꯔꯒ ꯀꯣꯂꯦꯖ ꯇꯝꯕ ꯍꯧꯕ ꯂꯩꯕ, ꯑꯗꯨꯒ ꯅꯤꯠ ꯊꯥꯅꯤꯡꯕ ꯃꯍꯩꯔꯣꯏꯁꯤꯡꯅꯒ ꯃꯁꯤꯗ ꯄꯨꯡ 1, 2ꯒꯤ ꯌꯦꯡꯉꯀꯥꯟꯗ ꯃꯈꯣꯏꯒꯤ ꯃꯥꯏꯟꯗꯒ ꯆꯦꯟꯖ ꯇꯧꯕ ꯌꯥꯕ ꯄꯣꯠ ꯑꯃ ꯑꯣꯏꯕꯅꯤꯅ꯫ ꯃꯔꯛ ꯊꯠꯅ ꯑꯩꯅ ꯍꯥꯏꯅꯤꯡꯕꯁꯦ, 1, 2ꯗꯗꯤ ꯑꯗꯨꯃꯥꯏꯅ ꯁꯥꯇ꯭ꯔꯁꯤꯡꯁꯤ ꯂꯣꯏ ꯌꯦꯡꯈ꯭ꯔꯦ꯫ ꯀꯃꯦꯟ ꯐꯖꯅ ꯂꯥꯛꯏ, ꯁꯞꯄꯣꯔꯠ ꯇꯧꯅ꯫ ꯑꯗꯣ ꯑꯩꯅ ꯍꯟꯗꯛꯁꯦ ꯅꯨꯡꯉꯥꯏꯇꯕꯁꯤꯅ ꯍꯧꯖꯤꯛꯁꯦ ꯑꯩꯈꯣꯏꯁꯤ ꯇꯥꯟꯖꯥꯅ ꯌꯥꯗꯕꯒꯤ ꯗꯤꯁꯦꯝꯕꯔꯁꯤꯗ ꯇꯥꯔꯦ, ꯑꯗꯨꯒ ꯑꯦꯛꯖꯥꯝ ꯊꯥꯔꯤꯕ ꯂꯣꯏꯗꯕ ꯑꯉꯥꯡꯁꯨ ꯌꯥꯎꯔꯤꯕꯀꯣ꯫ ꯑꯗꯣ ꯃꯣꯏꯒꯤ ꯈꯜꯂꯒꯗꯤ ꯑꯩꯈꯣꯏ ꯕꯥꯏ ꯆꯥꯟꯁ ꯑꯃꯨꯛꯀ ꯔꯤꯀ꯭ꯋꯦꯁ ꯇꯧꯔꯒ ꯑꯩꯈꯣꯏ ꯀꯥꯞꯄꯁꯨ ꯌꯥꯏ꯫ ꯌꯥꯏ, ꯌꯥꯏ, ꯌꯥꯏ꯫ ꯑꯣꯀꯦ꯫ ꯌꯥꯝ ꯅꯨꯡꯉꯥꯏꯖꯩ, ꯃꯍꯩꯔꯣꯏꯁꯤꯡꯗ ꯍꯥꯏꯕ ꯇꯥꯔꯦ꯫ ꯑꯗꯨꯅ ꯃꯔꯨꯑꯣꯏꯅ ꯉꯁꯥꯏ ꯍꯥꯏꯕꯤꯈꯤꯕꯗꯨꯅꯤ꯫ ꯑꯗꯨꯅ ꯗꯣꯛꯇꯔꯁꯤꯡꯗ ꯕꯦꯁ ꯇꯧꯕꯤꯕ ꯑꯣꯏꯕꯅꯤꯅ, ꯑꯗꯨꯅ ꯍꯧꯔꯛꯂꯤꯕ ꯌꯪꯁ꯭ꯇꯔꯁꯤꯡꯗ, ꯑꯗꯨꯅ ꯒ꯭ꯌꯥꯅꯦꯟꯒꯤ ꯇꯣꯞ ꯇꯣꯞꯄ ꯇꯣꯉꯥꯟ ꯇꯣꯉꯥꯟꯕ ꯑꯩꯈꯣꯏꯒꯤ ꯇꯤꯅꯦꯖꯔꯗ ꯕꯦꯁ ꯇꯧꯕ ꯐꯤꯂꯝ ꯂꯩꯈ꯭ꯔꯦ꯫ ꯍꯧꯖꯤꯛ ꯄ꯭ꯔꯣꯐꯦꯁꯟꯗ ꯕꯦꯁ ꯇꯧꯕꯅꯤ꯫ ꯑꯗꯨꯅ ꯋꯥꯐꯝ ꯑꯃꯇꯪ, ꯐꯤꯂꯝꯁꯤꯗ ꯀꯨꯝꯕꯤꯕ ꯀꯔꯤ ꯑꯣꯏꯅ ꯐꯤꯂꯝꯁꯤꯗ ꯑꯦꯛ ꯇꯧꯕꯤꯕꯅꯣ? ꯑꯩꯅ ꯖꯨꯂꯤꯒꯤ ꯀꯦꯔꯦꯛꯇꯔꯁꯦ ꯂꯧꯖꯕꯅꯦ꯫ ꯌꯦꯁ, ꯌꯦꯁ꯫ ꯑꯗꯣ ꯉꯁꯥꯏꯁꯦ ꯄꯦꯔꯦꯟꯁ ꯒꯥꯔꯗꯤꯌꯟꯁ ꯃꯌꯥꯝ ꯑꯃ ꯀꯞꯄꯦ ꯈꯣꯠꯂꯦ ꯑꯗꯨ ꯍꯥꯏꯌꯦꯕ꯫ ꯑꯗꯣ ꯀꯞꯄꯦꯅ ꯁꯨꯝ ꯍꯥꯟꯅ ꯍꯥꯏꯖꯔꯦ ꯃꯌꯥꯝꯗ ꯂꯥꯏꯚꯇ꯫ ꯑꯗꯨꯅ ꯍꯧꯖꯤꯛ ꯁꯤꯡꯖꯃꯩ 360 ꯂꯥꯏꯚ ꯊꯥꯔꯤ꯫ ꯑꯗ ꯏꯁꯥꯒꯤ ꯔꯣꯜꯁꯤꯒ ꯂꯩꯔꯤꯕ ꯃꯤꯍꯨꯜꯒꯤ, ꯑꯗꯨꯒ ꯍꯧꯒꯠꯂꯛꯏꯕ ꯃꯍꯩꯔꯣꯏꯁꯤꯡ, ꯑꯩꯈꯣꯏꯒꯤ ꯅꯤꯠ ꯑꯦꯁꯄꯤꯔꯦꯟꯁ ꯃꯌꯥꯝ ꯑꯃ ꯍꯥꯏꯕ ꯇꯥꯔꯦ, MBBSꯀꯤ ꯄꯥꯁ ꯇꯧꯅꯕꯒꯤ ꯊꯥꯔꯤꯕ ꯃꯍꯩꯔꯣꯏꯁꯤꯡ, ꯑꯗꯨꯒ ꯈꯨꯗꯤꯡꯃꯛꯇ ꯀꯔꯤ ꯍꯥꯏꯕꯤꯅꯤꯡꯉꯤ ꯏꯁꯥꯒꯤ ꯁꯃꯞ ꯑꯝꯇꯪ ꯊꯝꯕꯤꯌꯨ꯫ ꯑꯩꯒꯤꯗꯤ ꯃꯇꯝꯗꯣ ꯀꯥꯟꯈ꯭ꯔꯦꯕꯀꯣ, ꯍꯧꯖꯤꯛ ꯑꯩꯅ ꯁꯥꯖꯔꯤꯕ ꯔꯣꯜꯁꯤꯒ ꯍꯥꯏꯔꯗꯤ꯫ ꯑꯃꯨꯛ ꯆꯍꯤꯁꯦ ꯑꯃꯨꯛ ꯕꯦꯛ ꯇꯧꯔꯒꯗꯤ ꯑꯃꯨꯛ ꯑꯩꯅ ꯀꯨꯝꯊꯖꯔꯛꯑꯦ꯫ ꯌꯥꯏ, ꯌꯥꯏ, ꯌꯥꯏ꯫ ꯑꯗꯨꯕꯨ ꯑꯩꯅ 12 ꯂꯣꯏꯔꯛꯄ ꯃꯇꯝꯗꯗꯤ ꯅꯤꯠ ꯊꯥꯒꯦ, ꯅꯤꯠ ꯑꯦꯁꯄꯤꯔꯦꯟ ꯑꯃ ꯑꯣꯏꯔꯛꯀꯦ ꯀꯥꯏꯅ ꯈꯟꯈꯤꯕꯗꯣ ꯂꯩꯇꯦꯕ꯫ ꯑꯗꯣ ꯍꯧꯖꯤꯛꯇ ꯔꯤꯒ꯭ꯔꯦꯠ ꯆꯥꯔꯛꯄꯗꯣ꯫ ꯍꯧꯖꯤꯛꯇ ꯅꯨꯡꯉꯥꯏ, ꯍꯧꯖꯤꯛꯇ ꯗꯣꯛꯇꯔꯁꯤ ꯑꯣꯏꯅꯤꯡꯉꯛꯄꯗꯣ꯫ ꯈꯤꯇꯪ ꯊꯥꯔꯝꯃꯒꯗꯤ ꯀꯥꯏꯅ, ꯈꯜꯂꯗꯤ ꯀꯥꯏꯅ ꯑꯩ ꯇꯝꯃꯝꯃꯗꯤ ꯈꯟꯕꯗꯣ꯫ ꯑꯗꯨꯅ ꯃꯌꯥꯝꯁꯨ ꯑꯗꯨꯃꯥꯏꯅ ꯔꯤꯒ꯭ꯔꯦꯠ ꯂꯩꯕꯤꯗꯅꯕ ꯅꯤꯠꯁꯦ ꯊꯥꯕꯤꯌꯣ, ꯑꯗꯒꯤ ꯑꯦꯁꯄꯤꯔꯦꯟꯁꯤꯡꯗꯁꯨ ꯑꯩꯅ ꯋꯤꯁ ꯄꯤꯖꯒꯦ, ꯀꯟꯅ ꯍꯣꯠꯅꯕꯤꯌꯣ꯫ ꯃꯅꯨꯡꯒꯤ ꯁ꯭ꯇ꯭ꯔꯒꯜ ꯌꯥꯝ ꯂꯩꯔꯝꯃꯦ ꯑꯩꯈꯣꯏꯅ ꯈꯪꯗꯕ꯫ ꯑꯗꯨꯒ ꯅꯨꯡꯉꯥꯏꯕ ꯃꯌꯥꯝꯁꯨ ꯂꯩ, ꯑꯋꯥꯕꯁꯨ ꯂꯩ, ꯄꯨꯟꯁꯤꯅꯤꯅ ꯍꯥꯏꯇꯥꯔꯦꯀꯣ꯫ ꯑꯗꯨꯒ ꯌꯥꯝꯅ ꯍꯩꯁꯤꯡꯕꯒꯤ ꯋꯥꯗꯤ ꯅꯠꯇꯅ, ꯑꯦꯖ ꯑꯦ ꯐꯤꯂꯝꯁꯤꯗꯁꯨ ꯀꯨꯝꯕ ꯀꯩꯅꯣ ꯑꯃ ꯑꯣꯏꯅ, ꯑꯥꯔꯇꯤꯁ ꯑꯃ ꯑꯣꯏꯅ, ꯑꯦꯛꯇꯔ ꯑꯃ ꯑꯣꯏꯅ, ꯃꯃꯥ ꯃꯄꯥꯅꯗꯤ ꯅꯤꯠꯁꯤ ꯊꯥꯍꯟꯅꯤꯡꯕ, ꯑꯗꯣ ꯃꯆꯥꯅꯗꯤ ꯅꯤꯠꯁꯤ ꯗꯣꯛꯇꯔ ꯑꯣꯏꯅꯤꯡꯗꯕ ꯍꯥꯏꯇꯥꯔꯦꯅꯦ, ꯑꯗꯨꯒ ꯅꯝꯗꯅꯗꯤ ꯊꯥꯕ꯫ ꯑꯗꯣ ꯉꯁꯥꯏ ꯍꯥꯏꯌꯦꯕ, ꯍꯥꯏꯗꯤ ꯁ꯭ꯇꯦꯞ ꯁꯣꯏꯈꯤꯕ ꯀꯥꯏꯅ꯫ ꯑꯗꯣ ꯑꯩꯈꯣꯏꯒꯤ ꯃꯤꯑꯣꯏꯕꯗ ꯁ꯭ꯇꯦꯞ ꯑꯃ ꯁꯣꯏꯈ꯭ꯔꯒꯗꯤ ꯑꯩꯁꯦ ꯑꯃ ꯗꯥꯎꯟ ꯑꯣꯏꯔꯒꯗ꯭ꯔꯥ ꯀꯥꯏꯅ ꯍꯥꯏꯕ꯫ ꯑꯗꯨꯅ ꯃꯌꯥꯝꯗ ꯄꯨꯛꯅꯤꯡ ꯍꯟꯊꯗꯅꯕ ꯍꯥꯏꯕ ꯇꯥꯔꯦ, ꯀꯔꯤ ꯍꯥꯏꯕꯤꯅꯤꯡꯉꯤ? ꯍꯟꯊꯗꯅꯕꯁꯦ, ꯍꯣꯏ, ꯁꯣꯟꯊꯕꯗꯤ ꯑꯗꯨꯝ ꯃꯤꯅꯤꯅ ꯃꯍꯧꯁꯥꯅꯤꯀꯣ꯫ ꯍꯣꯏ꯫ ꯑꯗꯨꯕꯨ ꯑꯩ ꯇꯧꯕ ꯉꯝꯒꯅꯤ, ꯇꯧꯗꯕ ꯌꯥꯗꯦ ꯍꯥꯏꯕꯗꯨꯒꯤ ꯈꯤꯇꯪ ꯀꯟꯐꯤꯗꯦꯟꯁ ꯂꯦꯚꯦꯜꯗꯣ꯫ ꯀꯟꯐꯤꯗꯦꯟꯁ ꯂꯦꯚꯦꯜꯗꯣ ꯏꯊꯟꯇ ꯕꯨꯁ ꯇꯧꯕꯤꯌꯨ ꯍꯥꯏꯇꯥꯔꯦ꯫ ꯑꯗꯨꯒ ꯐꯪꯗ ꯇꯥꯔꯒꯁꯨ ꯑꯩꯒꯤ ꯐ꯭ꯔꯦꯟ ꯁꯔꯀꯜ, ꯑꯩꯒꯤ ꯀꯂꯤꯛꯁꯤꯡꯗꯒꯤ ꯁꯄꯣꯔꯠ ꯂꯧꯕꯤꯌꯨ, ꯑꯗꯨꯃꯥꯏꯅ ꯍꯥꯏꯖꯒꯦ꯫ ꯑꯣꯀꯦ, ꯑꯣꯀꯦ꯫ ꯌꯥꯝ ꯅꯨꯡꯉꯥꯏꯖꯩ꯫ ꯑꯗꯨꯒ ꯃꯊꯪ ꯃꯊꯪꯅꯤ, ꯑꯗꯨꯒ ꯄ꯭ꯔꯣꯒ꯭ꯔꯥꯝꯁꯨ ꯍꯧꯔꯝꯗꯥꯏ ꯍꯥꯏꯕ ꯇꯥꯔꯦꯅꯦ꯫ ꯀꯔꯤ ꯍꯥꯏꯕꯤꯅꯤꯡꯉꯤ, ꯐꯤꯂꯝꯁꯤꯗ ꯀꯨꯝꯕꯤꯕ, ꯌꯥꯎꯕꯤꯕ ꯑꯃ ꯑꯣꯏꯅ? ꯑꯩꯒꯤ ꯁꯤꯒꯤ ꯐꯤꯂꯝꯁꯤꯗ ꯑꯩꯅ ꯂꯧꯖꯔꯤꯕ ꯔꯣꯜꯁꯦ ꯃꯇꯩꯃ ꯑꯃꯒꯤ ꯔꯣꯜ, ꯊꯣꯏꯒꯤ, ꯊꯣꯏ, ꯑꯩꯒꯤ ꯃꯤꯡꯅ ꯊꯣꯏ ꯀꯧꯖꯩ꯫ ꯑꯗꯨꯒ ꯐꯤꯂꯝꯁꯤꯗ ꯎꯠꯂꯤꯕꯁꯦ ꯍꯥꯏꯗꯤ ꯏꯖꯨꯀꯦꯁꯟ, ꯃꯔꯨꯑꯣꯏꯅ ꯃꯦꯗꯤꯀꯦꯜ ꯂꯥꯏꯟꯗ ꯁꯥꯇ꯭ꯔꯁꯤꯡꯒꯤ ꯑꯣꯏꯕ ꯃꯈꯣꯏꯅ ꯃꯦꯗꯤꯀꯦꯜꯁꯤ ꯄꯥꯁ ꯇꯧꯅꯕ ꯍꯣꯠꯅꯕꯗ ꯊꯦꯡꯅꯔꯛꯄ ꯁ꯭ꯇ꯭ꯔꯒꯜꯁ, ꯑꯋꯥꯕ ꯃꯌꯥꯝꯗꯣ꯫ ꯑꯋꯥꯕ ꯃꯌꯥꯝꯗꯣ ꯑꯗꯨ ꯃꯌꯥꯝꯗ ꯚꯥꯕꯣꯛꯇꯁꯨ ꯍꯦꯛ ꯎꯠꯊꯣꯛꯄ ꯐꯤꯂꯝ ꯑꯩꯈꯣꯏꯒꯤ ꯑꯥꯔꯠꯀꯤ ꯐꯣꯝꯗ꯫ ꯑꯥꯔꯠꯀꯤ ꯐꯣꯝꯗ꯫ ꯑꯗꯣ ꯑꯗꯨꯗꯤ ꯎꯊꯣꯏ ꯍꯥꯏꯕꯤꯔꯦ꯫ ꯅꯤꯠ ꯊꯥꯅꯤꯡꯕ ꯍꯥꯏꯕ ꯇꯥꯔꯦꯅꯦ꯫ ꯉꯁꯥꯏ ꯅꯤꯠ ꯊꯥꯔꯒ ꯄꯥꯁꯁꯦ, ꯅꯤꯠꯇ ꯍꯧꯖꯤꯛ ꯄꯤꯔꯤꯁꯦ ꯆꯍꯤ 3ꯃꯨꯛꯀꯤ ꯃꯇꯝ ꯍꯥꯏꯕ ꯇꯥꯔꯦ꯫ ꯑꯗꯨꯗ ꯄꯥꯁ ꯇꯧꯕ ꯉꯝꯍꯧꯗꯕ, ꯑꯗꯨꯒ ꯅꯤꯠ ꯑꯦꯁꯄꯤꯔꯦꯟꯁꯤꯡꯗ ꯀꯔꯤ ꯄꯨꯛꯅꯤꯡ ꯍꯟꯊꯗꯅꯕ ꯍꯥꯏꯕ ꯇꯥꯔꯦ, ꯀꯔꯤ ꯍꯥꯏꯕꯤꯅꯤꯡꯉꯤ? ꯅꯤꯠꯁꯦ ꯑꯩꯒꯤ ꯏꯃꯥꯟꯅꯕꯤ ꯃꯌꯥꯝ ꯑꯃꯁꯨ ꯊꯥꯕ꯭ꯔꯥ? ꯊꯥꯔꯤꯌꯦ ꯍꯧꯖꯤꯛ꯫ ꯊꯥꯔꯤꯌꯦ꯫ ꯑꯗꯨ ꯃꯣꯏꯗꯤ ꯄꯥꯁ ꯇꯧꯕ ꯌꯥꯎꯔꯕ꯭ꯔꯣ, ꯌꯥꯎꯗ꯭ꯔꯤꯕ꯭ꯔꯣ? ꯍꯟꯗꯛꯅ ꯐꯥꯔꯁ ꯇ꯭ꯔꯥꯏ ꯑꯣꯏꯗꯣꯏꯅꯦ ꯃꯣꯏꯁꯨ꯫ ꯑꯣ, ꯐꯥꯔꯁ ꯇ꯭ꯔꯥꯏꯗ꯫ ꯑꯩ ꯈꯛꯇꯅꯦꯕ ꯇꯣꯉꯥꯟꯅ ꯅꯤꯠ ꯊꯥꯍꯧꯗ꯭ꯔꯤꯁꯦ꯫ Okay, okay. ꯑꯗꯣ ꯀꯩꯁꯨ ꯀꯥꯏꯗꯦ꯫ ꯑꯩꯁꯨ ꯁꯤꯒꯤ ꯅꯤꯠꯀꯤ ꯂꯝꯕꯤꯁꯦ, ꯗꯣꯛꯇꯔ ꯑꯃ ꯃꯦꯗꯤꯀꯦꯜ ꯂꯥꯏꯟꯒꯤꯁꯦ ꯌꯥꯝ ꯏꯁꯥꯃꯛꯁꯨ ꯑꯗꯨꯝ ꯆꯪꯅꯤꯡꯕ ꯐꯥꯎ꯫ ꯌꯥꯏ, ꯌꯥꯏ, ꯌꯥꯏ꯫ ꯑꯗꯨꯕꯨ ꯑꯩꯒꯤ ꯂꯥꯏꯟꯁꯤꯅ ꯇꯣꯉꯥꯟꯈꯤꯕꯅ ꯃꯔꯝ ꯑꯣꯏꯔꯒ ꯑꯩꯒꯤ ꯏꯃꯥꯟꯅꯕꯤ ꯑꯃꯗꯤ ꯑꯩꯒꯤ ꯁꯦꯅꯤꯌꯔꯁꯤꯡ, ꯀꯣꯂꯤꯛꯁꯤꯡꯗ꯫ ꯀꯣꯂꯤꯛꯁꯤꯡ ꯃꯌꯥꯝ ꯄꯨꯝꯅꯃꯛꯇ ꯑꯩꯅ ꯍꯥꯏꯖꯅꯤꯡꯕꯗꯤ, ꯅꯤꯠꯁꯦ ꯊꯥꯕ ꯃꯇꯝꯗ ꯈꯜꯂꯛꯇꯕꯁꯨ ꯌꯥꯎꯋꯦ ꯑꯍꯥꯟꯕ ꯇ꯭ꯔꯥꯏ ꯇꯧꯕꯗ꯫ ꯑꯗꯨꯒ ꯂꯥꯏꯕꯛ ꯐꯕ ꯑꯗ ꯈꯟꯕꯤꯈꯤꯕꯁꯨ ꯌꯥꯎꯋꯦ꯫ ꯑꯗꯨꯕꯨ ꯋꯥꯈꯜ ꯄꯨꯛꯅꯤꯡ ꯁꯣꯟꯊꯕ ꯂꯩꯇꯅ ꯑꯗꯨꯝ ꯀꯟꯐꯤꯗꯦꯟꯁꯇꯨ ꯃꯥꯡꯗꯅ ꯑꯗꯨꯝ ꯃꯥꯏ ꯄꯥꯛꯅ ꯍꯦꯟꯅ ꯍꯦꯟꯅ ꯍꯣꯠꯅꯕꯤꯌꯨ꯫ ꯑꯗꯣ ꯃꯥꯏ ꯄꯥꯛꯄ ꯁꯣꯏꯅ ꯑꯣꯏꯒꯅꯤ꯫ ꯃꯥꯏ ꯄꯥꯛꯄꯁꯨ ꯑꯣꯏꯕꯤꯌꯨ꯫ ꯑꯣꯏꯕꯤꯌꯨ꯫ Okay, okay. ꯍꯦꯟꯅ ꯍꯣꯠꯅꯕꯤꯌꯨ ꯍꯥꯏꯕꯅꯤ꯫ ꯀꯟꯐꯤꯗꯦꯟꯁ ꯂꯦꯚꯦꯜ ꯂꯩꯅ ꯍꯦꯟꯅ ꯍꯣꯠꯅꯕꯤꯌꯨ꯫ ꯑꯗꯨꯒ ꯑꯃꯨꯛ ꯊꯥꯔꯦ ꯍꯥꯏꯗꯨꯅ ꯃꯥꯏ ꯄꯥꯛꯇ꯭ꯔꯦ ꯍꯥꯏꯗꯨꯅ ꯃꯗꯨꯗ ꯄꯨꯛꯅꯤꯡ ꯍꯟꯊꯗꯕ꯫ ꯑꯗꯨꯅ ꯏꯁꯄꯤꯁꯦꯜꯂꯤ ꯗꯥ ꯒ꯭ꯌꯥꯅꯟꯅꯒ ꯃꯁꯤꯗ ꯁꯦꯝꯕꯤꯔꯛꯏꯕ ꯃꯁꯤꯒꯤ ꯇꯣꯉꯥꯟ ꯇꯣꯉꯥꯟꯕ, ꯃꯅꯤꯄꯨꯔꯁꯤꯗꯤ ꯇꯣꯉꯥꯟ ꯇꯣꯉꯥꯟꯕ ꯑꯩꯈꯣꯏꯒꯤ ꯀꯩꯅꯣ ꯃꯌꯥꯝ ꯂꯩꯕꯅꯤꯅ ꯍꯥꯏꯕ ꯇꯥꯔꯦ, ꯑꯩꯈꯣꯏ ꯄ꯭ꯔꯣꯐꯦꯁꯟꯁꯤꯗ ꯃꯌꯥꯝ ꯂꯩꯕꯅꯤꯅ꯫ ꯑꯗꯨꯅ ꯗꯥ ꯒ꯭ꯌꯥꯅꯟꯒꯤ ꯃꯁꯤꯒꯤ ꯆꯦꯂꯦꯟꯖꯤꯡꯁꯤꯗ ꯂꯥꯏꯚ ꯌꯦꯡꯕꯤꯔꯤꯕ ꯈꯨꯗꯤꯡꯃꯛꯅ ꯏꯌꯥꯝꯕ KSS ꯒ꯭ꯌꯥꯅꯟꯒꯤꯗꯃꯛꯇꯁꯨ ꯃꯌꯥꯝꯅ ꯂꯥꯏꯛ ꯇꯧꯕꯤꯌꯨ, ꯑꯗꯨꯒ ꯍꯦꯟꯅ ꯃꯈꯥ ꯇꯥꯕ ꯗꯥ ꯒ꯭ꯌꯥꯅꯟꯒꯤ ꯍꯧꯒꯠꯂꯛꯏꯕ ꯃꯍꯩꯔꯣꯏꯁꯤꯡꯗ ꯌꯥꯝꯅ ꯏꯟꯁꯄꯤꯌꯥꯔ ꯇꯧꯕ ꯌꯥꯕ ꯁ꯭ꯇꯣꯔꯤꯁꯤꯡ, ꯑꯗꯨꯒ ꯏꯟꯁꯄꯤꯌꯥꯔ ꯇꯧꯕ ꯌꯥꯕ ꯐꯤꯂꯝꯁꯤꯡ ꯍꯦꯟꯅ ꯌꯦꯡꯅꯕ ꯍꯣꯠꯅꯔꯤ꯫ ꯑꯗꯨꯒ ꯉꯁꯤꯒꯤ ꯑꯣꯏꯅ ꯄꯤꯔꯣ꯫ ꯌꯥꯝ ꯀꯨꯝꯃꯦ, ꯑꯦꯜꯕꯝ ꯌꯥꯝ ꯇꯧꯔꯦ, ꯑꯃ ꯇꯧꯔꯦ꯫ ꯑꯗꯣ ꯐꯤꯂꯝꯁꯤꯗ ꯏꯁꯥꯒꯤ ꯔꯣꯜꯁꯦ ꯌꯥꯝ ꯆꯦꯂꯦꯟꯖꯤꯡ ꯑꯣꯏꯅ ꯍꯥꯏꯕ ꯇꯥꯔꯦꯅꯦ꯫ ꯑꯗꯣ ꯉꯁꯥꯏꯁꯨ ꯑꯩꯈꯣꯏꯒꯤ ꯁ꯭ꯇꯣꯔꯤ ꯔꯥꯏꯇꯔꯅ, ꯑꯗꯣ ꯗꯣꯛꯇꯔ ꯐꯤꯂꯝꯁꯤꯗ ꯗꯣꯛꯇꯔꯒꯤ, ꯑꯗꯨꯒ ꯔꯣꯃꯥꯟꯇꯤꯛꯁꯨ ꯑꯗꯨꯝ ꯈꯔ ꯌꯥꯎꯔꯤ꯫ ꯑꯗꯣ ꯍꯧꯒꯠꯂꯛꯏꯕ ꯏꯃꯥꯟꯅꯕ, ꯑꯗꯨꯒ ꯏꯅꯥꯎꯄꯥ ꯗꯣꯛꯇꯔꯒꯤ, ꯑꯗꯨꯒ ꯃꯃꯥꯡꯗ ꯂꯩꯈꯤꯕ ꯈꯨꯗꯤꯡꯃꯛ, ꯑꯗꯨꯒ ꯗꯣꯛꯇꯔ ꯄꯥꯁ ꯇꯧꯕ, ꯅꯤꯠ ꯊꯥꯕꯗ ꯄꯥꯁ ꯇꯧꯕ ꯉꯝꯍꯧꯗꯕ ꯇꯧꯔꯕꯁꯤꯡ, ꯑꯗꯨ ꯈꯨꯗꯤꯡꯃꯛꯇ ꯀꯔꯤ ꯀꯔꯤ ꯍꯥꯏꯕꯤꯅꯤꯡꯉꯤ? ꯑꯩꯒꯤ ꯑꯣꯏꯅ ꯍꯥꯏꯖꯔꯒꯗꯤ, ꯐꯤꯂꯝꯁꯤꯗ ꯑꯩꯅ ꯂꯧꯔꯤꯕ ꯀꯦꯔꯦꯛꯇꯔꯁꯦ ꯌꯥꯝꯅ ꯆꯦꯂꯦꯟꯖꯤꯡ ꯌꯥꯝꯅ ꯑꯣꯏ ꯍꯥꯏꯇꯥꯔꯦ꯫ ꯍꯥꯏꯗꯤ ꯀꯩꯒꯤꯅꯣ ꯍꯥꯏꯀꯥꯟꯗ, ꯑꯩꯅ ꯂꯧꯔꯤꯕ ꯔꯣꯜꯁꯦ ꯑꯩ ꯃꯤ ꯑꯃꯈꯛꯇꯪꯒꯤ ꯔꯣꯜ ꯅꯠꯇꯦꯕꯀꯣ꯫ ꯑꯩꯈꯣꯏꯒꯤ ꯃꯅꯤꯄꯨꯔ ꯁꯣꯁꯥꯏꯇꯤꯁꯤꯗ ꯂꯩꯔꯤꯕ ꯅꯤꯠ ꯊꯥꯔꯤꯕ, ꯍꯥꯏꯗꯤ ꯅꯤꯠ ꯑꯦꯁꯄꯤꯔꯦꯟꯁꯤꯡꯒꯤ ꯒꯥꯔꯖꯤꯌꯟ, ꯄꯦꯔꯦꯟꯁ ꯈꯨꯗꯤꯡꯃꯛꯀꯤ ꯍꯣꯜ ꯂꯣꯏꯅꯃꯛ ꯁꯨꯞꯆꯜꯂꯒ ꯑꯩꯅ ꯀꯩꯅꯣ ꯔꯤꯄ꯭ꯔꯖꯦꯟ ꯇꯧꯖꯕꯅꯦꯕꯀꯣ꯫ ꯑꯗꯨꯗꯨꯅ ꯑꯩꯅ ꯑꯦꯛꯇꯤꯡ ꯑꯃ ꯇꯧꯕ ꯀꯥꯟꯗ, ꯑꯦꯕ꯭ꯔꯤ ꯏꯃꯣꯁꯟ ꯑꯃ ꯄꯤꯕ ꯀꯥꯟꯗ, ꯍꯥꯏꯗꯤ ꯄꯦꯔꯦꯟꯁꯁꯦ ꯃꯈꯜ ꯃꯈꯜ ꯃꯌꯥꯝ ꯂꯩꯗꯅꯀꯣ꯫ ꯃꯌꯥꯝ ꯂꯩ, ꯃꯌꯥꯝ ꯂꯩ꯫ ꯃꯣꯏ ꯈꯨꯗꯤꯡꯃꯛꯅ ꯐꯥꯎꯔꯝꯒꯗꯕ ꯃꯌꯥꯝꯗꯣ ꯈꯟꯖꯜꯂꯀꯥꯟꯗ ꯑꯦꯛꯇꯤꯡꯁꯦ ꯇꯧꯅꯕ ꯍꯣꯠꯅꯕ ꯀꯥꯟꯗ ꯌꯥꯝꯅ ꯋꯥꯈꯤ ꯍꯥꯏꯇꯥꯔꯦ꯫ ꯁꯣꯏꯗꯅꯃꯛꯀꯤ ꯋꯥꯒꯅꯤ꯫ ꯃꯥꯗꯤ ꯃꯅꯤꯄꯨꯔꯁꯤꯗ ꯃꯃꯥ ꯃꯄꯥꯅꯗꯤ ꯗꯣꯛꯇꯔꯗꯤ ꯑꯣꯏꯍꯟꯅꯤꯡꯕ ꯊꯥꯅꯦꯕ, ꯑꯗꯨꯒ ꯃꯆꯥꯅꯗꯤ ꯗꯣꯛꯇꯔꯗꯨ ꯍꯥꯏꯗꯤ ꯂꯥꯏꯔꯤꯛ ꯄꯥꯕ ꯇꯟꯕꯗꯤꯅꯤ ꯈꯪꯗꯦ, ꯑꯗꯨꯒ ꯃꯥꯗꯣ ꯍꯥꯏꯗꯤ ꯃꯌꯥꯝ ꯂꯩ, ꯄ꯭ꯔꯣꯐꯦꯁꯟ ꯃꯌꯥꯝ ꯂꯩꯕꯅꯤꯅ, ꯑꯗꯨꯅ ꯃꯣꯗꯦꯂꯤꯡ ꯇꯧꯅꯤꯡꯒꯗꯕ ꯃꯆꯥꯗꯨꯗ ꯀꯃꯥꯏꯅ ꯗꯣꯛꯇꯔ ꯇꯝꯃꯨ ꯍꯥꯏꯒꯅꯤ? ꯑꯗꯨꯅ ꯍꯧꯖꯤꯛ ꯄ꯭ꯔꯤꯌꯣꯁꯨ ꯉꯁꯤ ꯑꯥꯔꯠꯀꯤ ꯂꯝꯁꯤꯗ ꯉꯁꯤ ꯃꯌꯥꯝꯅ ꯌꯥꯝꯅ ꯈꯪꯅꯔꯕ ꯍꯥꯏꯕ ꯇꯥꯔꯦ, ꯑꯗꯨꯅ ꯔꯤꯅꯣꯟ ꯑꯦꯛꯇꯔ ꯑꯃ ꯑꯣꯏꯈꯠꯂꯛꯏꯕꯅꯤ꯫ ꯑꯗꯣ ꯑꯔꯣꯏꯕꯗ ꯕꯤꯐꯣꯔ ꯄ꯭ꯔꯣꯒ꯭ꯔꯥꯝꯁꯤ ꯃꯃꯥꯡꯗ ꯍꯧꯖꯤꯛ ꯃꯌꯥꯝꯗ ꯉꯁꯤꯒꯤ ꯐꯤꯂꯝꯁꯤ ꯌꯦꯡꯕ ꯉꯝꯗ꯭ꯔꯕ, ꯂꯥꯛꯄ ꯉꯝꯗ꯭ꯔꯕꯁꯤꯡ, ꯑꯗꯨꯒ ꯀꯔꯤ ꯍꯥꯏꯕꯤꯅꯤꯡꯉꯤ? ꯐꯤꯂꯝꯁꯦ ꯉꯁꯤ ꯑꯩꯈꯣꯏ ꯄ꯭ꯔꯤꯃꯤꯌꯔꯗꯤ ꯇꯧꯖꯔꯦ, ꯑꯗꯨꯕꯨ ꯉꯁꯤꯒꯤ, ꯍꯥꯏꯗꯤ ꯉꯁꯤꯁꯦ ꯀꯩꯅꯣꯁꯦ, ꯁꯤꯠꯁꯨ ꯀꯩꯅꯣ ꯐꯪꯍꯧꯗꯦ ꯈꯣꯠꯇꯦꯅ ꯉꯔꯥꯡꯗꯒꯤ ꯑꯗꯨꯃꯥꯏꯅ ꯍꯥꯏꯕꯁꯨ ꯌꯥꯎꯋꯦ꯫ ꯑꯗꯣ ꯑꯩꯈꯣꯏꯅ ꯑꯗꯨꯒꯤꯁꯨ ꯈꯜꯂꯒ, ꯑꯗꯨꯒ ꯑꯩꯈꯣꯏꯅ ꯐꯤꯂꯝꯁꯦ ꯖꯦꯅꯤꯝꯁꯇꯒꯤꯁꯨ ꯍꯧꯖꯈꯤꯕꯅꯤ꯫ ꯑꯗꯨꯗꯨꯅ ꯖꯦꯅꯤꯝꯁꯀꯤ ꯀꯩꯅꯣꯁꯤ ꯍꯥꯏꯗꯤ ꯑꯣꯗꯤꯇꯣꯔꯤꯌꯝꯗ? ꯍꯣꯏ, ꯑꯣꯗꯤꯇꯣꯔꯤꯌꯝꯗ ꯑꯃꯨꯛ ꯗꯦꯠ 14ꯗ ꯀꯥꯞꯆꯒꯅꯤ꯫ ꯑꯗꯨꯒ ꯖꯦꯅꯤꯝꯁꯀꯤ ꯀꯩꯅꯣꯈꯩ, ꯗꯣꯛꯇꯔꯈꯩ, ꯑꯗꯨꯗꯨꯒ ꯑꯩꯈꯣꯏ ꯃꯣꯏꯒꯤ ꯂꯩꯔꯤꯕ ꯁ꯭ꯇꯥꯐꯈꯩ ꯀꯩꯀꯩꯁꯨ ꯑꯩꯈꯣꯏꯗ ꯀꯣꯑꯣꯄꯔꯦꯁꯟ ꯌꯥꯝ ꯄꯤꯔꯒ ꯑꯗꯨꯃꯥꯏꯅ ꯇꯧꯈꯤꯕꯅꯤꯅ, ꯑꯩꯈꯣꯏꯅ ꯃꯣꯏꯒꯤꯗꯃꯛꯇ ꯁꯣ ꯇꯣꯉꯥꯟꯅ ꯁ꯭ꯄꯦꯁꯦꯜ ꯁꯣ ꯑꯃ ꯁꯤꯟꯖꯕꯅꯦ ꯁꯤ ꯅꯨꯃꯤꯠꯁꯤꯗ꯫ ꯍꯥꯏꯗꯤ ꯃꯤꯗꯨꯗꯤ ꯁꯤꯠꯇꯨ ꯌꯥꯝ ꯌꯥꯝꯕꯅꯤꯅꯀꯣ, ꯃꯣꯏꯅ ꯂꯣꯏꯅꯗꯤ ꯆꯟꯒꯗꯕ ꯅꯠꯇꯦ꯫ ꯑꯗꯨꯅ ꯑꯇꯣꯞꯄ ꯑꯥꯎꯠꯁꯥꯏꯗꯇꯒꯤꯁꯨ ꯑꯗꯨꯝ ꯇꯤꯀꯦꯠ ꯊꯥꯖꯒꯅꯤ꯫ ꯑꯗꯨꯅ ꯅꯨꯃꯤꯠꯁꯤꯗ ꯁꯣꯏꯗꯅ ꯌꯦꯡꯕ ꯂꯥꯛꯄꯤꯌꯨ ꯍꯥꯏꯖꯒꯦ꯫ ꯑꯣꯀꯦ, ꯑꯣꯀꯦ, ꯌꯥꯝ ꯅꯨꯡꯉꯥꯏꯖꯩ꯫ ꯑꯗꯨꯒ ꯑꯩꯈꯣꯏ ꯍꯦꯔꯣ ꯑꯃꯁꯨ ꯂꯩꯔꯦ꯫ ꯍꯟꯗꯛ ꯃꯌꯥꯝꯅ, ꯁꯣꯔꯤ, ꯃꯌꯥꯝꯅ ꯌꯥꯝꯅ ꯄꯥꯝꯅ ꯍꯟꯗꯛ ꯑꯦꯜꯕꯝ ꯁꯣꯏꯗꯅ ꯃꯌꯥꯝꯅ ꯎꯕꯤꯔꯝꯒꯅꯤ꯫ ꯑꯗꯨꯅ ꯗ꯭ꯔꯤꯝꯁ ꯄ꯭ꯔꯗꯛꯁꯟꯗ ꯆꯪꯕꯤꯔꯣ꯫ ꯁꯣꯏꯗꯅ ꯎꯕ ꯐꯪꯕꯤꯒꯅꯤ꯫ ꯁꯣꯅꯤꯌꯥ ꯃꯆꯥꯒ ꯌꯥꯝ ꯑꯦꯛ ꯇꯧꯈꯤꯕ, ꯑꯗꯨꯒ ꯌꯥꯝ ꯆꯦꯂꯦꯟꯖꯤꯡ ꯑꯣꯏꯕ ꯑꯗꯨꯒꯨꯝꯕ ꯃ꯭ꯌꯨꯖꯤꯛ ꯚꯤꯗꯤꯑꯣ ꯑꯦꯜꯕꯝ꯫ ꯃꯥꯅꯦ, ꯃꯌꯥꯝꯁꯨ ꯁꯞꯄꯣꯔꯠ ꯇꯧꯕꯤꯔꯣ, ꯑꯩꯈꯣꯏ ꯀꯟꯅ ꯍꯣꯠꯅꯖꯒꯦ꯫ ꯑꯣꯀꯦ꯫ ꯀꯔꯤ ꯍꯥꯏꯕꯤꯅꯤꯡꯉꯤ ꯐꯤꯂꯝꯁꯤꯗ ꯏꯁꯥꯅ ꯑꯦꯛ ꯇꯧꯕꯤꯔꯤꯕ ꯔꯣꯜꯁꯤꯒ? ꯑꯩꯅ ꯐꯤꯂꯝꯁꯤꯗ ꯍꯥꯏꯖꯅꯤꯡꯕꯁꯦ, ꯌꯥꯝꯅ ꯐꯤꯂꯝꯁꯦ ꯑꯩꯈꯣꯏꯒꯤ ꯁꯥꯔ ꯒ꯭ꯌꯥꯅꯟꯒ ꯄꯨꯟꯕꯁꯦ ꯑꯣꯀꯦ, ꯑꯣꯀꯦ꯫ ꯑꯩꯈꯣꯏꯅ ꯌꯥꯝꯅ ꯐꯦꯟꯇꯥꯁꯇꯤꯛ ꯑꯣꯏꯕ ꯄꯣꯠ ꯑꯃꯅꯦꯅ ꯍꯥꯏꯖꯅꯤꯡꯉꯦ꯫ ꯍꯥꯏꯕꯗꯤ ꯁꯤꯗꯩꯁꯤꯗ ꯑꯩꯈꯣꯏꯒꯤ ꯃꯦꯗꯤꯀꯦꯜ ꯂꯥꯏꯟ, ꯃꯦꯗꯤꯀꯦꯜꯒꯤ ꯂꯥꯏꯟꯗ ꯂꯩꯔꯤꯕ ꯑꯩꯈꯣꯏꯒꯤ ꯄ꯭ꯔꯣꯐꯦꯁꯟꯁꯤꯗ ꯂꯩꯔꯤꯕ ꯃꯤꯑꯣꯏ ꯈꯨꯗꯤꯡꯃꯛꯀꯤ ꯁ꯭ꯇ꯭ꯔꯒꯜꯁꯤꯡꯁꯦ ꯌꯥꯝꯅ ꯑꯦꯛꯁꯄꯣꯖ ꯇꯧꯕ, ꯍꯥꯏꯗꯤ ꯑꯩꯈꯣꯏꯅ ꯎꯠꯊꯣꯛꯄꯁꯦ ꯉꯝꯖꯩ ꯍꯥꯏꯇꯥꯔꯦ, ꯁꯤꯒꯤ ꯁꯦꯔꯤꯁꯁꯤꯒꯤ ꯊ꯭ꯔꯨ꯫ ꯑꯗꯨꯅ ꯌꯥꯝꯅꯁꯨ ꯅꯨꯡꯉꯥꯏ꯫ ꯑꯩꯒꯤ ꯑꯣꯏꯅꯗꯤ I am not MBBS student, ꯑꯩ MBA ꯇꯧꯕ ꯁ꯭ꯇꯨꯗꯦꯟ ꯑꯃꯈꯛ ꯁꯥꯕꯅꯦꯕ, ꯑꯣꯀꯦ, ꯑꯣꯀꯦ꯫ ꯕꯤꯖꯤꯅꯦꯁꯀꯤ꯫ ꯑꯗꯨꯅ ꯑꯗꯣ ꯁꯥꯔ, ꯁꯥꯕꯁꯦ, ꯑꯣꯏꯕꯒ ꯁꯥꯕꯒꯁꯦ, ꯃꯁꯤ ꯃꯤꯅꯗꯤ ꯑꯁ, ꯑꯩꯁꯦ SP ꯑꯣꯏꯗ꯭ꯔꯁꯨ SP ꯁꯥꯕꯗ ꯅꯨꯡꯉꯥꯏꯕꯒ, ꯑꯗꯣ MBA ꯁꯥꯕꯁꯦ, ꯃꯁꯤꯗ ꯍꯥꯏꯗꯤ ꯃꯗꯨ ꯑꯥꯔꯇꯤꯁ ꯍꯥꯏꯁꯤꯗꯤ ꯔꯣꯜ ꯃꯣꯗꯦꯜꯅꯤ꯫ ꯑꯗꯣ ꯃꯥꯅꯦ, ꯃꯥꯅꯦ꯫ ꯃꯗꯨꯒꯤ ꯄꯨꯛꯅꯤꯡꯗ ꯌꯥꯝ ꯅꯨꯡꯉꯥꯏꯕ ꯂꯩꯔꯝꯒꯅꯤ꯫ ꯑꯗꯨꯒ ꯑꯁ, ꯃꯁꯤꯅ ꯃꯌꯥꯝꯗ ꯈꯤꯇꯪ ꯀꯥꯟꯅꯖꯁꯤ, ꯅꯠꯇ꯭ꯔꯒ ꯍꯧꯒꯠꯂꯛꯏꯕ ꯃꯍꯩꯔꯣꯏꯁꯤꯡꯅꯒ ꯌꯦꯡꯕ ꯀꯥꯟꯗ ꯀꯥꯟꯅꯖꯔꯗꯤ ꯀꯥꯏꯅ ꯀꯔꯤ ꯍꯥꯏꯕꯤꯅꯤꯡꯉꯤ ꯑꯗꯨꯁꯨ? MBAꯁꯦ ꯑꯩ MBAꯃꯛꯇꯤ ꯅꯠꯇꯕꯅꯤꯅ, ꯑꯩꯁꯦ ꯀꯦꯔꯦꯛꯇꯔꯁꯦ ꯑꯍꯥꯟꯕ ꯑꯦꯅꯥꯂꯥꯏꯁ ꯇꯧꯕ ꯃꯇꯝꯗ ꯍꯥꯏꯇꯥꯔꯦꯀꯣ, ꯑꯩꯒꯤ ꯐ꯭ꯔꯦꯟ ꯁꯔꯀꯜ ꯃꯌꯥꯝꯗꯒꯤ MBAꯒꯤ ꯀꯩꯅꯣ, ꯍꯥꯏꯗꯤ ꯇꯝꯕ ꯂꯥꯏꯟꯗ ꯂꯩꯕ ꯀꯥꯡꯕꯨꯁꯤꯗꯒꯤ ꯍꯪꯉꯦꯕ꯫ ꯔꯤꯐꯔꯦꯟꯁ ꯌꯥꯝ ꯂꯧꯋꯦꯕ꯫ ꯌꯦꯁ꯫ ꯑꯗꯒꯤ ꯏꯚꯟ ꯁꯥꯔ ꯒ꯭ꯌꯥꯅꯟꯁꯦ ꯌꯥꯝꯅ, ꯑꯩꯁꯦ ꯌꯥꯝ ꯅꯨꯡꯉꯥꯏꯖꯕ ꯍꯥꯏꯔꯒꯗꯤ ꯁꯥꯔ ꯒ꯭ꯌꯥꯅꯟꯅ ꯑꯩꯈꯣꯏꯒꯤ MBAꯒꯤ ꯃꯔꯝ ꯑꯣꯏꯕ꯭ꯔꯣ, ꯑꯩꯈꯣꯏꯒꯤ ꯀꯦꯔꯦꯛꯇꯔ ꯑꯦꯅꯥꯂꯥꯏꯁꯁꯦ ꯌꯥꯝꯅ ꯐꯖꯅ ꯑꯩꯈꯣꯏꯗ ꯇꯥꯛꯄꯤꯕꯗꯣ꯫ ꯑꯣꯀꯦ꯫ ꯋꯥ ꯉꯥꯡꯕꯗ ꯀꯃꯥꯏꯅ ꯉꯥꯡꯒꯅꯤ, ꯑꯃ ꯇꯧꯅꯤ, ꯁꯨꯃꯥꯏꯅ ꯂꯣꯏ ꯇꯥꯛꯄꯤꯌꯦꯕꯀꯣ꯫ ꯁꯤꯅ ꯑꯩꯈꯣꯏꯗꯁꯨ ꯌꯥꯝꯅ ꯅꯨꯡꯉꯥꯏ꯫ ꯑꯗꯨꯒ ꯑꯩꯈꯣꯏꯅ ꯍꯥꯏꯖꯅꯤꯡꯕꯁꯦ, MBAꯃꯛꯇꯤ ꯅꯠꯇꯕꯅꯤꯅ ꯌꯥꯝꯗꯤ ꯈꯪꯖꯗꯦ, ꯕꯠ ꯇꯧꯕꯇꯕꯨ ꯁ꯭ꯇꯨꯗꯦꯟ ꯑꯃ ꯑꯣꯏꯅ ꯍꯧꯒꯠꯂꯤꯕ ꯃꯍꯩꯔꯣꯏꯁꯤꯡꯗ꯫ ꯍꯧꯒꯠꯂꯤꯕ ꯃꯍꯩꯔꯣꯏꯁꯤꯡꯗ ꯌꯥꯝꯅ ꯑꯩꯈꯣꯏꯒꯤ ꯍꯣꯠꯅꯔꯒ ꯑꯩꯈꯣꯏꯒꯤ ꯁꯣꯁꯥꯏꯇꯤꯁꯤꯗ ꯄꯤꯂꯔ ꯑꯃꯃꯝ ꯑꯣꯏꯔꯒ ꯐꯖꯅ ꯁꯦꯝꯒꯠꯅꯤꯡꯕꯗꯣ ꯑꯗꯨ ꯐꯥꯎꯖꯩ ꯍꯥꯏꯇꯥꯔꯦ꯫ ꯉꯁꯥꯏ ꯒꯥꯔꯖꯤꯌꯥꯟꯁ ꯍꯥꯏꯕ ꯇꯥꯔꯦ, ꯀꯞꯄꯦ, ꯀꯞꯄꯦ ꯍꯥꯏꯕ ꯌꯥꯎꯋꯦ꯫ ꯑꯗꯣ ꯍꯧꯖꯤꯛ ꯃꯤꯀꯨꯞ ꯈꯔ ꯃꯇꯨꯡꯗ ꯗꯣꯛꯇꯔ ꯑꯃꯁꯨ ꯋꯥꯔꯤ ꯁꯥꯟꯅꯗꯧꯔꯕꯅꯦ꯫ ꯑꯗꯣ ꯉꯁꯥꯏꯒꯤ ꯃꯣꯏ ꯁ꯭ꯇꯦꯞ ꯁꯣꯏꯕ ꯍꯥꯏꯌꯦ ꯃꯣꯏꯅ꯫ ꯑꯗꯣ ꯁ꯭ꯇꯦꯞ ꯁꯣꯏꯕ ꯍꯥꯏꯕꯁꯤꯗ ꯌꯥꯝ ꯆꯨꯝꯃꯦ꯫ ꯑꯗꯨꯅ ꯁ꯭ꯇꯦꯞ ꯑꯃ ꯁꯣꯏꯈ꯭ꯔꯒꯗꯤ ꯃꯈꯥ ꯇꯥꯕꯁꯨ ꯑꯩꯁꯦ ꯑꯁ, ꯑꯣꯏ ꯐꯪꯈꯤꯗ꯭ꯔꯥ, ꯐꯪꯉꯔꯣꯏꯗ ꯀꯥꯏꯅ, ꯑꯗꯒꯤ ꯃꯗꯨꯒꯤ ꯌꯥꯝꯅ ꯑꯩꯉꯣꯟꯗ ꯌꯥꯝ ꯋꯥꯕꯗꯣ꯫ ꯑꯗꯨꯅ ꯃꯗꯨ ꯋꯥꯗꯅꯕꯒꯤꯗꯃꯛ ꯍꯧꯒꯠꯂꯛꯏꯕ ꯃꯍꯩꯔꯣꯏꯁꯤꯡꯗ ꯑꯔꯣꯏꯕ ꯑꯣꯏꯅ ꯃꯗꯨꯒꯤ ꯄꯣꯏꯟ ꯑꯝꯇꯪꯒ꯫ ꯔꯤꯒ꯭ꯔꯦꯠꯁꯦ ꯑꯩꯈꯣꯏꯅ ꯍꯥꯏꯗꯤ ꯁꯣꯏꯕꯁꯦ ꯃꯤꯑꯣꯏꯕꯒꯤ ꯄꯨꯟꯁꯤꯗ ꯁꯣꯏꯕ ꯍꯥꯏꯕꯁꯤꯗꯤ ꯀꯝꯄꯜꯁꯔꯤꯅꯦꯕ꯫ ꯑꯗꯨꯝ ꯁꯣꯏꯒꯅꯤ, ꯊꯕꯛ ꯑꯃ ꯇꯧꯕ ꯃꯇꯝꯗ ꯑꯁꯣꯏꯕ ꯑꯃ ꯂꯥꯛꯀꯅꯤ꯫ ꯑꯩ ꯏꯁꯥꯃꯛꯁꯨ ꯑꯗꯨꯝ ꯁꯣꯏꯕ ꯌꯥꯎꯔꯤꯅꯤ ꯃꯌꯥꯝ꯫ ꯁꯣ ꯑꯩꯅ ꯍꯥꯏꯖꯅꯤꯡꯕꯗꯤ, ꯁꯣꯏꯈ꯭ꯔꯦ ꯍꯥꯏꯗꯨꯅ ꯔꯤꯒ꯭ꯔꯦꯠ ꯆꯥꯕꯒꯤ ꯃꯍꯨꯠꯇ ꯑꯩꯈꯣꯏꯅ ꯁꯣꯏꯈ꯭ꯔꯤꯕ ꯄꯣꯠꯇꯨꯅ ꯑꯣꯖꯥ ꯑꯣꯏꯔꯒ, ꯑꯣꯖꯥ ꯑꯣꯏꯔꯒ ꯁꯦꯝꯗꯣꯛꯑꯒ ꯍꯥꯏꯇꯥꯔꯦꯅꯦꯀꯣ, ꯃꯤꯁꯇꯦꯛꯇꯣ ꯁꯦꯝꯗꯣꯛꯑꯒ ꯃꯇꯨꯡꯗ ꯑꯦꯛꯁꯄꯤꯔꯤꯌꯦꯟꯁꯇꯣ ꯍꯦꯟꯅ ꯂꯩꯔ ꯂꯩꯔꯒ ꯊꯕꯛꯇꯣ ꯇꯧꯍꯟꯅꯤꯡꯉꯦꯅ ꯍꯥꯏꯖꯅꯤꯡꯉꯤ꯫ ꯃꯁꯤ ꯃꯇꯥꯡꯁꯤꯗꯅꯤ, failure is the pillar of success ꯍꯥꯏꯅ꯫ ꯊꯥꯒꯠꯆꯔꯤ ꯗꯣꯛꯇꯔ꯫ ꯐꯤꯂꯝꯁꯤꯗ ꯃꯁꯥꯃꯛꯁꯨ ꯗꯣꯛꯇꯔꯅꯤ꯫ ꯑꯗꯣ ꯏꯁꯥꯃꯛ ꯗꯣꯛꯇꯔ ꯑꯣꯏꯔꯦ, ꯑꯗꯨꯒ ꯃꯤꯍꯨꯜꯁꯤꯗ ꯍꯥꯏꯕ ꯇꯥꯔꯦ, ꯗꯣꯛꯇꯔ ꯑꯃ ꯑꯣꯏꯅꯒ ꯁꯨꯃꯥꯏꯅꯒ ꯑꯥꯔꯇꯤꯁ ꯃꯌꯥꯝꯒ ꯑꯦꯛ ꯇꯧꯔꯒ ꯇꯧꯕ, ꯑꯗꯨꯒ ꯀꯔꯤ ꯀꯔꯤ ꯈꯜꯂꯤ? ꯅꯨꯡꯉꯥꯏꯕ ꯑꯃ ꯑꯗꯨꯒꯤ꯫ ꯑꯩ ꯀꯩꯅꯣꯝꯇꯪ ꯀ꯭ꯂꯦꯔꯤꯐꯥꯏ ꯇꯧꯖꯒꯦ꯫ ꯑꯩ ꯍꯧꯖꯤꯛ ꯐꯥꯏꯅꯦꯜ ꯏꯌꯔ ꯀꯥꯖꯕꯅꯤ, ꯗꯣꯛꯇꯔꯃꯛꯇꯤ ꯑꯣꯏꯖꯗ꯭ꯔꯤ꯫ ꯍꯣꯏ, ꯑꯗꯨꯝ, ꯌꯦꯁ, ꯌꯦꯁ꯫ ꯑꯩꯁꯦ ꯑꯥꯔꯠꯀꯤ ꯂꯝꯁꯤꯗ ꯄꯥꯝꯗꯤ ꯄꯥꯝꯃꯦ, ꯑꯗꯨꯕꯨ ꯍꯥꯟꯅꯗꯤ ꯍꯥꯏꯗꯤ ꯗꯣꯔ ꯂꯩꯇꯕꯗꯣ, ꯍꯥꯏꯗꯤ ꯒꯥꯏꯗ ꯇꯧꯕꯤꯅꯕ ꯂꯩꯇꯕ, ꯑꯗꯨꯃꯥꯏꯅ ꯑꯣꯖꯥ ꯒ꯭ꯌꯥꯅꯦꯟ ꯊꯦꯡꯅꯔꯒ, ꯑꯣꯖꯥ ꯒ꯭ꯌꯥꯅꯦꯟꯅ ꯐꯖꯅ ꯒꯥꯏꯗꯦꯟꯁ ꯄꯤꯕꯤꯔꯒ ꯇꯧꯈꯤꯕꯅꯦ꯫ ꯑꯗꯨꯃꯥꯏꯅ ꯍꯥꯏꯗꯤ ꯃꯤ ꯑꯅꯧꯕ, ꯍꯥꯏꯗꯤ ꯕꯤꯁꯥꯏꯠꯁ MBBS ꯃꯌꯥꯝ ꯊꯦꯡꯅꯔꯒ ꯃꯥꯏꯟ ꯔꯤꯐ꯭ꯔꯦꯁ ꯇꯧꯕ, ꯑꯗ ꯑꯃꯗꯤ ꯑꯩꯒꯤ ꯑꯉꯥꯡ ꯑꯣꯏꯔꯤꯉꯩꯗꯒꯤ ꯈꯔ ꯈꯔ ꯄꯥꯝꯖꯔꯛꯄ ꯄꯦꯁꯟꯗꯨ ꯐꯣꯂꯣ ꯇꯧꯕꯗꯣ, ꯍꯥꯏꯗꯤ ꯏꯁꯥꯗ ꯌꯥꯝꯅ ꯁꯦꯇꯤꯁꯐꯥꯏ ꯑꯣꯏꯕ ꯑꯃ ꯐꯥꯎꯋꯦ꯫ ꯑꯣꯀꯦ꯫ ꯌꯦꯡꯕꯗ ꯃꯣꯗꯦꯂꯔꯗꯤ ꯃꯥꯜꯂꯦ꯫ ꯂꯥꯏꯚ ꯌꯦꯡꯕꯤꯔꯤꯕ ꯈꯨꯗꯤꯡꯃꯛꯇ ꯍꯥꯏꯕ ꯇꯥꯔꯦ꯫ ꯑꯗꯨꯅ ꯏꯁꯥꯃꯛꯁꯨ ꯅꯤꯠ ꯄꯥꯁ ꯇꯧꯔꯒ ꯑꯣꯏꯔꯛꯏꯅꯤ, ꯍꯧꯖꯤꯛ ꯇꯝꯃꯤꯅꯤ ꯍꯥꯏꯕ ꯇꯥꯔꯦ꯫ ꯑꯗꯨꯅ ꯅꯤꯠ ꯊꯥꯕꯤꯔꯤꯕ ꯃꯍꯩꯔꯣꯏꯁꯤꯡ, ꯑꯗꯨꯒ ꯍꯧꯖꯤꯛ ꯀ꯭ꯂꯥꯁ 12ꯀꯤ ꯄ꯭ꯔꯤꯄꯦꯔꯦꯁꯟ ꯃꯍꯩꯔꯣꯏꯁꯤꯡ ꯃꯌꯥꯝ knocking at the door exam ꯂꯩꯔꯦ꯫ ꯑꯗꯨ ꯂꯣꯏꯔ ꯃꯇꯨꯡꯗ ꯃꯈꯣꯏ ꯅꯤꯠꯀꯤ ꯁꯕꯖꯦꯛ ꯀꯔꯦꯛꯁꯟ ꯑꯦꯄ꯭ꯔꯤꯜ ꯃꯦꯗ ꯑꯣꯏꯔꯝꯒꯅꯤ, ꯃꯦꯒꯨꯝꯕꯗ ꯑꯣꯏꯔꯝꯒꯅꯤ ꯅꯤꯠꯁꯦ꯫ ꯑꯗꯨꯅ ꯀꯔꯤ ꯍꯥꯏꯕꯤꯅꯤꯡꯉꯤ ꯃꯌꯥꯝꯗ ꯃꯗꯨꯒꯤ ꯁꯖꯦꯁꯟ, ꯑꯗꯨꯒ ꯃꯌꯥꯝꯗ ꯍꯤꯟꯠꯁ ꯑꯃꯇꯪ? ꯉꯁꯤꯗꯒꯤ ꯆꯍꯤ 5-10ꯒꯤ ꯃꯃꯥꯡꯗꯗꯤꯅꯦ, ꯅꯤꯠ ꯊꯥꯒꯦ ꯍꯥꯏꯇꯥꯔꯒꯗꯤ ꯃꯤꯁꯦ ꯑꯌꯥꯝꯕꯅ ꯀ꯭ꯂꯥꯁ 12 ꯂꯣꯏꯔꯒ ꯀꯣꯆꯤꯡ ꯌꯥꯎꯔ ꯇꯧꯅꯩꯌꯦꯕ꯫ ꯑꯗꯨꯒ ꯍꯧꯖꯤꯛꯇꯤ ꯀꯝꯄꯤꯇꯤꯁꯟꯁꯦ ꯑꯗꯨꯛꯀꯤ ꯃꯇꯤꯛ ꯋꯥꯡꯈꯠꯂꯦ꯫ ꯇꯐ ꯑꯣꯏꯔꯛꯄ꯫ ꯍꯣꯏ, ꯌꯥꯝꯅ ꯇꯐ ꯑꯣꯏꯈꯠꯂꯦ꯫ ꯀꯣꯏꯁꯟ ꯂꯨꯔꯦ ꯈꯣꯠꯂꯦ ꯍꯥꯏꯕꯒꯤ ꯅꯠꯇꯕ, ꯍꯥꯏꯗꯤ ꯀꯝꯄꯤꯇꯤꯁꯟꯁꯦ ꯋꯥꯡꯈꯠꯂꯛꯄ, ꯃꯤ ꯊꯥꯕ ꯃꯁꯤꯡ ꯍꯦꯟꯒꯠꯂꯛꯄ, ꯑꯗꯨꯅ ꯃꯔꯝ ꯑꯣꯏꯔꯒ ꯍꯧꯖꯤꯛ ꯊꯥꯒꯦ, ꯇꯁꯦꯡꯅ ꯅꯤꯠꯁꯦ ꯊꯥꯒꯦ ꯍꯥꯏꯇꯥꯔꯒꯗꯤ ꯀ꯭ꯂꯥꯁ 11ꯗꯒꯤ ꯐꯖꯅ ꯀꯨꯜꯂꯒ ꯍꯣꯠꯅꯔꯛꯇ꯭ꯔꯒꯗꯤ ꯈꯤꯇꯪꯗꯤ ꯑꯗꯨꯝ, ꯍꯥꯏꯗꯤ ꯉꯝꯃꯣꯏ ꯍꯥꯏꯕꯗꯤ ꯅꯠꯇꯦ, ꯑꯗꯨꯕꯨ ꯈꯤꯇꯪꯗꯤ ꯋꯥꯅ ꯊꯣꯛꯀꯅꯤ꯫ ꯃꯗꯨꯒꯤ ꯃꯇꯥꯡꯗꯨꯗ ꯗꯣꯛꯇꯔ ꯍꯧꯖꯤꯛꯁꯨ ꯇꯝꯕꯤꯔꯤꯕꯅꯤꯅ ꯍꯥꯏꯇꯥꯔꯦ, 11ꯒ 12ꯀ ꯑꯅꯤꯒꯤ ꯁꯤꯂꯦꯕꯁꯁꯦ ꯃꯁꯤ ꯑꯣꯠꯄ ꯑꯃ ꯆꯪꯉꯦ ꯍꯥꯏꯕꯅꯦꯕ꯫ ꯑꯣꯠꯄ ꯑꯃ ꯆꯪꯉꯤ꯫ ꯍꯥꯏꯗꯤ ꯑꯗꯨꯝ ꯑꯩꯒ ꯌꯥꯝ ꯈꯪ ꯍꯩꯗꯅ ꯍꯥꯏꯖꯕꯕꯨꯗꯤ ꯅꯠꯇꯦ, ꯑꯗꯨꯑꯣꯏꯁꯨ ꯃꯅꯤꯄꯨꯔꯒꯤ ꯃꯅꯤꯄꯨꯔꯒꯤ ꯁꯤꯁꯇꯦꯝꯁꯦ ꯈꯤꯇꯪ ꯁꯦꯝꯗꯣꯛ, ꯑꯌꯥꯝꯕꯅ ꯍꯥꯏꯗꯤ ꯀ꯭ꯂꯥꯁ 12ꯁꯦ ꯃꯥꯔꯛꯇ ꯑꯣꯏꯅ ꯐꯣꯀꯁ ꯇꯧꯋꯦ꯫ ꯑꯣꯀꯦ, ꯑꯩꯈꯣꯏꯅ 11ꯁꯤꯗꯤ ꯄ꯭ꯔꯃꯣꯁꯟꯅꯤ, ꯍꯣꯏ, ꯍꯣꯏ, ꯑꯗꯨꯃꯥꯏꯅ꯫ ꯐꯣꯔꯝ ꯐꯤꯜꯑꯞ ꯇꯧꯔꯒ, ꯑꯗꯒꯤ ꯄ꯭ꯔꯥꯛꯇꯤꯀꯦꯜ ꯈꯔ ꯌꯥꯎꯔꯒ, ꯑꯗꯒꯤ ꯏꯃꯥꯟꯅꯕꯗꯒꯤ ꯄ꯭ꯔꯥꯛꯇꯤꯀꯦꯜ ꯅꯣꯠꯕꯨꯛ ꯈꯔ ꯁꯤꯜꯂꯒ, ꯑꯗꯒꯤ 12ꯇꯨꯅ ꯈꯔ ꯐꯖꯅ ꯀꯥꯔꯒꯦ, ꯑꯗꯒꯤ ꯍꯧꯖꯤꯛ ꯃꯅꯤꯄꯨꯔꯗ ꯇꯧꯅꯔꯤꯁꯤ 11 ꯇꯝ ꯇꯝꯅ 12ꯀꯤ ꯑꯣꯏꯅ ꯇꯝꯕ, 11 ꯇꯣꯛꯄ, ꯑꯗꯨꯒ 11ꯗ ꯌꯥꯎꯔꯤꯕ ꯐꯤꯖꯤꯛꯁꯇ ꯌꯥꯎꯔꯤꯕ ꯊꯔꯃꯣꯗꯥꯏꯅꯥꯃꯤꯛꯁ ꯀꯥꯏꯅ ꯑꯔꯨꯕ, ꯑꯗꯒꯤ ꯑꯪꯀꯗ ꯀꯩꯗ, ꯑꯗꯒꯤ ꯃꯌꯥꯝ ꯌꯥꯎꯔꯤ꯫ ꯑꯁꯤꯁꯤꯡꯁꯤ ꯂꯣꯏꯅ ꯃꯗꯨ ꯑꯦꯚꯣꯏꯗ ꯇꯧꯔꯒ ꯀ꯭ꯂꯥꯁ 12ꯇ ꯑꯣꯏꯅ ꯍꯣꯠꯅꯕꯁꯦ, ꯃꯁꯤ ꯇꯧꯕꯤꯒꯅꯨ꯫ ꯑꯗꯨ ꯌꯥꯝꯅ ꯍꯥꯏꯗꯤ ꯁꯣꯏꯕ ꯁ꯭ꯇꯦꯞ ꯑꯃꯅꯤ꯫ ꯍꯣꯏ, ꯑꯩꯈꯣꯏꯅ ꯀꯩꯒꯨꯝꯕ ꯀꯣꯂꯦꯖ ꯃꯄꯥꯟꯗ ꯇꯝꯒꯦ ꯍꯥꯏ ꯇꯥꯔꯗꯤ ꯃꯥꯔꯛꯁꯦ ꯗꯔꯀꯥꯔꯗꯤ ꯇꯥꯏ꯫ ꯑꯣꯀꯦ꯫ ꯑꯗꯨ ꯑꯣꯏ ꯇꯥꯔꯁꯨ ꯀꯩꯒꯨꯝꯕ ꯖꯤ ꯅꯠꯇ꯭ꯔꯒ ꯅꯤꯠꯀꯨꯝꯕ ꯑꯦꯅꯤ ꯀꯝꯄꯤꯇꯤꯁꯟ ꯆꯪꯉꯛꯀꯦ ꯍꯥꯏ ꯇꯥꯔꯒꯗꯤ ꯑꯅꯤꯃꯛꯁꯤ ꯐꯖꯅ, ꯑꯅꯤꯃꯛꯁꯦ ꯍꯩꯇꯕ ꯁꯨꯡꯌꯥꯃꯛ ꯌꯥꯗꯦꯕ꯫ ꯃꯥꯔꯛ ꯐꯪꯕ ꯐꯪꯗꯕꯗꯣ ꯑꯗꯨ ꯅꯠꯇꯦ꯫ ꯕꯦꯁꯤꯛ ꯈꯪꯉꯒ 12 ꯂꯣꯏꯔꯒ ꯑꯩꯈꯣꯏꯅ ꯑꯦꯄ꯭ꯂꯥꯏ ꯇꯧꯕ ꯉꯝꯕꯗꯣ, ꯑꯗꯨ ꯅꯤꯠ ꯑꯃꯁꯨꯡ ꯖꯤꯒꯤꯗꯤ ꯑꯗꯨꯅ ꯍꯦꯟꯅ ꯃꯔꯨ ꯑꯣꯏ ꯃꯥꯔꯛ ꯐꯪꯕꯗꯒꯤꯗꯤ ꯀ꯭ꯂꯥꯁ 12ꯇ, ꯁꯤ ꯍꯥꯏꯖꯒꯦ꯫ ꯑꯗꯨꯝ ꯂꯣꯏꯁꯤꯜꯂꯛꯄꯗ ꯃꯍꯩꯔꯣꯏꯁꯤꯡꯗ ꯍꯥꯏꯅꯤꯡꯉꯤꯁꯦ, ꯀ꯭ꯂꯥꯁ 11ꯒ 12ꯀ ꯑꯅꯤꯃꯛꯁꯦ? ꯑꯗꯨꯝ ꯇꯁꯦꯡꯅ ꯅꯤꯠ ꯊꯥꯒꯦ ꯈꯟ ꯇꯥꯔꯒꯗꯤ, ꯅꯠꯇ꯭ꯔꯒꯁꯨ ꯖꯤ ꯊꯥꯒꯦ ꯈꯟ ꯇꯥꯔꯒꯗꯤ, ꯑꯗꯨꯝ ꯉꯜꯂꯤꯉꯩꯗꯒꯤ ꯍꯧꯅ ꯃꯇꯝ ꯃꯥꯡꯍꯟꯗꯕꯤ ꯑꯗꯨꯝ ꯐꯖꯅ ꯀꯟꯁꯤꯁꯇꯦꯟ ꯑꯣꯏꯅ ꯍꯣꯠꯅꯔꯣ꯫ ꯍꯥꯏꯗꯤ ꯑꯞꯁ ꯑꯦꯟ ꯗꯥꯎꯟꯁꯇꯤ ꯑꯗꯨꯝ ꯀꯝꯄꯜꯁꯔꯤ ꯂꯥꯛꯀꯅꯤ, ꯗꯤꯃꯣꯇꯤꯚꯦꯠ ꯑꯣꯏꯕꯁꯨ ꯑꯗꯨꯝ ꯌꯥꯎꯔꯛꯀꯅꯤ꯫ ꯑꯗꯣ ꯑꯩꯈꯣꯏꯅ ꯃꯔꯨ ꯑꯣꯏꯗꯤꯅꯦ ꯑꯗꯨꯝ ꯆꯠꯄꯗꯣ ꯀꯟꯁꯤꯁꯇꯦꯟ ꯑꯣꯏꯅ꯫ ꯑꯗꯨꯝ ꯆꯍꯤꯗꯣ ꯑꯩꯈꯣꯏꯅ ꯀꯟꯁꯤꯁꯇꯦꯟ ꯑꯣꯏ ꯆꯠ ꯇꯥꯔꯒꯗꯤ ꯁꯤꯂꯦꯕꯁꯇꯣ ꯀꯣꯚꯔ ꯇꯧꯔ ꯂꯣꯏꯔ ꯑꯗꯨꯝ ꯂꯩꯔꯝꯕꯅꯦꯕ, ꯃꯇꯣꯟꯗ ꯇꯧꯖꯔꯝꯕꯅꯦꯕ꯫ ꯔꯤꯚꯤꯖꯟ ꯆꯠꯂꯛꯄꯗ ꯅꯨꯡꯉꯥꯏꯕ ꯍꯧꯕꯅꯦꯕ꯫ ꯅꯨꯡꯉꯥꯏꯕ ꯍꯧꯕꯅꯦꯕ꯫ ꯍꯦꯟꯅ ꯅꯨꯡꯉꯥꯏꯇ꯭ꯔꯤꯁꯦ ꯍꯥꯏꯗꯤ ꯑꯍꯥꯟꯕ ꯐꯥꯔꯁ ꯔꯤꯗꯤꯡ ꯑꯣꯏꯕ ꯑꯗꯨꯗꯗꯤ ꯌꯥꯝ ꯋꯥꯕꯅꯦ꯫ ꯑꯗꯨꯒ ꯐꯥꯔꯁ ꯔꯤꯗꯤꯡꯁꯦ ꯂꯣꯏꯔ ꯃꯇꯨꯡꯗ ꯔꯤꯚꯤꯖꯟꯒ ꯆꯠꯄ ꯍꯧꯕꯁꯤꯗꯒꯤꯗꯤ ꯅꯨꯡꯉꯥꯏꯕ ꯑꯗꯨꯝ ꯍꯧꯒꯠꯂꯛꯑꯦ꯫ ꯄꯔꯥ ꯐꯥꯔꯒ, ꯍꯣꯏ, ꯍꯣꯏ꯫ ꯅꯨꯡꯉꯥꯏꯕꯒꯤ ꯇꯨꯝꯕꯒꯤ ꯃꯍꯥꯎꯗꯨ ꯂꯧꯕꯤꯌꯨ ꯍꯥꯏꯕꯅꯤ꯫ ꯍꯣꯏ꯫ ꯑꯣꯀꯦ꯫ ꯊꯥꯒꯠꯆꯔꯤ꯫ ꯑꯗꯣ ꯃꯁꯥꯃꯛꯁꯨ ꯗꯣꯛꯇꯔ ꯑꯃ ꯑꯣꯏꯅ ꯐꯤꯂꯝꯁꯤꯗ ꯀꯥꯁ ꯑꯗꯨꯒ ꯏꯌꯥꯝꯕ ꯖꯦꯝꯁ ꯍꯩꯀ꯭ꯔꯨꯖꯝ꯫ ꯏꯌꯥꯝꯕ, ꯀꯔꯤ ꯍꯥꯏꯕꯤꯅꯤꯡꯉꯤ ꯏꯌꯥꯝꯕ, ꯐꯤꯂꯝꯁꯤꯗ ꯂꯧꯔꯤꯕ ꯔꯣꯜ, ꯑꯗꯨꯒ ꯃꯍꯩꯔꯣꯏꯁꯤꯡꯗ, ꯑꯗꯨꯒ ꯃꯁꯤꯒꯤ ꯃꯃꯥ ꯃꯄꯥꯁꯤꯡꯗ? ꯌꯥꯝ ꯁꯦꯡꯅꯗꯤ ꯃꯤꯍꯨꯜ, ꯑꯩꯈꯣꯏꯒꯤ ꯄꯜꯁ, ꯍꯥꯔꯠꯕꯤꯠ ꯍꯥꯏꯇꯥꯔꯦ꯫ ꯑꯗꯨꯒ ꯑꯌꯥꯝꯕ ꯁꯤꯒꯤ ꯀꯩꯅꯣꯁꯤ ꯆꯠꯂꯤꯁꯦ ꯑꯩꯈꯣꯏꯒꯤ ꯏꯖꯨꯀꯦꯁꯟ ꯑꯦꯟ ꯑꯥꯔꯠ ꯍꯥꯏꯕꯅꯤꯀꯣ꯫ ꯑꯩꯈꯣꯏ ꯆꯠꯂꯤꯁꯦ꯫ ꯀꯨꯝꯍꯩ ꯃꯌꯥꯝ ꯌꯦꯡꯈ꯭ꯔꯦ, ꯏꯃꯨꯡ ꯃꯅꯨꯡꯒꯤ ꯅꯨꯡꯁꯤꯕ, ꯑꯗꯨꯒ ꯑꯇꯩ ꯑꯇꯩ ꯑꯩꯈꯣꯏꯒꯤ ꯊꯧꯗꯣꯛ ꯋꯥꯊꯣꯛꯀ ꯃꯔꯤ ꯂꯩꯅꯕ ꯍꯥꯏꯇꯥꯔꯦꯀꯣ꯫ ꯑꯗꯨꯕꯨ ꯉꯁꯤꯒꯤ ꯑꯩꯈꯣꯏ ꯒ꯭ꯌꯥꯅꯦꯟꯗ꯭ꯔ, ꯒ꯭ꯌꯥꯅꯟꯒꯤ ꯃꯥꯏ ꯄꯨꯊꯣꯛꯂꯤꯕ ꯃꯥꯒꯤ ꯁꯤꯒꯤ ꯐꯣꯔꯃꯦꯠꯁꯦ ꯑꯩꯈꯣꯏꯒꯤ ꯏꯖꯨꯀꯦꯁꯟ ꯋꯤꯠ ꯑꯥꯔꯠ ꯍꯥꯏꯕꯅꯤ꯫ ꯌꯦꯁ꯫ ꯑꯩꯁꯦ ꯍꯦꯔꯣꯒꯤ ꯃꯄꯥꯅꯤ, ꯑꯩ ꯁꯥꯍꯜꯂꯤꯁꯦ, ꯑꯩꯈꯣꯏꯅ ꯁꯥꯍꯜꯂꯤꯁꯦ꯫ ꯑꯗꯨꯒ ꯏꯃꯨꯡ ꯑꯃꯗ ꯊꯣꯛꯂꯛꯄ, ꯑꯗꯒꯤ ꯃꯆꯥ ꯅꯨꯡꯁꯤꯕ, ꯃꯆꯥꯕꯨ ꯀꯟꯈꯠꯆꯕ, ꯑꯗꯨꯒ ꯃꯆꯥꯒꯤ ꯑꯁꯣꯏꯕ ꯈꯪꯂꯛꯄ, ꯑꯗꯨꯒ ꯏꯃꯨꯡꯗ ꯊꯦꯡꯅꯕ, ꯁꯤꯒꯤ ꯗ꯭ꯔꯃꯥꯁꯨ ꯑꯗꯨꯝ ꯌꯥꯎꯋꯦ꯫ ꯍꯥꯏꯇꯥꯔꯦ꯫ ꯑꯗꯣ ꯁꯦꯔꯤꯁꯁꯤ ꯑꯩꯈꯣꯏ ꯐꯥꯔꯁ ꯁꯤꯖꯟꯒꯤ ꯑꯣꯏꯅ ꯁꯦꯔꯤꯁ ꯏꯄꯤꯁꯣꯗ 6 ꯐꯥꯎꯅ ꯑꯃ ꯑꯣꯏꯕ, 1, 2, 3 ꯃꯌꯥꯝꯗ ꯁꯨꯝ, 1, 2 ꯃꯌꯥꯝꯅ ꯈꯨꯠꯁꯤꯟꯅꯈ꯭ꯔ ꯃꯇꯨꯡ ꯂꯦꯝꯍꯧꯔꯤꯁꯤꯅ ꯄꯨꯂꯞ ꯄꯨꯟꯁꯤꯜꯂꯀꯥꯟꯗ ꯍꯟꯗꯛꯀꯤ ꯁꯤꯖꯟ 1ꯁꯤꯗ ꯂꯣꯏꯗꯣꯏꯅꯤ꯫ Then ꯁꯤꯅ end of the this series ꯅꯠꯇꯦ꯫ ꯃꯈꯥ ꯇꯥꯅ? ꯃꯈꯥ ꯇꯥꯅ ꯁꯤꯒꯤ ꯏꯄꯤꯁꯣꯗꯁꯤꯒꯤ ꯃꯇꯨꯡꯗ ꯑꯩꯈꯣꯏꯒꯤ ꯁꯦꯀꯦꯟ ꯍꯥꯏꯇꯥꯔꯦ, 0.2 ꯂꯥꯛꯈꯤꯅꯦꯕ꯫ ꯋꯦꯕ ꯍꯥꯏꯔꯦꯅ, ꯋꯦꯕ ꯍꯥꯏꯗꯤ ꯀꯟꯇꯤꯅ꯭ꯌꯨ ꯆꯠꯇꯣꯏꯅꯤ꯫ ꯋꯦꯕ ꯅꯥꯏꯕ ꯍꯥꯏꯕꯅꯤ꯫ ꯑꯗꯨꯒ ꯑꯦꯛꯁꯄꯤꯔꯤꯌꯦꯟꯁ, ꯍꯟꯗꯛꯀꯤꯁꯤꯗꯒꯤ ꯑꯩꯈꯣꯏꯅ ꯑꯦꯛꯁꯄꯤꯔꯤꯌꯦꯟꯁ ꯃꯌꯥꯝ ꯇꯝꯍꯧꯅꯦꯕ꯫ ꯋꯥꯠꯍꯧꯕ ꯂꯩꯔꯁꯨ ꯍꯥꯞꯆꯤꯟꯒꯅꯤ, ꯃꯌꯥꯝꯒꯤ ꯁꯖꯦꯁꯟꯁꯨ ꯑꯗꯨꯝ ꯂꯧꯒꯅꯤ꯫ ꯃꯔꯝꯗꯤ ꯍꯤꯔꯝ ꯑꯃꯗ ꯑꯩ ꯑꯦꯛꯁꯄꯔꯠ ꯑꯣꯏꯔꯦ ꯁꯤ ꯌꯥꯗꯦ꯫ ꯃꯌꯥꯝꯅ ꯀꯔꯤ ꯈꯜꯂꯤ, ꯃꯌꯥꯝꯅ ꯀꯔꯤ ꯂꯩ, ꯑꯩꯈꯣꯏꯅ ꯎꯠꯊꯣꯛꯅꯤꯡꯉꯤꯁꯤ ꯌꯧꯔꯤꯕ꯭ꯔꯥ ꯌꯧꯗꯕ꯭ꯔꯥ, ꯁꯤ ꯃꯌꯥꯝꯁꯤꯗ ꯑꯩꯈꯣꯏꯒꯤ ꯗ꯭ꯔꯤꯝ ꯄ꯭ꯔꯗꯛꯁꯟꯒꯤ ꯇꯧꯔꯛꯏꯁꯤ ꯍꯟꯗꯛꯀꯤꯁꯤ ꯆꯥꯡꯌꯦꯡ ꯑꯃꯅꯤ ꯍꯥꯏꯇꯥꯔꯦ꯫ ꯑꯗꯨꯒ ꯃꯈꯥ ꯇꯥꯕꯗ ꯁꯦꯀꯦꯟ ꯀꯩꯅꯣꯗꯁꯨ ꯁꯣꯏꯗꯅꯃꯛꯀꯤ ꯍꯥꯏꯇꯥꯔꯦ, ꯑꯗꯨꯗꯁꯨ ꯍꯦꯟꯅ ꯀꯩꯅꯣ ꯇꯧꯔꯛꯄꯒꯤ ꯐꯤꯕꯝꯗ ꯂꯩ꯫ ꯕꯤꯐꯣꯔ ꯉꯁꯤꯒꯤ ꯐꯣꯔꯃꯦꯠ ꯄ꯭ꯔꯣꯒ꯭ꯔꯥꯝ ꯃꯔꯨꯑꯣꯏꯅ ꯂꯥꯏꯚ ꯌꯦꯡꯕꯤꯔꯤꯕ ꯈꯨꯗꯤꯡꯃꯛ, ꯑꯗꯨꯒ ꯄꯦꯔꯦꯟꯁ, ꯒꯥꯔꯖꯤꯌꯟꯁ ꯈꯨꯗꯤꯡꯃꯛꯇ, ꯑꯦꯖ ꯑꯦ ꯄꯦꯔꯦꯟꯁ ꯑꯃ ꯑꯣꯏꯅ, ꯑꯗꯨꯒ ꯑꯦꯖ ꯑꯦ ꯏ-ꯄꯥꯎꯒꯤ ꯂꯝꯗ, ꯑꯗꯨꯒ ꯑꯦꯖ ꯑꯦ ꯑꯥꯔꯇꯤꯁ ꯑꯃ ꯑꯣꯏꯅ ꯀꯔꯤ ꯍꯥꯏꯕꯤꯅꯤꯡꯉꯤ? ꯑꯗꯣ ꯉꯁꯥꯏ ꯃꯃꯥꯡꯗꯁꯨ ꯑꯩꯈꯣꯏꯅ ꯒꯥꯔꯖꯤꯌꯟꯁꯤꯡꯗ ꯁ꯭ꯇꯦꯞ ꯁꯣꯏꯕ ꯈꯣꯠꯄ, ꯑꯗꯨꯅ ꯏꯆꯥꯁꯤꯡꯁꯦ ꯈꯣꯠꯄ ꯃꯌꯥꯝ ꯋꯥꯕ ꯃꯌꯥꯝ ꯑꯃ ꯍꯥꯏꯔꯝꯃꯤ, ꯀꯞꯄꯦ, ꯃꯣꯏ ꯀꯞꯄꯦ꯫ ꯌꯥꯝ ꯆꯨꯝꯃꯤ꯫ ꯃꯗꯨ ꯀꯔꯤ ꯍꯥꯏꯕꯤꯅꯤꯡꯉꯤ? ꯑꯩꯁꯨ ꯄꯦꯔꯦꯟ ꯑꯃꯅꯤ꯫ ꯑꯩꯁꯨ ꯌꯨꯝꯗꯀꯣ, ꯑꯩꯁꯨ, ꯑꯗꯨꯒ ꯍꯧꯖꯤꯛꯀꯤ ꯍꯦꯔꯣ ꯁꯥꯔꯤꯕ ꯑꯉꯥꯡꯁꯤꯒ ꯑꯩꯈꯣꯏ ꯏꯆꯥ ꯅꯨꯄꯥꯗꯨꯒ ꯑꯗꯨꯝ ꯇꯨꯡ ꯃꯥꯡ ꯍꯥꯏꯇꯥꯔꯦ, ꯃꯣꯏꯅꯕꯨꯗꯤ ꯈꯤꯇꯪ ꯍꯜꯂꯁꯨ꯫ ꯑꯩꯈꯣꯏꯁꯨ ꯏꯃꯨꯡ ꯑꯃꯗ ꯊꯧꯗꯥꯡ ꯑꯃꯗꯤ ꯑꯗꯨꯝ ꯂꯧꯔꯤꯅꯤ꯫ ꯕꯤꯍꯥꯏꯟ ꯗ ꯁꯤꯟꯗꯨꯒꯤ ꯃꯇꯨꯡꯗ, ꯇꯤꯚꯤ ꯑꯣꯔ ꯔꯦꯗꯤꯑꯣꯗ ꯑꯩꯈꯣꯏꯅ ꯀꯩꯅꯣꯝꯗ ꯂꯩꯖꯔꯒꯁꯨ, ꯇꯁꯦꯡꯕꯗꯤ ꯃꯃꯥ ꯃꯄꯥꯅ ꯃꯆꯥꯁꯤꯡꯒꯤ ꯑꯗꯨꯝ ꯌꯥꯝ ꯐꯍꯟꯅꯤꯡꯕ, ꯐꯍꯟꯅꯤꯡꯕ, ꯍꯣꯠꯅꯤꯡꯕ ꯑꯁꯤ ꯂꯣꯏ ꯍꯣꯠꯅꯩ, ꯅꯠꯇ꯭ꯔꯥ? ꯃꯆꯥꯁꯤꯡꯅꯁꯨ, ꯃꯈꯣꯏꯅꯁꯨ, ꯃꯈꯣꯏꯅ ꯇꯧꯔꯤꯁꯦ ꯑꯗꯨꯝ ꯐꯩꯅ ꯈꯜꯂꯒ ꯆꯠꯄꯗꯤ ꯑꯗꯨꯝ ꯌꯥꯎꯕ꯫ ꯃꯃꯥ ꯃꯄꯥꯒꯤ ꯑꯄꯥꯝꯕꯗ ꯆꯠꯂꯒꯁꯨ, ꯕꯠ ꯊꯣꯛꯍꯟꯅꯤꯡꯗꯕ ꯊꯧꯗꯣꯛꯇꯤ ꯑꯗꯨꯝ ꯊꯣꯛꯄꯗꯤ, it's happen, ꯑꯗꯨꯝ ꯊꯣꯛꯏ꯫ ꯀꯟꯇ꯭ꯔꯥꯁ ꯂꯥꯛꯄꯗꯒꯤ꯫ ꯀꯟꯇ꯭ꯔꯥꯁ ꯂꯥꯛꯏ, ꯇꯨꯡꯗꯁꯨ ꯑꯗꯨꯝ ꯊꯣꯛꯂꯛꯀꯅꯤ, ꯑꯗꯨꯒ ꯇꯨꯡꯗꯁꯨ ꯑꯃꯨꯛ ꯍꯦꯟꯅ ꯊꯣꯛꯂꯛꯀꯅꯤ꯫ ꯕꯠ ꯑꯗꯨꯕꯨ ꯃꯗꯨꯒꯤ ꯀꯩꯅꯣꯗꯨꯗ ꯍꯥꯏꯇꯥꯔꯦ, ꯑꯩꯈꯣꯏ ꯀꯔꯤ ꯊꯧꯗꯥꯡ ꯂꯧꯒꯗꯒꯦ? ꯑꯗꯨꯒꯤ ꯃꯇꯥꯡꯗꯨꯅꯤ ꯍꯥꯏꯇꯥꯔꯦ꯫ ꯑꯗꯨꯒ ꯁꯤꯒꯤ ꯑꯩꯈꯣꯏꯒꯤ ꯋꯦꯕ ꯁꯦꯔꯤꯁ ꯌꯥꯝ ꯅꯨꯡꯉꯥꯏꯕ ꯑꯝꯇꯪ ꯍꯥꯏꯖꯒꯦ꯫ ꯑꯩꯈꯣꯏ ꯁꯤꯒꯤ ꯁꯦꯔꯤꯁꯁꯤ ꯅꯝꯀꯥꯟꯗꯅꯦ, ꯑꯩꯈꯣꯏ ꯍꯣꯔꯦꯟ ꯍꯦꯔꯣꯏꯟꯁꯨ ꯌꯦꯡꯕꯤꯌꯨ, ꯑꯃꯁꯨ ꯌꯦꯡꯕꯤꯌꯨ, ꯃꯦꯀꯞ ꯇꯞꯇꯥꯏ ꯇꯧꯁꯜꯂ ꯇꯧꯕꯁꯦ ꯄꯥꯛ ꯌꯥꯝ ꯌꯥꯎꯗꯕꯅꯤ꯫ ꯌꯥꯎꯗꯦ, ꯁꯤꯃ꯫ ꯅꯣꯔꯃꯦꯜꯗ꯫ ꯑꯩ ꯁꯤ ꯁꯨꯃꯥꯏꯅ ꯁꯤ ꯔꯦꯗꯤꯑꯣ ꯄ꯭ꯔꯣꯒ꯭ꯔꯥꯝ ꯇꯧꯔꯨꯔꯦꯗꯅ, "ꯑꯦ, ꯇꯥꯃꯣ, ꯍꯧꯔꯁꯤ ꯂꯥꯛꯑꯣ, ꯗꯥ ꯂꯥꯛꯑꯣ, ꯍꯧꯔꯁꯦꯅ" ꯑꯩꯈꯣꯏ ꯀꯩꯅꯣꯒ ꯇꯧꯔ ꯍꯦꯛꯇ ꯍꯧꯕꯅꯦꯕ꯫ ꯃꯦꯀꯞꯁꯦ ꯊꯥ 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 ꯂꯥꯎꯅꯒ ꯇꯧꯔꯒ ꯄꯥꯒ ꯅꯦꯆꯔꯦꯂꯤ ꯑꯣꯏꯍꯜꯂꯦ ꯍꯥꯏꯕꯗꯨꯅꯤ꯫ ꯌꯥꯝ ꯅꯦꯆꯔꯦꯂꯤ ꯇꯧꯋꯦ꯫ ꯑꯗ, "ꯗꯥ, ꯍꯧꯔꯁꯦ, ꯍꯩꯃꯥ, ꯈꯤꯇꯪ ꯀꯦꯔꯣꯏꯗ꯭ꯔꯣ?" ꯀ ꯍꯥꯏꯕ ꯑꯩꯅꯒꯀꯣ꯫ "ꯑꯦ, ꯀꯦꯔꯣꯏ꯫ ꯑꯁ, ꯑꯩꯈꯣꯏ ꯁꯨꯃꯥꯡ ꯂꯤꯂꯥꯗꯩ ꯈꯥꯕꯛ ꯈꯥꯕꯛꯇꯁꯨ ꯑꯩꯈꯣꯏꯁꯨ ꯀꯦꯗꯅꯀꯣ, ꯌꯥꯝꯗ꯭ꯔꯁꯨ꯫ ꯑꯗꯩ ꯅꯨꯄꯤ ꯅꯍꯥ ꯍꯣꯔꯦꯟ ꯌꯦꯡꯕꯤꯌꯨ, ꯑꯩꯈꯣꯏꯒꯤ ꯗꯣꯛꯇꯔ ꯀꯩꯅꯣ ꯁꯥꯏꯁꯦ, ꯄꯨꯔꯥ ꯃꯦꯀꯞꯀ ꯊꯣꯝꯖꯤꯟꯗꯅꯒꯁꯦ ꯀꯥ ꯍꯦꯟꯅ ꯇꯧꯗꯕꯅꯦꯀꯣ꯫ ꯁꯤꯒꯤ ꯌꯥꯝꯅ ꯑꯃ, ꯇꯦꯁ ꯑꯃꯅꯤ ꯍꯥꯏꯇꯥꯔꯦ꯫ ꯃꯔꯝꯗꯤ ꯗꯣꯛꯇꯔ ꯇꯝꯃꯤ, ꯂꯥꯏꯔꯤꯛ ꯇꯝꯃꯤ ꯍꯥꯏꯔꯀꯥꯟꯗ ꯊꯥ ꯊꯥ ꯂꯥꯎꯅ ꯇꯧꯔ ꯊꯣꯛꯂꯛꯄꯤꯗꯣ, ꯑꯗꯨꯁꯨ ꯈꯔ ꯇꯧꯗꯕꯅꯦ꯫ ꯑꯗꯨ ꯃꯌꯥꯝ ꯍꯣꯔꯦꯟ ꯁꯖꯦꯁꯟ ꯑꯗꯨꯝ ꯄꯤꯕꯤꯌꯨ꯫ ꯃꯌꯥꯝ ꯌꯦꯡꯕꯤꯌꯨ꯫ ꯈꯔ ꯂꯩꯔꯀꯥꯟ ꯑꯗꯨꯗ ꯁꯣꯏꯔꯝ ꯇꯥꯔꯒꯁꯨꯀꯣ, ꯆꯨꯝꯊꯣꯛꯅꯕ ꯍꯥꯏꯇꯥꯔꯦ, ꯑꯩꯅ ꯑꯃꯨꯛ ꯗꯤꯔꯦꯛꯇꯔꯗ ꯑꯣꯔ ꯄ꯭ꯔꯣꯗ꯭ꯌꯨꯁꯔꯗ ꯑꯃꯨꯛ ꯇꯛꯇꯣꯏꯅꯦ ꯑꯩꯈꯣꯏꯅ ꯑꯃꯨꯛ, "ꯑꯦ, ꯃꯤꯒꯤ ꯁꯨꯃꯥꯏꯅ ꯂꯩ, ꯁꯨꯃꯥꯏꯅ ꯂꯩꯌꯦꯅ"꯫ ꯃꯔꯝꯗꯤ ꯄꯣꯠ ꯑꯁꯤ ꯇꯛꯊꯣꯛꯑꯒ ꯅꯥꯟꯊꯣꯛꯑꯒ ꯐꯖꯔꯒ ꯆꯠꯄꯗꯨꯅꯦꯕ, ꯅꯠꯇ꯭ꯔꯥ? ꯑꯩꯈꯣꯏ ꯃꯉꯥꯏꯔꯦꯅ ꯇꯧꯕ ꯌꯥꯗꯦ꯫ ꯑꯗꯨꯅ thank you so much꯫ ꯃꯌꯥꯝꯅ ꯐꯤꯗꯕꯦꯛ ꯀꯣꯃꯦꯟ ꯄꯤꯕꯤꯌꯨ ꯍꯥꯏꯕꯅꯤ꯫ ꯌꯦꯁ, ꯑꯗꯨꯅ ꯌꯦꯡꯕꯤꯔꯤꯕ ꯃꯌꯥꯝ ꯄꯨꯝꯅꯃꯛꯁꯨ ꯈꯔ ꯄꯨꯛꯅꯤꯡ ꯊꯧꯒꯠꯄ ꯐꯤꯗꯕꯦꯛ ꯀꯣꯃꯦꯟ ꯄꯤꯕꯤꯌꯨ꯫ ꯑꯗꯨ ꯑꯦꯁ ꯑꯦ ꯄꯦꯔꯦꯟ ꯑꯣꯏꯅ ꯑꯗꯣꯝꯗ ꯊꯣꯛꯑꯒꯗꯤ, ꯑꯗꯣꯝꯒꯤ ꯏꯆꯥ ꯊꯣꯛꯑꯒꯗꯤ ꯑꯗꯣꯝꯒꯤ ꯊꯧꯗꯥꯡ ꯀꯔꯤ ꯇꯧꯒꯗꯒꯦ? ꯃꯌꯥꯝꯗꯣ ꯁꯖꯦꯁꯟ ꯇꯧꯕꯤꯌꯨꯅ ꯑꯗꯨꯝ ꯍꯥꯏꯖꯒꯦ꯫ Thank you so much꯫ ꯃꯈꯥ ꯇꯥꯅ ꯗ꯭ꯔꯤꯝꯁ ꯄ꯭ꯔꯗꯛꯁꯟꯒꯤ ꯊꯥꯒꯠꯂꯤꯕ ꯃꯤꯍꯨꯜꯒꯤ ꯇꯤꯖꯔ ꯊꯥꯒꯠꯂꯤꯕ ꯁꯤꯗ ꯉꯁꯤꯒꯤ ꯐꯤꯂꯝ ꯑꯁꯤ ꯌꯦꯡꯕꯤꯔ ꯃꯇꯨꯡꯗ ꯃꯗꯨꯗ ꯀꯣꯃꯦꯟ ꯇꯧꯕꯤꯌꯨ, ꯑꯗꯨꯒ ꯃꯗꯨꯗ ꯍꯦꯟꯅ ꯐꯤꯂꯝ ꯑꯁꯤꯒꯤ ꯃꯈꯥ ꯇꯥꯅ ꯁꯦꯝꯗꯣꯛꯆꯅꯅꯕꯒꯤ ꯑꯗꯨꯒ ꯁꯖꯦꯁꯟ ꯍꯥꯏꯕ ꯇꯥꯔꯦ, ꯍꯦꯟꯅ ꯄꯤꯕꯤꯌꯨꯅ ꯍꯥꯏꯖꯕꯅꯦ꯫ ꯑꯗꯨꯒ ꯍꯧꯖꯤꯛ ꯃꯈꯥ ꯇꯥꯅ ꯑꯩꯈꯣꯏ ꯐꯣꯔꯃꯦꯜ ꯄ꯭ꯔꯣꯒ꯭ꯔꯥꯝꯒꯤꯗꯃꯛꯇ ꯑꯩꯈꯣꯏ ꯃꯅꯨꯡꯗ ꯂꯧꯉꯥꯏ ꯂꯩꯇꯦꯗ꯫ ꯉꯁꯤꯒꯤ ꯃꯤꯍꯨꯜ ꯄ꯭ꯔꯤꯃꯤꯌꯔ ꯁꯣ ꯑꯁꯤ ꯌꯦꯡꯕ ꯂꯥꯛꯄꯤꯔꯤꯕ ꯑꯃꯁꯨꯡ ꯉꯁꯤꯒꯤ ꯊꯧꯔꯝꯁꯦ ꯃꯄꯨꯡ ꯐꯥꯍꯟꯕꯤꯅꯕꯒꯤꯗꯃꯛꯇ ꯂꯦꯡꯁꯤꯟꯕꯤꯔꯤꯕ ꯃꯌꯥꯝꯕꯨ ꯃꯤꯍꯨꯜ ꯄ꯭ꯔꯣꯗꯛꯁꯟ ꯇꯤꯝꯒꯤ ꯃꯥꯏꯀꯩꯗꯒꯤ ꯇꯔꯥꯝꯅ ꯑꯣꯛꯆꯔꯤ꯫ ꯍꯧꯖꯤꯛ ꯑꯩꯈꯣꯏꯒꯤ ꯐꯣꯔꯃꯦꯜ ꯑꯃꯁꯨꯡ ꯐꯦꯂꯤꯁꯤꯇꯦꯁꯟ ꯄ꯭ꯔꯣꯒ꯭ꯔꯥꯝ ꯍꯧꯅꯕꯒꯤ ꯑꯌꯥꯕꯗꯣ ꯄ꯭ꯔꯣꯗꯛꯁꯟ ꯇꯤꯝꯒꯤ ꯃꯥꯏꯀꯩꯗꯒꯤ ꯂꯧꯖꯔꯦ꯫ ꯃꯤꯍꯨꯜ ꯗ ꯍꯥꯔꯠꯕꯤꯠ ꯍꯥꯏꯔꯤꯕ ꯋꯥꯔꯤꯁꯦ ꯍꯧꯖꯤꯛ ꯍꯧꯖꯤꯛ ꯃꯦꯗꯤꯀꯦꯜ ꯁ꯭ꯇꯨꯗꯦꯟꯠ ꯃꯣꯏꯅ ꯃꯣꯏꯒꯤ ꯂꯥꯏꯐꯇꯀꯣ ꯕꯦꯁ ꯇꯧꯔꯒ ꯅꯝꯈꯤꯕ ꯋꯦꯕ ꯁꯤꯔꯤꯁ ꯑꯃꯅꯤ꯫ ꯃꯣꯏꯒꯤ ꯂꯥꯏꯐꯇ ꯃꯣꯏꯅ, ꯃꯣꯏꯒꯤ ꯖꯔꯅꯤꯗ ꯃꯣꯏꯅ ꯊꯦꯡꯅꯕ ꯑꯋꯥ ꯅꯨꯡꯉꯥꯏ, ꯄ꯭ꯔꯥꯏꯚꯦꯠ, ꯑꯥꯏ ꯃꯤꯟ, ꯄꯔꯁꯅꯦꯜ ꯄ꯭ꯔꯣꯕ꯭ꯂꯦꯝ ꯑꯣꯏꯒꯦꯔꯥ, ꯐꯦꯃꯤꯂꯤ ꯄ꯭ꯔꯣꯕ꯭ꯂꯦꯝ ꯑꯣꯏꯒꯦꯔꯥ, ꯃꯌꯥꯝ ꯌꯥꯎꯈ꯭ꯔꯕꯅꯦꯕꯀꯣ꯫ ꯑꯗꯣ ꯑꯩꯈꯣꯏ ꯁꯤ ꯋꯦꯕ ꯁꯤꯔꯤꯁꯁꯦ ꯑꯩꯈꯣꯏ ꯃꯌꯥꯝ ꯌꯦꯡꯉꯒ ꯑꯩꯈꯣꯏꯒꯤ ꯂꯥꯏꯐꯇ ꯂꯦꯁꯟ ꯑꯆꯧꯕ ꯑꯃ ꯐꯪꯒꯅꯤ ꯍꯥꯏꯅ ꯑꯩ ꯊꯥꯖꯩ꯫ ꯃꯣꯔꯦꯜ ꯂꯦꯁꯟ ꯑꯆꯧꯕ ꯁꯤꯔꯤꯁ ꯑꯃꯅꯤ ꯍꯥꯏꯅ ꯑꯩ ꯊꯥꯖꯩ꯫ ꯃꯤꯍꯨꯜ The Heartbeat. A doctor's journey begins long before to dream about the white coat. It begins with a heart that refused to give up. ꯑꯍꯥꯟꯕꯃꯛꯇꯗ ꯑꯩꯈꯣꯏꯒꯤ ꯄ꯭ꯔꯣꯒ꯭ꯔꯥꯝꯁꯦ ꯍꯧꯕ ꯌꯥꯅꯤꯡꯉꯥꯏ ꯉꯁꯤꯒꯤ ꯗꯤꯒꯅꯤꯇꯔꯤꯁꯤꯡꯕꯨ ꯁ꯭ꯇꯦꯖꯇ ꯀꯧꯈꯠꯄꯒꯤ ꯇꯥꯟꯖꯥ ꯂꯧꯖꯒꯦ꯫ ꯑꯍꯥꯟꯕꯗ Honourable Chief Guest Shri ꯈꯥꯉꯦꯝꯕꯝ ꯀꯣꯂꯦꯁ꯭ꯋꯔ, Chairman, Film Forum ꯃꯅꯤꯄꯨꯔꯕꯨ ꯗꯥꯏꯁꯇ ꯀꯥꯈꯠꯄꯤꯅꯕꯒꯤꯗꯃꯛꯇ ꯅꯣꯜꯂꯨꯛꯆꯔꯤ꯫ ꯁ꯭ꯔꯤ ꯈꯥꯉꯦꯝꯕꯝ ꯀꯣꯂꯦꯁ꯭ꯋꯔ, Chairman, Film Forum Manipur. ꯃꯊꯪꯗ ꯑꯩꯈꯣꯏꯒꯤ ꯔꯦꯁꯄꯦꯛꯇꯦꯕꯜ ꯄ꯭ꯔꯦꯁꯤꯗꯦꯟꯠ ꯅꯔꯦꯟꯗ꯭ꯔ ꯅꯤꯉꯣꯝꯕꯝ, a renowned actor, writer and filmmaker. ꯃꯊꯪꯗ ꯀꯧꯈꯠꯆꯒꯦ Guest of Honour Chongtham Johnson, an actor cum entrepreneur. ꯉꯁꯤꯒꯤ ꯗꯤꯒꯅꯤꯇꯔꯤꯁꯤꯡꯕꯨ ꯑꯩꯈꯣꯏ ꯄ꯭ꯔꯣꯗꯛꯁꯟ ꯇꯤꯝꯒꯤ ꯃꯥꯏꯀꯩꯗꯒꯤ ꯅꯨꯡꯁꯤꯕ ꯈꯨꯗꯣꯜ ꯃꯆꯥ ꯑꯃ ꯇꯝꯖꯒꯦ꯫ ꯑꯣꯅꯔꯤꯡ ꯑꯣꯐ ꯗꯤꯒꯅꯤꯇꯔꯤꯁꯦ ꯃꯣꯏꯕꯨ ꯑꯣꯅꯔ ꯇꯧꯕꯤꯅꯕ ꯁ꯭ꯔꯤꯃꯇꯤ ꯃꯟꯗꯥ ꯂꯩꯃ, a Manipuri film actress, ꯃꯥꯕꯨ ꯁ꯭ꯇꯦꯖꯇ ꯀꯧꯈꯠꯆꯔꯤ꯫ ꯔꯣꯕꯤꯟꯁꯟ꯫ ꯑꯍꯥꯟꯕꯗ ꯀꯧꯊꯣꯛꯆꯒꯦ Honourable Chief Guest Shri Khangembam Koleshwar, Chairman, Film Forum Manipur. ꯃꯊꯪꯗ Respectable President Narendra Ningombam, a renowned actor, writer and filmmaker. ꯃꯊꯪꯗ ꯑꯩꯈꯣꯏꯒꯤ Guest of Honour Chongtham Johnson, an actor cum entrepreneur. Thank you so much, Srimati Manda Leima. Now we'll have a ceremonial candle lighting. ꯑꯩꯈꯣꯏꯒꯤ ꯀꯦꯟꯗꯜ ꯂꯥꯏꯇꯤꯡꯁꯦ ꯇꯧꯅꯕꯒꯤꯗꯃꯛꯇ ꯑꯃꯨꯛꯀ ꯑꯩꯈꯣꯏꯒꯤ Honourable Chief Guest Shri Khangembam Koleshwar, Chairman Film Manipur, ꯑꯗꯨꯒ Respectable President Narendra Ningombam and Guest of Honour Chongtham Johnson, ꯅꯣꯏꯕꯨ ꯑꯩꯅ ꯃꯇꯝꯁꯦ ꯄꯤꯖꯔꯤ꯫ Thank you so much. ꯃꯊꯪ ꯑꯁꯤꯗꯤ ꯉꯁꯤꯒꯤ ꯊꯧꯔꯝꯁꯦ ꯍꯧꯗꯣꯛꯄ ꯑꯣꯏꯅ welcome address ꯄꯤꯕꯤꯅꯕꯒꯤꯗꯃꯛꯇ ꯁ꯭ꯇꯦꯖ ꯃꯊꯛꯇ ꯀꯧꯈꯠꯆꯔꯤ ꯅꯣꯡꯗꯔꯦꯜ ꯃꯩꯇꯩ꯫ ꯃꯥꯅ ꯑꯩꯈꯣꯏ ꯃꯤꯍꯨꯜꯒꯤ ꯁ꯭ꯇꯣꯔꯤ ꯔꯥꯏꯇꯔꯅꯤ꯫ ꯃꯥꯒꯤ ꯑꯁꯦꯡꯕ ꯃꯃꯤꯡꯗꯤ ꯇꯤꯅꯦꯁ ꯅꯤꯡꯊꯧꯖꯝ꯫ ꯃꯥꯅ ꯁ꯭ꯇꯣꯔꯤ ꯔꯥꯏꯇꯤꯡ ꯇꯧꯕ ꯃꯇꯝꯗ ꯅꯣꯡꯗꯔꯦꯜ ꯃꯩꯇꯩ ꯍꯥꯏꯅ ꯆꯠꯄꯅꯤ, ꯑꯗꯨꯕꯨ ꯃꯥꯒꯤ ꯑꯁꯦꯡꯕ ꯃꯃꯤꯡꯗꯤ ꯇꯤꯅꯦꯁ ꯅꯤꯡꯊꯧꯖꯝ꯫ ꯃꯍꯥꯛꯁꯨ MBBS ꯂꯣꯏꯁꯤꯜꯂꯒ ꯖꯦꯅꯤꯝꯁꯇ ꯏꯟꯇꯔꯟ ꯄꯨꯔꯒ ꯂꯩꯔꯤꯕꯅꯤ꯫ ꯑꯍꯥꯟꯕꯃꯛꯇꯗ ꯈ꯭ꯋꯥꯏ ꯄꯨꯝꯅꯃꯛꯄꯨ ꯅꯣꯡꯗꯥꯔꯦꯜ ꯃꯩꯇꯩꯒꯤ ꯃꯥꯏꯀꯩꯗꯒꯤ ꯏꯀꯥꯏ ꯈꯨꯝꯅꯕ ꯎꯠꯆꯔꯤ ꯑꯃꯗꯤ ꯇꯔꯥꯝꯅ ꯑꯣꯛꯆꯔꯤ꯫ ꯉꯁꯤꯒꯤ ꯌꯥꯏꯐꯔꯕ ꯅꯨꯃꯤꯠ ꯑꯁꯤꯗ ꯄꯥꯡꯊꯣꯛꯆꯔꯤꯕ ꯃꯤꯍꯨꯜ ꯗ ꯍꯥꯔꯠ ꯕꯤꯠ ꯍꯥꯏꯔꯤꯕ ꯃꯅꯤꯄꯨꯔꯤ ꯋꯦꯕ ꯁꯤꯔꯤꯁ ꯑꯁꯤꯒꯤ ꯄ꯭ꯔꯤꯃꯤꯌꯔ ꯁꯣ ꯐꯪꯁꯟ ꯑꯁꯤꯗ ꯑꯩꯈꯣꯏꯅ ꯍꯥꯏꯖꯔꯨꯕ ꯃꯇꯝꯗ ꯑꯆꯤꯟꯕ ꯃꯇꯝ ꯀꯌꯥ ꯀꯥꯏꯊꯣꯛꯄꯤꯔꯒ ꯉꯁꯤꯒꯤ ꯊꯧꯔꯝ ꯑꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯀꯨꯂꯦꯁꯣꯔ, ꯆꯤꯌꯔꯃꯦꯟ ꯐꯤꯂꯝ ꯐꯣꯔꯝ ꯃꯅꯤꯄꯨꯔ, ꯑꯃꯗꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯑꯩꯈꯣꯏꯅ ꯍꯥꯏꯖꯔꯨꯕꯗ ꯍꯔꯥꯎ ꯍꯔꯥꯎ ꯂꯦꯡꯕꯤꯔꯛꯇꯨꯅ ꯊꯧꯔꯝ ꯑꯁꯤꯕꯨ ꯃꯄꯨꯡ ꯐꯥꯍꯟꯕꯤꯔꯤꯕ ꯑꯣꯖꯥ ꯅꯔꯦꯟꯗ꯭ꯔ ꯅꯤꯉꯣꯝꯕ, ꯔꯤꯅꯥꯎꯟ ꯐꯤꯂꯝ ꯃꯦꯀꯔ ꯃꯅꯤꯄꯨꯔ, ꯑꯃꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯑꯩꯈꯣꯏꯅ ꯅꯣꯜꯂꯨꯛꯆꯔꯨꯕꯗ ꯍꯔꯥꯎ ꯍꯔꯥꯎ ꯂꯦꯡꯁꯤꯟꯕꯤꯔꯤꯕ ꯏꯀꯥꯏ ꯈꯨꯝꯅꯖꯔꯤꯕ ꯆꯣꯡꯊꯥꯝ ꯖꯣꯟꯁꯟ, ꯏꯟꯇꯔꯄ꯭ꯔꯤꯅꯔ ꯀꯝ ꯑꯦꯛꯇꯔꯕꯨ ꯑꯍꯥꯟꯕꯃꯛꯇꯗ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯐꯪꯁꯟ ꯑꯁꯤꯗ ꯅꯧꯅ ꯄꯨꯊꯣꯛꯆꯔꯤꯕ ꯑꯥꯔꯇꯤꯁꯁꯤꯡ ꯑꯃꯗꯤ ꯃꯅꯤꯄꯨꯔ ꯃꯤꯌꯥꯝꯗ ꯇꯣꯉꯥꯟꯕ ꯃꯍꯥꯎ ꯑꯃꯈꯛ ꯄꯤꯅꯕ ꯍꯥꯏꯅ ꯁꯦꯝꯖꯔꯤꯕ ꯋꯦꯕ ꯁꯤꯔꯤꯁ ꯑꯁꯤꯕꯨ ꯁꯄꯣꯔꯠ ꯇꯧꯕ ꯑꯣꯏꯅ ꯂꯦꯡꯕꯤꯔꯛꯂꯤꯕ ꯉꯁꯤꯒꯤ ꯑꯣꯗꯤꯌꯦꯟꯁꯁꯤꯡ, ꯄꯦꯔꯦꯟꯁꯁꯤꯡ ꯑꯃꯗꯤ ꯀꯥꯁ ꯑꯦꯟ ꯀ꯭ꯔꯤꯎ ꯂꯦꯡꯁꯤꯟꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯗꯤ ꯅꯣꯜꯂꯨꯛꯆꯔꯤ꯫ ꯃꯔꯨꯑꯣꯏꯅ ꯉꯁꯤꯒꯤ ꯐꯪꯁꯟ ꯑꯁꯤꯗ ꯑꯩꯈꯣꯏꯅ ꯍꯦꯟꯅ ꯅꯨꯡꯉꯥꯏꯖꯕꯗꯤ ꯋꯦꯕ ꯁꯤꯔꯤꯁ ꯑꯁꯤꯕꯨ ꯁꯥꯒꯠꯅꯕ ꯍꯣꯠꯅꯕꯗ ꯑꯩꯈꯣꯏꯒꯤ ꯁꯦꯅꯤꯌꯔ ꯑꯦꯛꯇꯔ ꯑꯣꯏꯅ ꯁꯔꯨꯛ ꯌꯥꯕꯤꯔꯤꯕ ꯏꯀꯥꯏ ꯈꯨꯝꯅꯖꯔꯤꯕ ꯑꯣꯖꯥ ꯅꯔꯦꯟꯗ꯭ꯔ, ꯑꯣꯖꯥ ꯂꯣꯀꯦꯟꯗ꯭ꯔꯣ, ꯆꯦꯆꯦ ꯔꯤꯅꯥ ꯑꯃꯗꯤ ꯃꯥ ꯂꯂꯤꯇꯥꯕꯤ, ꯃꯥ ꯔꯤꯅꯥ, ꯀꯥ ꯏꯃꯣꯆꯥ ꯑꯃꯗꯤ ꯗꯥ ꯖꯦꯝꯁ, ꯑꯩꯈꯣꯏꯒꯤ ꯋꯦꯕ ꯁꯤꯔꯤꯁ ꯑꯁꯤꯕꯨ ꯁꯄꯣꯔꯠ ꯇꯧꯕꯤꯕꯒꯤꯗꯃꯛꯇꯁꯨ ꯍꯟꯅ ꯍꯟꯅ ꯊꯥꯒꯠꯄ ꯐꯣꯡꯗꯣꯛꯆꯔꯤ꯫ ꯑꯃꯗꯤ ꯂꯩꯇ ꯂꯩꯇ ꯄꯨꯊꯣꯛꯆꯔꯤꯕ ꯋꯦꯕ ꯁꯤꯔꯤꯁ ꯑꯁꯤꯗ ꯐꯥꯏꯅꯥꯟꯁꯤꯌꯦꯜꯂꯤ ꯃꯇꯦꯡ ꯄꯥꯡꯕꯤꯕ ꯀꯌꯥ ꯑꯃ ꯌꯥꯎꯕꯤꯈꯤꯕꯒꯤꯗꯃꯛꯇꯁꯨ ꯍꯟꯅ ꯍꯟꯅ ꯊꯥꯒꯠꯄ ꯐꯣꯡꯗꯣꯛꯆꯔꯤ꯫ ꯑꯃꯗꯤ ꯋꯦꯕ ꯁꯤꯔꯤꯁ ꯑꯁꯤ ꯇꯣꯉꯥꯟꯕ ꯃꯦꯗꯤꯀꯦꯜ ꯄ꯭ꯔꯣꯐꯦꯁꯟꯒ ꯃꯔꯤ ꯂꯩꯅꯕ ꯋꯦꯕ ꯁꯤꯔꯤꯁ ꯑꯃ ꯑꯣꯏꯕꯅ, ꯄ꯭ꯔꯤ ꯃꯦꯗꯤꯀꯦꯜ ꯀꯣꯆꯤꯡ ꯁꯦꯟꯇꯔ ꯑꯃ ꯑꯣꯏꯔꯤꯕ ꯑꯦꯀꯂꯚ꯭ꯌꯥꯒꯤ ꯃꯐꯝꯗꯁꯨ ꯑꯩꯈꯣꯏꯅ ꯅꯝꯕꯒꯤ ꯑꯌꯥꯕ ꯑꯝꯇꯪ ꯍꯪꯖꯔꯨꯕ ꯃꯇꯝꯗ, ꯑꯦꯀꯂꯚ꯭ꯌꯥꯒꯤ ꯐꯥꯎꯟꯗꯔ ꯀꯝ ꯃꯦꯅꯦꯖꯤꯡ ꯗꯥꯏꯔꯦꯛꯇꯔ ꯑꯣꯏꯕꯤꯔꯤꯕ ꯁꯥꯔ ꯍꯦꯅꯔꯤ ꯑꯃꯗꯤ ꯃꯦꯗꯥꯝ ꯎꯁꯥ ꯀꯤꯔꯟ, ꯃꯈꯣꯏ ꯑꯅꯤꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯌꯥꯝꯕ ꯁꯤꯟ ꯈꯔꯗꯤ ꯑꯩꯈꯣꯏ ꯖꯦꯅꯤꯝꯁꯇ ꯄꯔꯃꯤꯁꯟ ꯂꯧꯖꯔꯒ ꯅꯝꯖꯈꯤꯕꯅꯤ꯫ ꯃꯔꯝ ꯑꯁꯤꯅ ꯖꯦꯅꯤꯝꯁꯇ ꯗꯥꯏꯔꯦꯛꯇꯔ ꯑꯣꯏꯅ ꯂꯩꯕꯤꯔꯤꯕ ꯗꯤꯟ, ꯃꯦꯗꯤꯀꯦꯜ ꯁꯨꯄꯔꯤꯟꯇꯦꯟꯗꯦꯟ ꯑꯃꯗꯤ ꯗꯦꯟꯇꯦꯜ ꯀꯣꯂꯦꯖꯀꯤ ꯄ꯭ꯔꯤꯟꯁꯤꯄꯥꯜ, ꯂꯣꯏꯅꯅ ꯍꯧꯖꯤꯛ ꯍꯧꯖꯤꯛ ꯗꯣꯛꯇꯔꯒꯤ ꯄ꯭ꯔꯣꯐꯦꯁꯟ ꯑꯣꯏꯅ ꯂꯩꯕꯤꯔꯕ ꯑꯗꯨꯕꯨ ꯑꯩꯈꯣꯏꯅ ꯁꯤꯟ ꯈꯔꯗ ꯃꯇꯦꯡ ꯄꯥꯡꯕꯤꯌꯨ ꯍꯥꯏꯅ ꯔꯤꯀ꯭ꯋꯦꯁ ꯇꯧꯖꯔꯨꯕꯗꯁꯨ ꯍꯔꯥꯎ ꯍꯔꯥꯎꯅ ꯁꯔꯨꯛ ꯌꯥꯕꯤꯈꯤꯕꯒꯤ ꯖꯦꯅꯤꯝꯁꯀꯤ ꯁ꯭ꯇꯥꯐ ꯑꯃꯗꯤ ꯗꯥꯏꯔꯦꯛꯇꯔ ꯗꯤꯟ MS ꯈꯩꯕꯨꯁꯨ ꯑꯩꯅ ꯏꯀꯥꯏ ꯈꯨꯝꯅꯕ ꯎꯠꯆꯔꯤ ꯑꯃꯗꯤ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯩꯈꯣꯏꯒꯤ ꯀꯦꯃꯦꯔꯥ ꯀꯥꯞꯄꯤꯕ ꯃꯇꯝꯗ ꯗꯥ ꯔꯦꯒꯥꯟ ꯌꯥꯝ ꯃꯇꯦꯡ ꯄꯥꯡꯕꯤꯈꯤ ꯑꯃꯗꯤ ꯃꯣꯅꯤꯁ, ꯊꯥꯒꯠꯄ ꯐꯣꯡꯗꯣꯛꯆꯔꯤ꯫ ꯂꯣꯏꯅ ꯂꯣꯏꯅꯅ ꯗꯥꯏꯃꯟ TVꯒꯤ ꯗꯥ ꯖꯦꯝꯁ ꯑꯃꯗꯤ ꯑꯦꯔꯣꯃꯥ ꯀꯦꯐꯦ, ꯐ꯭ꯔꯨꯏꯠ ꯖꯨꯏꯁ ꯍꯩꯔꯥꯡꯒꯣꯏꯊꯣꯡ ꯄꯨꯝꯅꯃꯛꯄꯨꯁꯨ ꯊꯥꯒꯠꯄ ꯐꯣꯡꯗꯣꯛꯆꯔꯤ꯫ ꯑꯃꯗꯤ ꯁꯨꯇꯤꯡ ꯇꯧꯕꯗ ꯃꯇꯦꯡ ꯄꯥꯡꯕꯤꯈꯤꯕ, ꯁꯦꯠ ꯁꯦꯝꯕꯗ ꯃꯇꯦꯡ ꯄꯥꯡꯕꯤꯈꯤꯕ ꯄꯨꯝꯅꯃꯛꯄꯨꯁꯨ ꯇꯔꯥꯝꯅ ꯑꯣꯛꯆꯔꯤ꯫ ꯂꯣꯏꯅ ꯂꯣꯏꯅꯅ ꯏꯗꯤꯇꯤꯡ ꯃꯇꯝꯗ ꯗꯥ ꯖꯣꯏ ꯑꯃꯗꯤ ꯗꯥ ꯃꯉꯥꯜ, ꯗꯥ ꯒꯒꯟ, ꯃꯈꯣꯏꯅ ꯐꯤꯂꯝ ꯑꯁꯤꯕꯨ ꯑꯣꯏꯅꯕ ꯍꯣꯠꯅꯕꯗ ꯑꯗꯨꯛꯀꯤ ꯃꯇꯤꯛ ꯑꯆꯧꯕ ꯊꯧꯗꯥꯡ ꯑꯃ ꯂꯧꯕꯤꯈꯤꯕꯒꯤꯗꯃꯛꯇꯁꯨ ꯃꯤꯍꯨꯜꯒꯤ ꯇꯤꯝ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯑꯃꯗꯤ ꯗꯕꯤꯡꯒꯤ ꯗꯥ ꯔꯣꯃꯤ ꯑꯃꯗꯤ ꯆꯦ ꯄ꯭ꯔꯤꯌꯥ, ꯃꯈꯣꯏꯅꯁꯨ ꯑꯆꯧꯕ ꯊꯧꯗꯥꯡ ꯑꯃ ꯂꯧꯕꯤꯈꯤ꯫ ꯑꯃꯗꯤ ꯕꯦꯛꯒ꯭ꯔꯥꯎꯟ ꯃ꯭ꯌꯨꯖꯤꯛ ꯁꯦꯝꯕꯗ, ꯇꯥꯏꯇꯜ ꯁꯣꯡ ꯁꯦꯝꯕꯗ, ꯃꯦꯀꯞ ꯇꯧꯕ, ꯀꯣꯁꯇ꯭ꯌꯨꯝ ꯇꯧꯕ, ꯂꯤꯔꯤꯛꯁ ꯑꯃꯗꯤ ꯃ꯭ꯌꯨꯖꯤꯛ ꯀꯝꯄꯣꯖꯔꯅꯆꯤꯡꯕ ꯀꯌꯥ ꯑꯃꯗꯁꯨ ꯃꯇꯦꯡ ꯄꯥꯡꯕꯤꯈꯤꯕ ꯈꯨꯗꯤꯡꯃꯛꯄꯨꯁꯨ ꯃꯤꯍꯨꯜꯒꯤ ꯇꯤꯝ ꯃꯥꯏꯀꯩꯗꯒꯤ ꯇꯔꯥꯝꯅ ꯑꯣꯛꯆꯔꯤ ꯑꯃꯗꯤ ꯊꯥꯒꯠꯄ ꯐꯣꯡꯗꯣꯛꯆꯔꯤ꯫ ꯂꯣꯏꯁꯤꯜꯂꯛꯄꯗ ꯉꯁꯤꯒꯤ ꯃꯦꯗꯤꯌꯥ ꯄꯥꯔꯠꯅꯔ ꯑꯣꯏꯅ ꯁꯔꯨꯛ ꯌꯥꯕꯤꯔꯤꯕ ꯁꯤꯡꯖꯃꯩ 360 ꯑꯃꯗꯤ ꯏꯅꯥꯎꯆꯥ ꯁꯥꯐꯝ ꯑꯥꯔꯠ ꯐꯤꯂꯝ ꯃꯅꯤꯄꯨꯔꯕꯨꯁꯨ ꯃꯤꯍꯨꯜꯒꯤ ꯇꯤꯝ ꯃꯥꯏꯀꯩꯗꯒꯤ ꯇꯔꯥꯝꯅ ꯑꯣꯛꯆꯔꯤ ꯑꯃꯗꯤ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯗ ꯂꯦꯡꯁꯤꯟꯕꯤꯔꯤꯕ ꯈ꯭ꯋꯥꯏ ꯄꯨꯝꯅꯃꯛ ꯃꯤꯡ ꯑꯣꯏꯅ ꯄꯟꯕ ꯉꯝꯖꯍꯧꯗ꯭ꯔꯒꯁꯨ ꯄꯨꯝꯅꯃꯛꯄꯨ ꯁꯨꯞꯆꯤꯟꯖꯔꯀꯥꯟꯗ ꯃꯤꯍꯨꯜꯒꯤ ꯇꯤꯝ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ ꯑꯃꯗꯤ ꯇꯔꯥꯝꯅ ꯑꯣꯛꯆꯔꯤ ꯍꯥꯏꯕ ꯋꯥꯐꯝ ꯊꯝꯖꯔꯀꯥꯟꯗ ꯂꯣꯏꯁꯤꯟꯖꯔꯒꯦ꯫ ꯊꯥꯒꯠꯆꯔꯤ꯫ Thank you so much, Nongdera Meitei, for your warm welcome speech. ꯃꯊꯪꯗ ꯀꯧꯈꯠꯆꯒꯦ ꯖꯦꯝꯁ ꯍꯩꯈ꯭ꯔꯨꯖꯝ, ꯗꯥꯏꯃꯟ ꯇꯤꯚꯤꯒꯤ ꯄ꯭ꯔꯣꯄ꯭ꯔꯥꯏꯇꯔ ꯑꯃꯁꯨꯡ ꯃꯤꯍꯨꯜ ꯄꯨꯊꯣꯛꯄꯗ ꯑꯆꯧꯕ ꯃꯇꯦꯡ ꯄꯥꯡꯈꯤꯕ ꯃꯤꯁꯛ ꯑꯃꯅꯤ꯫ ꯃꯥꯒꯤꯗ we have a keynotes on the series. ꯄꯨꯝꯅꯃꯛꯄꯨ ꯏꯀꯥꯏ ꯈꯨꯝꯅꯖꯔꯤ꯫ ꯊꯣꯏꯗꯣꯛ ꯍꯦꯟꯗꯣꯛꯅ ꯉꯁꯤꯒꯤ ꯄ꯭ꯔꯤꯃꯤꯌꯔ ꯁꯣ ꯑꯁꯤꯒꯤꯗꯃꯛ ꯃꯇꯝ ꯆꯥꯅ ꯂꯦꯡꯕꯤꯔꯛꯂꯤꯕ ꯑꯃꯗꯤ ꯉꯁꯤꯒꯤ ꯊꯋꯥꯏ ꯍꯥꯞꯄꯤꯒꯗꯧꯔꯤꯕ ꯃꯤꯌꯥꯝ ꯄꯨꯝꯅꯃꯛꯄꯨꯁꯨ ꯍꯟꯅ ꯍꯟꯅ ꯃꯤꯍꯨꯜꯒꯤ ꯇꯤꯝꯒꯤ ꯃꯥꯏꯀꯩꯗꯒꯤ ꯑꯃꯨꯛꯀ ꯍꯟꯅ ꯏꯀꯥꯏ ꯈꯨꯝꯅꯖꯔꯤ꯫ ꯊꯣꯏꯗꯣꯛ ꯍꯦꯟꯗꯣꯛꯅ ꯑꯩꯈꯣꯏꯅ ꯄꯨꯊꯣꯛꯆꯔꯤꯕ ꯋꯦꯕ ꯁꯤꯔꯤꯁ ꯑꯁꯤ ꯑꯥꯔꯠ ꯑꯦꯟ ꯏꯖꯨꯀꯦꯁꯟ, ꯑꯥꯔꯠ ꯑꯃꯗꯤ ꯏꯖꯨꯀꯦꯁꯟ, ꯂꯣꯏꯅꯅ ꯗꯣꯛꯇꯔ ꯑꯃꯒꯤ ꯖꯔꯅꯤ, ꯂꯣꯏꯅꯅ ꯏꯃꯨꯡ ꯃꯅꯨꯡ ꯑꯃꯗ ꯄꯦꯔꯦꯟꯠꯁ ꯑꯃꯅ ꯊꯦꯡꯅꯔꯤꯕ ꯃꯆꯥꯁꯤꯡꯅ ꯃꯤ ꯑꯃ ꯑꯣꯏꯅꯅꯕꯒꯤꯗꯃꯛ ꯃꯃꯥ ꯃꯄꯥꯒꯤ ꯃꯪꯂꯥꯟ, ꯃꯗꯨꯗ ꯊꯦꯡꯅꯔꯛꯄ ꯊꯧꯗꯣꯛ ꯋꯥꯊꯣꯛ ꯀꯌꯥꯃꯔꯨꯝ, ꯃꯗꯨꯗ ꯕꯦꯁ ꯑꯣꯏꯕ ꯑꯗꯨꯒꯨꯝꯕ ꯋꯥꯔꯤ ꯄꯔꯤꯡ ꯑꯃꯅꯤ꯫ ꯃꯁꯤꯒ ꯂꯣꯏꯅꯅ ꯏꯃꯨꯡ ꯑꯃꯗ ꯃꯃꯥ ꯃꯄꯥꯅ ꯃꯆꯥ ꯑꯃꯕꯨ ꯁꯦꯝꯕ ꯃꯤ ꯑꯃ ꯑꯣꯏꯅꯕ ꯍꯣꯠꯅꯔꯛꯄꯗ ꯊꯣꯛꯂꯛꯄ ꯊꯧꯗꯣꯛ ꯋꯥꯊꯣꯛ ꯀꯌꯥꯒꯤ ꯑꯁꯦꯡꯕ ꯃꯃꯤ ꯇꯥꯔꯤꯕ ꯋꯦꯕ ꯁꯤꯔꯤꯁ ꯑꯁꯤꯗ ꯀꯔꯤꯒꯨꯝꯕ ꯈꯔꯗꯤ ꯁꯣꯏꯗꯅ ꯑꯗꯣꯝꯅ ꯎꯕ ꯐꯪꯒꯅꯤ꯫ ꯃꯔꯨꯑꯣꯏꯅ ꯑꯍꯥꯟꯕ ꯁꯤꯖꯟꯒꯤ ꯑꯣꯏꯅ ꯄꯨꯊꯣꯛꯆꯔꯤꯕꯁꯤ ꯑꯦꯄꯤꯁꯣꯗ ꯇꯔꯨꯛ ꯐꯥꯎꯕꯒꯤ ꯃꯅꯨꯡꯗ ꯃꯃꯥꯡꯗ ꯑꯩꯈꯣꯏꯅ ꯌꯨꯇ꯭ꯌꯨꯕꯀꯤ ꯈꯨꯠꯊꯥꯡꯗ ꯃꯤꯌꯥꯝꯗ ꯗ꯭ꯔꯤꯝ ꯄ꯭ꯔꯗꯛꯁꯟꯅ ꯄꯨꯊꯣꯛꯆꯈ꯭ꯔꯦ꯫ ꯑꯩꯈꯣꯏꯒꯤ ꯏꯅꯥꯎ ꯒ꯭ꯌꯥꯅꯦꯟꯗ꯭ꯔ ꯁꯤꯡꯅ ꯃꯍꯥꯛꯅ ꯗꯤꯔꯦꯛ ꯇꯧꯕꯤꯕ, ꯑꯗꯨꯒ ꯄ꯭ꯔꯣꯗ꯭ꯌꯨꯁꯔ ꯗ꯭ꯔꯤꯝ ꯄ꯭ꯔꯗꯛꯁꯟꯅ ꯄꯨꯊꯣꯛꯆꯕ, ꯑꯗꯨꯒ ꯅꯣꯡꯗꯥꯔꯦꯜ ꯃꯩꯇꯩꯒꯤ ꯃꯍꯥꯛꯀꯤ ꯋꯥꯈꯜꯂꯣꯟꯗ ꯃꯍꯥꯛꯅ ꯊꯦꯡꯅꯖꯔꯛꯄ ꯋꯥꯔꯤ ꯄꯔꯤꯡꯗ ꯑꯆꯨꯝꯕ ꯁꯥꯒꯠꯆꯔꯒ ꯄꯨꯊꯣꯛꯆꯕ ꯑꯃꯗꯤ ꯉꯁꯤꯒꯤ ꯇꯨꯡꯒꯤ ꯃꯤꯔꯣꯜꯗ ꯑꯃꯗꯤ ꯃꯔꯨꯑꯣꯏꯅ ꯃꯃꯥ ꯃꯄꯥꯁꯤꯡ ꯑꯃꯗꯤ ꯍꯧꯒꯠꯂꯛꯂꯤꯕ ꯃꯍꯩꯔꯣꯏꯁꯤꯡꯅ ꯃꯤ ꯑꯃ ꯑꯣꯏꯅꯕ ꯍꯣꯠꯅꯕꯗ ꯀꯔꯤꯒꯨꯝꯕ ꯊꯧꯗꯥꯡ ꯈꯔꯗꯤ ꯉꯁꯤꯒꯤ ꯋꯦꯕ ꯁꯤꯔꯤꯁ ꯑꯁꯤꯅ ꯁꯣꯏꯗꯅ ꯃꯅꯨꯡꯗ ꯄꯤꯒꯗꯧꯔꯤ꯫ ꯌꯦꯡꯂꯒ ꯁꯣꯏꯗꯅ ꯍꯦꯟꯅ ꯈꯪꯒꯅꯤ꯫ ꯑꯅꯤꯁꯨꯕ ꯁꯤꯖꯟꯗ ꯃꯤꯌꯥꯝꯅ ꯑꯍꯥꯟꯕꯒꯤ ꯁꯤꯖꯟ ꯌꯦꯡꯕꯤꯔꯒ ꯃꯁꯤꯗ ꯐꯥꯎꯔꯛꯄ ꯋꯥꯈꯜꯂꯣꯟ ꯑꯃꯗꯤ ꯑꯩꯈꯣꯏꯅ ꯋꯥꯠꯍꯧꯕ ꯀꯌꯥ, ꯎꯠꯊꯣꯛꯅꯤꯡꯕ ꯑꯃꯗꯤ ꯎꯠꯊꯣꯛꯄ ꯉꯝꯈꯤꯗꯕ ꯀꯌꯥꯁꯤꯡ ꯑꯗꯨ ꯑꯅꯤꯁꯨꯕ ꯁꯤꯖꯟꯗ ꯍꯦꯟꯅ ꯃꯥꯏ ꯄꯥꯛꯅ ꯄꯨꯊꯣꯛꯆꯅꯕꯒꯤ ꯗ꯭ꯔꯤꯝ ꯄ꯭ꯔꯗꯛꯁꯟ ꯑꯃꯗꯤ ꯏꯅꯥꯎ ꯒ꯭ꯌꯥꯅꯦꯟꯗ꯭ꯔ, ꯃꯤꯌꯥꯝꯅ ꯊꯣꯏꯗꯣꯛ ꯍꯦꯟꯗꯅ ꯈꯪꯅꯕ ꯒ꯭ꯌꯥꯅꯟ ꯍꯥꯏꯅ ꯈꯪꯅꯕ, ꯑꯗꯨꯒ ꯏꯅꯥꯎ ꯅꯣꯡꯗꯥꯔꯦꯜ ꯃꯩꯇꯩꯒ ꯂꯣꯏꯅꯅ ꯍꯦꯟꯅ ꯐꯖꯕ ꯑꯅꯤꯁꯨꯕ ꯁꯤꯖꯟꯗꯁꯨ ꯄꯨꯊꯣꯛꯅꯅꯕꯒꯤꯗꯃꯛ ꯃꯪꯂꯥꯟ ꯀꯌꯥꯒ ꯂꯣꯏꯅꯅ ꯍꯣꯠꯅꯖꯔꯤ꯫ ꯉꯁꯤꯒꯤ ꯃꯅꯨꯡꯗ ꯄꯤꯖꯔꯤꯕ ꯊꯤꯝꯗꯤ ꯌꯦꯡꯂꯒ ꯁꯣꯏꯗꯅ ꯃꯤꯌꯥꯝ ꯄꯨꯝꯅꯃꯛꯅ ꯁꯣꯏꯗꯅ ꯈꯪꯕꯤꯔꯒꯅꯤ꯫ ꯇꯦꯟꯁꯤꯟꯖꯔꯕꯗ ꯄꯨꯊꯣꯛꯆꯔꯤꯕ ꯇꯤꯝ ꯑꯁꯤ ꯊꯣꯏꯗꯣꯛ ꯍꯦꯟꯗꯣꯛꯅ ꯑꯩꯈꯣꯏꯅ ꯃꯃꯥꯡꯒꯤ ꯐꯤꯂꯝ ꯀꯌꯥꯗ ꯊꯥ ꯊꯥ ꯂꯥꯎꯅ ꯃꯦꯀꯞ ꯑꯃꯗꯤ ꯇꯩꯁꯤꯟ ꯌꯦꯛꯁꯤꯟꯗꯨꯅ ꯇꯧꯕꯒꯤ ꯊꯣꯏꯗꯣꯛꯄ ꯐꯤꯂꯝ ꯑꯁꯤꯗ ꯎꯕ ꯐꯪꯂꯣꯏ꯫ ꯐꯤꯂꯝ ꯑꯁꯤ ꯌꯥꯝꯅ ꯅꯣꯔꯃꯦꯜ ꯑꯣꯏꯕ ꯃꯑꯣꯡ ꯑꯃꯗ ꯅꯝꯖꯕ ꯑꯩꯈꯣꯏꯒꯤ ꯇꯣꯉꯥꯟꯕ ꯒ꯭ꯌꯥꯅꯟꯒꯤ ꯈꯨꯠ ꯊꯥꯔꯕ ꯑꯃꯅꯤ꯫ ꯑꯗꯨꯕꯨ ꯃꯁꯤꯃꯛꯅ ꯑꯩꯈꯣꯏꯅ ꯏꯍꯦꯟ ꯍꯦꯜꯂꯦ, ꯑꯩꯈꯣꯏꯅ ꯈ꯭ꯋꯥꯏꯗꯒꯤ ꯑꯊꯣꯏꯕꯅꯤ ꯍꯥꯏꯕꯒꯤ ꯋꯥꯐꯝꯗꯤ ꯂꯩꯇ꯭ꯔꯤ꯫ ꯆꯥꯡꯌꯦꯡ ꯑꯃꯅꯤ, ꯃꯥꯏ ꯄꯥꯛꯄꯗꯨꯅꯤ ꯉꯥꯏꯖꯔꯤꯕ꯫ ꯄꯤꯕꯤꯔꯛꯄ ꯐꯤꯗꯕꯦꯛ ꯑꯃꯗꯤ ꯀꯣꯃꯦꯟꯠꯁꯤꯡ ꯂꯧꯁꯤꯟꯖꯔꯒ ꯗ꯭ꯔꯤꯝ ꯄ꯭ꯔꯗꯛꯁꯟ ꯑꯅꯤꯁꯨꯕ ꯁꯤꯖꯟꯗ ꯍꯦꯟꯅ ꯐꯖꯕ ꯃꯥꯏꯀꯩ ꯑꯃꯗ ꯑꯣꯟꯊꯣꯛꯆꯗꯨꯅ ꯊꯕꯛ ꯑꯣꯏꯅ ꯑꯣꯟꯊꯣꯛꯆꯒꯦ ꯍꯥꯏꯖꯕꯒ ꯂꯣꯏꯅꯅ ꯄꯨꯊꯣꯛꯆꯔꯤꯕ ꯑꯥꯔꯠ ꯑꯦꯟ ꯏꯖꯨꯀꯦꯁꯟꯒꯤ ꯃꯤꯍꯨꯜ, ꯗ ꯍꯥꯔꯠ ꯕꯤꯠ, ꯍꯣꯔꯦꯟ ꯁꯣꯏꯗꯅ ꯃꯤꯌꯥꯝ ꯄꯨꯝꯅ ꯃꯤꯠꯌꯦꯡ ꯇꯥꯕꯤꯔꯒ ꯐꯤꯗꯕꯦꯛ ꯄꯤꯕꯤꯌꯨ꯫ ꯈꯨꯔꯨꯝꯖꯔꯤ ꯄꯨꯝꯅꯃꯛꯄꯨ꯫ Thank you so much. And now we have a speech by dignitaries. First of all, I would like to call upon our Honorable Chief Guest, Shri Khangembam Kuleshwar, Chairman Film Forum Manipur. May I kindly request you to please come forward on the podium and say a few words. Thank you. Okay, okay. Sorry for that. Guest of Honor, Shri Johnson. ꯃꯌꯥꯝꯕꯨ ꯈꯨꯔꯨꯝꯖꯔꯤ꯫ ꯉꯁꯤ ꯗꯤꯁꯦꯝꯕꯔꯒꯤ ꯇꯥꯡ 7, ꯌꯥꯏꯐꯔꯕ ꯄꯨꯡꯐꯝ ꯑꯁꯤꯗ ꯃꯤꯍꯨꯜꯒꯤ ꯔꯤꯂꯤꯁ ꯇꯧꯕꯒꯤ ꯊꯧꯔꯝ ꯑꯁꯤꯗ ꯂꯦꯡꯕꯤꯔꯛꯂꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯑꯃꯗꯤ ꯊꯧꯔꯝ ꯑꯁꯤꯗ ꯑꯩꯕꯨꯁꯨ ꯏꯟꯚꯥꯏꯠ ꯇꯧꯕꯤꯔꯛꯇꯨꯅ ꯋꯥ ꯉꯥꯡꯕꯒꯤ ꯇꯥꯟꯖꯥ ꯑꯃ ꯄꯤꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯗ꯭ꯔꯤꯝꯁ ꯄ꯭ꯔꯗꯛꯁꯟꯒꯤ ꯋꯦꯕ ꯁꯦꯔꯤꯁ ꯏꯍꯨꯜ ꯃꯥꯏ ꯄꯥꯛꯅ ꯃꯤꯌꯥꯝꯅ ꯄꯥꯝꯅ ꯌꯦꯡꯅꯈ꯭ꯔꯕ ꯃꯇꯨꯡ, ꯃꯤꯍꯨꯜ ꯍꯥꯏꯅ ꯃꯤꯡꯊꯣꯜꯂꯤꯕ ꯑꯩꯈꯣꯏ ꯗꯣꯛꯇꯔꯒꯤ ꯑꯣꯏꯕ ꯋꯥꯔꯤ ꯋꯦꯕ ꯁꯦꯔꯤꯁ ꯑꯃ ꯃꯥꯏ ꯄꯥꯛꯅ ꯃꯊꯪ ꯃꯊꯪ ꯑꯣꯖꯥ ꯒꯥꯏꯅꯟꯒꯤ ꯗꯥꯏꯔꯦꯛꯁꯟ ꯃꯈꯥꯗ ꯄꯨꯊꯣꯛꯄꯤꯔꯛꯄ ꯑꯁꯤ ꯅꯨꯡꯉꯥꯏꯕ ꯐꯥꯎꯏ꯫ ꯑꯩꯈꯣꯏ ꯃꯤꯑꯣꯏꯕꯁꯤꯡꯒꯤ ꯊꯣꯛꯀꯗꯧꯕ ꯊꯧꯗꯣꯛ ꯀꯌꯥꯕꯨ ꯋꯥꯔꯤ ꯑꯣꯏꯅ, ꯋꯦꯕ ꯁꯦꯔꯤꯁ ꯑꯣꯏꯅ ꯄꯨꯊꯣꯛꯄꯤꯔꯛꯄ ꯑꯁꯤ ꯍꯥꯏꯅꯤꯡꯉꯥꯏ ꯂꯩꯇꯅ ꯑꯣꯖꯥ ꯒꯥꯏꯅꯟꯕꯨ ꯑꯩꯅ ꯊꯥꯒꯠꯂꯤ꯫ ꯑꯗꯨꯒ ꯑꯩꯈꯣꯏ ꯃꯤꯑꯣꯏꯕꯒꯤ ꯈꯨꯟꯅꯥꯏꯒꯤ ꯍꯣꯡꯂꯛꯏꯕ ꯃꯆꯠ, ꯉꯁꯤ ꯑꯩꯈꯣꯏ ꯃꯤꯑꯣꯏꯕ ꯈꯨꯟꯅꯥꯏꯒꯤ ꯍꯣꯡꯂꯛꯏꯕ ꯃꯆꯠ ꯍꯥꯏꯕꯗꯤ ꯑꯩꯈꯣꯏꯅ ꯏꯃꯥ, ꯏꯄꯥ, ꯏꯆꯤꯜ ꯏꯅꯥꯎ, ꯏꯃꯥꯟꯅꯕꯁꯤꯡꯕꯨ ꯑꯩꯈꯣꯏꯅ ꯍꯣꯡꯂꯛꯏꯕ ꯑꯁꯤ ꯉꯁꯤ ꯃꯤꯍꯨꯜꯒꯤ ꯋꯦꯕ ꯁꯦꯔꯤꯁ ꯑꯁꯤꯅ ꯑꯩꯈꯣꯏ ꯃꯤꯑꯣꯏꯕꯁꯤꯡꯒꯤ ꯀꯔꯤꯒꯨꯝꯕ ꯈꯔ ꯎꯠꯄ ꯉꯝꯃꯤ꯫ ꯎꯠꯂꯤꯁꯦ ꯀꯔꯤꯅꯣ ꯍꯥꯏꯕ ꯃꯇꯝꯗ, ꯑꯩꯈꯣꯏꯒꯤ ꯃꯤꯑꯣꯏꯕꯁꯤꯡꯒꯤ ꯑꯁꯦꯡꯕ ꯀꯔꯤ ꯃꯔꯤꯅꯣ ꯍꯥꯏꯕꯗꯨ ꯅꯧꯍꯧꯅꯅ ꯅꯤꯡꯁꯤꯡꯍꯜꯂꯤ꯫ ꯑꯩꯅ ꯃꯤꯍꯨꯜꯒꯤ ꯋꯦꯕ ꯁꯦꯔꯤꯁꯁꯦ ꯌꯨꯇ꯭ꯌꯨꯕꯇ first season, sorry, first episode, second ꯏꯄꯤꯁꯣꯗꯁꯦ ꯌꯦꯡꯖꯕ ꯃꯇꯝꯗ ꯑꯩ ꯊꯃꯣꯏ ꯁꯣꯛꯅ ꯑꯩꯉꯣꯟꯗ ꯌꯥꯝꯅ ꯅꯨꯡꯉꯥꯏꯇꯕ ꯑꯃ ꯐꯥꯎꯋꯦ꯫ ꯀꯩꯒꯤꯅꯣ ꯍꯥꯏꯗꯤ ꯄꯤꯅꯤꯡꯉꯤꯕ ꯃꯦꯁꯦꯖꯇꯣ ꯑꯩꯉꯣꯟꯗ ꯐꯪꯉꯦꯕ꯫ ꯉꯁꯥꯏꯒꯤ ꯑꯩꯒꯤ ꯏꯅꯥꯎ ꯄ꯭ꯔꯤꯌꯣ ꯑꯗꯨꯗ ꯔꯣꯜ, ꯃꯥꯒꯤ ꯔꯣꯜ ꯌꯥꯝ ꯐꯖꯩ꯫ ꯃꯥꯅ ꯃꯅꯥꯎꯅꯨꯄꯥ ꯌꯥꯏꯈꯣꯝꯕꯒꯤꯗꯃꯛꯇ ꯗꯣꯛꯇꯔ ꯑꯃ ꯑꯣꯏꯅꯕ ꯍꯣꯠꯅꯕꯗ ꯃꯥꯅ ꯂꯧꯔꯤꯕ ꯊꯧꯗꯥꯡ, ꯃꯅꯥꯎꯅꯨꯄꯥꯒꯤꯗꯃꯛꯇ ꯀꯌꯥꯝ ꯁꯦꯀ꯭ꯔꯤꯐꯥꯏꯁ ꯇꯧꯒꯦ ꯍꯥꯏꯕꯗꯣ ꯑꯗꯨ ꯐꯖꯅ ꯎꯕ ꯐꯪꯉꯦ꯫ ꯑꯗꯣ ꯑꯩꯒꯤ ꯄꯥꯁ ꯍꯤꯁꯇ꯭ꯔꯤꯗ, ꯑꯩꯒꯤ ꯍꯤꯁꯇ꯭ꯔꯤꯗ ꯍꯥꯏꯇꯥꯔꯦ, ꯅꯤꯡꯁꯤꯡꯍꯜꯂꯦ꯫ ꯑꯩ ꯌꯦꯡꯕ ꯉꯝꯗꯦ ꯐꯤꯂꯝꯁꯦ, ꯀꯩꯒꯤꯅꯣ, ꯋꯦꯕ ꯁꯦꯔꯤꯁꯁꯦ, ꯚꯤꯗꯤꯑꯣꯁꯦ꯫ ꯀꯩꯒꯤꯅꯣ ꯍꯥꯏꯗꯤ ꯑꯩꯒꯤ ꯄꯥꯁꯇꯨ ꯅꯤꯡꯁꯤꯡꯉꯛꯄꯅꯤꯅ ꯑꯩ ꯀꯞꯄꯦ, ꯌꯦꯡꯕꯁꯦ ꯉꯝꯗꯦ꯫ ꯑꯗꯣ 3, 4, 5, 6ꯁꯦ ꯑꯩ ꯌꯦꯡꯕ ꯉꯝꯗꯣꯏꯔꯥ ꯉꯝꯃꯣꯏꯗꯣꯏꯔꯥ ꯈꯪꯗꯦ꯫ ꯀꯞꯇꯧ ꯃꯥꯜꯂꯦ ꯑꯩ꯫ ꯑꯗꯣ ꯌꯥꯝ ꯐꯖꯩ ꯐꯤꯂꯝ, ꯚꯤꯗꯤꯑꯣꯁꯤ ꯌꯥꯝ ꯐꯖꯩ꯫ ꯑꯩꯅ ꯌꯦꯡꯕ ꯃꯇꯝꯗ ꯍꯣꯠꯅꯅꯤꯡꯕ ꯐꯥꯎꯍꯜꯂꯤ꯫ ꯑꯗꯣ ꯍꯧꯖꯤꯛ ꯔꯤꯂꯤꯁ ꯇꯧꯒꯗꯧꯔꯤꯕ 3, 4, 5, 6ꯁꯦ ꯃꯌꯥꯝꯒꯤ ꯊꯃꯣꯏꯗ ꯀꯔꯤꯒꯨꯝꯕ ꯁꯣꯏꯗꯅ ꯐꯥꯎꯒꯅꯤ ꯍꯥꯏꯕꯁꯦ ꯑꯩꯒꯤ ꯊꯥꯖꯕꯅꯤ꯫ ꯑꯩꯅ ꯀꯔꯤ ꯍꯥꯏꯇꯥꯔꯦ, ꯉꯁꯤ ꯑꯗꯨ ꯌꯦꯡꯉꯨꯕ ꯃꯇꯝꯗ ꯍꯥꯏꯗꯤ ꯑꯩꯅ ꯍꯣꯠꯅꯖꯔꯛꯈꯤꯕ, ꯉꯁꯥꯏꯒꯤ ꯑꯩꯒꯤ ꯏꯃꯥꯅ ꯑꯩꯈꯣꯏ ꯏꯆꯤꯟ ꯏꯅꯥꯎ ꯑꯍꯨꯝ ꯋꯥꯅ ꯁꯦꯝꯕꯤꯔꯛꯈꯤꯕ, ꯑꯗꯒꯤꯗꯤ ꯑꯩꯅ ꯁ꯭ꯇ꯭ꯔꯒꯜ ꯇꯧꯔꯛꯈꯤꯕ ꯀꯌꯥ ꯑꯃꯗꯣ, ꯑꯗꯨꯗꯣ ꯐꯤꯂꯝꯁꯤꯗ ꯃꯦꯁꯦꯖ ꯑꯃ ꯄꯤꯔꯛꯄꯗꯨꯗ ꯑꯩꯉꯣꯟꯗ ꯅꯨꯡꯉꯥꯏꯇꯕ ꯑꯃ, ꯀꯩ ꯍꯥꯏꯇꯥꯔꯦ, ꯑꯩꯒꯤ ꯅꯨꯡꯉꯥꯏꯇꯕ ꯑꯃ ꯐꯥꯎꯋꯦ ꯍꯥꯏꯇꯥꯔꯦ꯫ ꯑꯗꯨ ꯄꯨꯝꯅꯃꯛꯁꯦ ꯁꯨꯞꯆꯤꯜꯂꯒ ꯑꯩꯅ ꯍꯥꯏꯖꯅꯤꯡꯕꯗꯤ, ꯍꯧꯖꯤꯛꯇꯤ ꯑꯩꯈꯣꯏ ꯀꯩꯅꯣ ꯇꯧꯔꯦ, ꯐꯤꯂꯝꯒꯤ ꯑꯣꯏꯅ ꯑꯩꯁꯨ ꯅꯧꯅ ꯑꯥꯔꯠꯀꯤ ꯂꯥꯏꯟꯁꯤꯗ ꯑꯥꯔꯇꯤꯁ ꯑꯃ ꯑꯣꯏꯅ ꯆꯪꯖꯔꯛꯄꯅꯤ꯫ ꯌꯥꯝ ꯅꯧꯔꯤ ꯑꯩ, ꯀꯩꯁꯨ ꯍꯩꯖꯕ ꯅꯠꯇꯦ, ꯀꯔꯤꯁꯨ ꯈꯪꯖꯕ ꯅꯠꯇꯦ꯫ ꯑꯗꯨꯕꯨ ꯑꯩꯅ ꯐꯤꯂꯝꯒꯤ ꯂꯥꯏꯟꯁꯤꯗ, ꯏꯟꯗꯁꯇ꯭ꯔꯤꯁꯤꯗ ꯆꯪꯖꯔꯛꯄ ꯃꯇꯝꯗ ꯑꯋꯥꯕ ꯀꯌꯥ ꯑꯃ ꯎꯕ ꯐꯪꯉꯦ꯫ ꯍꯥꯏꯕꯗꯤ ꯑꯥꯔꯇꯤꯁꯇꯤ ꯑꯣꯏꯅꯤꯡꯕ, ꯑꯗꯨꯒ ꯌꯨꯝꯒꯤ ꯐꯤꯕꯝꯗꯤ ꯅꯥꯇꯩ ꯆꯥꯗꯕ ꯀꯌꯥ ꯑꯃ ꯑꯩꯅ ꯊꯦꯡꯅꯕꯁꯨ ꯎꯔꯛꯑꯦ꯫ ꯑꯦꯄꯥꯔꯠ ꯐ꯭ꯔꯣꯝ ꯃꯥꯏ ꯕꯤꯖꯤꯅꯦꯁ ꯍꯥꯏꯇꯥꯔꯦ, ꯑꯩꯅ ꯏꯟꯗꯁꯇ꯭ꯔꯤꯁꯤꯗ ꯆꯪꯖꯔꯛꯄ ꯃꯇꯝꯗ ꯁꯤꯒꯨꯝꯕꯁꯦ ꯑꯩꯈꯣꯏꯅ, ꯀꯩ ꯍꯥꯏꯇꯥꯔꯦ, ꯑꯩꯒꯤ ꯉꯝꯖꯕ ꯂꯦꯚꯦꯜꯗ ꯑꯩ ꯑꯥꯔꯇꯤꯁꯄꯨ ꯄꯨꯊꯣꯛꯅꯤꯡꯉꯤ, ꯑꯗꯨ ꯑꯩ ꯈꯛꯇꯅꯗꯤ ꯉꯝꯃꯣꯏ꯫ ꯑꯥꯔꯇꯤꯁꯄꯨ ꯌꯣꯛꯈꯠꯁꯤ ꯑꯩꯈꯣꯏ꯫ ꯄ꯭ꯔꯣꯗ꯭ꯌꯨꯁꯔ ꯊꯣꯛꯄꯤꯔꯛꯑꯣ ꯍꯧꯖꯤꯛ, ꯑꯥꯔꯇꯤꯁ ꯊꯣꯛꯄꯤꯔꯛꯑꯣ ꯍꯧꯖꯤꯛ, ꯄ꯭ꯔꯣꯗ꯭ꯌꯨꯁꯔ ꯑꯀꯤꯕ ꯂꯩꯇꯅ ꯊꯣꯛꯄꯤꯔꯛꯑꯣ꯫ ꯍꯥꯏꯕꯗꯤ ꯑꯩꯈꯣꯏꯅ ꯁꯛꯁꯦꯁꯐꯨꯜ ꯄꯥꯔꯁꯟ ꯑꯃ ꯑꯣꯏꯒꯦ ꯍꯥꯏꯔꯒꯗꯤ ꯔꯤꯁꯛ ꯂꯧꯕ, ꯈꯤꯇꯪ ꯔꯤꯁꯛ ꯂꯧꯕ ꯃꯊꯧ ꯑꯃ ꯇꯥꯏ꯫ ꯑꯗꯨꯅ ꯔꯤꯁꯛ ꯂꯧꯕ ꯀꯤꯕꯤꯒꯅꯨ꯫ ꯊꯣꯛꯄꯤꯔꯛꯑꯣ, ꯍꯧꯖꯤꯛ ꯄ꯭ꯔꯣꯗ꯭ꯌꯨꯁꯔ, ꯑꯥꯔꯇꯤꯁ ꯊꯣꯛꯄꯤꯔꯛꯑꯣ꯫ ꯍꯥꯏꯕꯗꯤ ꯑꯩꯈꯣꯏꯒꯤ ꯂꯝꯗꯝꯁꯦ ꯃꯥꯂꯦꯝ ꯄꯨꯝꯕꯅ ꯑꯥꯔꯠ ꯑꯦꯟ ꯀꯜꯆꯔꯗ ꯃꯃꯤꯡ ꯂꯩꯔꯕ ꯂꯝꯗꯝ ꯑꯃꯅꯤ ꯍꯥꯏꯗꯅ ꯊꯥꯡꯒꯠꯂꯤꯕꯅꯤ, ꯈꯪꯅꯔꯤꯕꯅꯤ, ꯁꯛ ꯈꯪꯅꯔꯤꯕꯅꯤ ꯏꯔꯝꯗꯝꯁꯦ꯫ ꯑꯗꯨꯅ ꯍꯧꯖꯤꯛ ꯁꯤ ꯃꯌꯥꯝꯁꯦ ꯑꯩꯈꯣꯏ ꯄꯨꯟꯅ ꯍꯣꯠꯅꯃꯤꯟꯅꯁꯤ, ꯑꯗꯨꯒ ꯑꯩꯈꯣꯏ ꯄꯨꯟꯅ ꯆꯥꯎꯈꯠꯃꯤꯟꯅꯁꯤ ꯍꯥꯏꯕ ꯋꯥꯐꯝꯁꯦ ꯊꯝꯖꯒꯦ꯫ ꯑꯗꯨꯒ ꯂꯣꯏꯔꯛꯄꯗ ꯗ꯭ꯔꯤꯝ ꯄ꯭ꯔꯗꯛꯁꯟꯒꯤ ꯋꯦꯕ ꯁꯦꯔꯤꯁ, ꯍꯦꯟꯅ ꯍꯦꯟꯅ ꯐꯖꯕ ꯋꯦꯕ ꯁꯦꯔꯤꯁ ꯀꯌꯥ ꯑꯃ ꯄꯨꯊꯣꯛꯄꯤꯔꯣ꯫ ꯑꯩꯈꯣꯏꯒꯤ ꯃꯤꯒꯤ, ꯀꯩ ꯍꯥꯏꯕ ꯇꯥꯔꯦ, ꯑꯩꯈꯣꯏꯒꯤ ꯃꯤꯠ ꯅꯥꯀꯣꯡ ꯌꯧꯍꯟꯕꯤꯕ, ꯑꯗꯨꯗꯒꯤ ꯅꯨꯡꯁꯤꯕ ꯃꯔꯤ, ꯃꯤꯑꯣꯏꯕꯒꯤ ꯅꯨꯡꯁꯤꯕ ꯃꯔꯤꯗꯨ ꯆꯦꯠꯁꯤꯟꯕ ꯃꯔꯤ ꯑꯃ ꯑꯣꯏꯅꯕ ꯁꯦꯔꯤꯁ ꯀꯌꯥ ꯑꯃ ꯄꯨꯊꯣꯛꯄꯤꯔꯣ ꯍꯥꯏꯗꯅ ꯑꯣꯖꯥ ꯒ꯭ꯌꯥꯅꯦꯟꯗ ꯑꯩꯅ ꯍꯟꯅ ꯍꯟꯅ ꯊꯥꯒꯠꯆꯔꯤ꯫ ꯑꯗꯨꯒ ꯁꯤ ꯋꯥꯐꯝ ꯈꯔꯁꯦ ꯍꯥꯏꯔꯒ ꯑꯩ ꯂꯣꯏꯁꯤꯟꯖꯒꯦ꯫ ꯑꯗꯨꯒ ꯑꯩꯒꯤ ꯉꯝꯖꯕ ꯃꯇꯦꯡ ꯈꯤꯇꯪ ꯁꯦꯜ ꯄꯥꯡꯖꯔꯝꯒꯦ ꯍꯥꯏꯕꯁꯨ ꯑꯩ ꯊꯝꯖꯒꯦ꯫ ꯑꯗꯨꯒ ꯊꯥꯒꯠꯆꯔꯤ꯫ Thank you so much, Shri Johnson. We really apologize for a huge mistake. ꯃꯊꯪꯗ ꯐꯖꯅ ꯇꯧꯔꯒꯦ꯫ ꯂꯝꯕꯤ ꯇꯥꯛꯄꯤꯕꯒꯤꯗꯃꯛꯁꯨ ꯌꯥꯝꯅ ꯊꯥꯒꯠꯆꯔꯤ꯫ ꯃꯊꯪꯗ ꯀꯧꯈꯠꯆꯒꯦ ꯆꯤꯐ ꯒꯦꯁ ꯁ꯭ꯔꯤ ꯈꯥꯉꯦꯝꯕꯝ ꯀꯣꯂꯦꯁ꯭ꯋꯔ꯫ ꯉꯁꯤ ꯑꯩꯈꯣꯏꯒꯤ ꯒ꯭ꯌꯥꯅꯦꯟꯅ ꯗꯤꯔꯦꯛꯁꯟ ꯇꯧꯗꯨꯅ ꯄꯨꯊꯣꯛꯄ ꯐꯤꯂꯝ ꯃꯤꯍꯨꯜꯒꯤ ꯄ꯭ꯔꯤꯃꯤꯌꯔ ꯁꯣꯁꯤꯗ ꯂꯦꯡꯕꯤꯔꯛꯂꯤꯕ ꯐꯤꯂꯝꯗ ꯊꯋꯥꯏ ꯌꯥꯎꯕꯤꯕ ꯑꯥꯔꯇꯤꯁꯁꯤꯡ ꯑꯃꯗꯤ ꯑꯇꯩ ꯏꯟꯚꯥꯏꯇꯤꯁꯁꯤꯡ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯐꯪꯁꯟꯁꯤꯗ ꯗꯥꯏꯁꯇ ꯂꯦꯡꯁꯤꯟꯕꯤꯔꯤꯕꯁꯤꯡꯕꯨꯁꯨ ꯏꯀꯥꯏ ꯈꯨꯝꯅꯕ ꯎꯠꯆꯔꯤ꯫ ꯍꯧꯖꯤꯛꯁꯤ ꯃꯇꯝ ꯊꯦꯡꯖꯤꯜꯂꯛꯄꯒ ꯃꯌꯥꯝꯅ ꯐꯤꯂꯝ ꯌꯦꯡꯅꯤꯡꯕꯒ ꯑꯩꯈꯣꯏꯅ ꯁꯨꯝ ꯁꯥꯡꯅ ꯁꯥꯡꯅ ꯉꯥꯡ ꯂꯩꯕꯁꯤ ꯄꯥꯝꯗꯧꯕ ꯃꯥꯟꯗꯦ꯫ ꯑꯗꯨꯅ ꯇꯦꯟꯇꯛꯅ ꯊꯝꯖꯒꯦ꯫ ꯃꯤꯍꯨꯜ ꯍꯥꯏꯔꯤꯕ ꯐꯤꯂꯝ ꯑꯁꯤ ꯐꯤꯂꯝ ꯐꯣꯔꯝꯗ ꯄ꯭ꯔꯤꯚ꯭ꯌꯨ ꯇꯧꯕ ꯃꯇꯝꯗ ꯑꯩ ꯌꯦꯡꯖꯈ꯭ꯔꯦ꯫ ꯑꯗꯨꯕꯨ ꯑꯇꯣꯞꯄ ꯁꯤꯅꯦꯃꯥꯒ ꯑꯇꯣꯞꯄ ꯐꯤꯂꯝꯒ ꯈꯤꯇꯪ ꯈꯦꯠꯅꯕ, ꯃꯦꯗꯤꯀꯦꯜ ꯀꯣꯂꯦꯖ ꯑꯃꯗ ꯊꯣꯛꯄ ꯊꯧꯗꯣꯛꯇ ꯌꯨꯝꯐꯝ ꯑꯣꯏꯕ ꯐꯤꯂꯝꯅꯤ꯫ ꯃꯁꯤ ꯑꯩꯈꯣꯏꯅ ꯏꯖꯨꯀꯦꯁꯅꯦꯜ ꯐꯤꯂꯝ ꯑꯣꯏꯅ ꯇ꯭ꯔꯤꯠ ꯇꯧꯕꯁꯨ ꯌꯥꯕ ꯐꯤꯂꯝ ꯑꯃꯅꯤ ꯍꯥꯏꯅ ꯊꯝꯖꯅꯤꯡꯉꯤ꯫ ꯃꯤꯍꯨꯜ ꯑꯁꯦ ꯑꯥꯔꯊ ꯀꯔꯤꯅꯣ ꯍꯥꯏꯅ ꯅꯩꯅꯕꯗ ꯌꯥꯝ ꯅꯨꯡꯉꯥꯏꯅꯤ, ꯑꯗꯣ ꯉꯁꯤꯗꯤ ꯄꯥꯈꯣꯡ ꯑꯣꯏꯅ ꯁꯨꯝ ꯊꯝꯕ ꯌꯥꯏ꯫ ꯃꯤꯍꯨꯜꯁꯤ ꯑꯩꯈꯣꯏꯒꯤ ꯍꯦꯔꯣꯏꯟ ꯑꯣꯏꯔꯤꯕ ꯑꯉꯥꯡꯁꯤ ꯃꯁꯥꯒꯤ ꯃꯤꯍꯨꯜ ꯑꯃ ꯂꯩꯖꯅ ꯑꯇꯣꯞꯄ ꯃꯤꯍꯨꯜ ꯑꯃ ꯍꯨꯜꯂꯛꯄ ꯑꯗꯨꯅꯤ ꯍꯥꯏꯅ ꯊꯝꯅꯤꯡꯉꯤ꯫ ꯑꯗꯨꯅ ꯃꯁꯤ ꯍꯣꯔꯦꯟ ꯐꯤꯂꯝ ꯑꯣꯏꯅ ꯌꯦꯡꯉꯀꯥꯟꯗ ꯀꯔꯤꯅꯣ ꯍꯥꯏꯔꯤꯁꯤꯕꯣ ꯍꯥꯏꯅ ꯋꯥꯈꯜꯗ ꯑꯥꯏꯗꯤꯌꯥ ꯑꯃ ꯂꯥꯛꯄ ꯌꯥꯏ꯫ ꯃꯁꯥꯒꯤ ꯃꯤꯍꯨꯜ ꯂꯩꯅ ꯑꯇꯣꯞꯄ ꯃꯤꯍꯨꯜ ꯑꯃ ꯂꯩꯔꯛꯄ ꯍꯥꯏꯅ ꯊꯝꯖꯅꯤꯡꯉꯤ꯫ ꯃꯁꯤ ꯌꯥꯝꯅ ꯂꯤꯇꯔꯦꯔꯤ ꯃꯤꯅꯤꯡꯅꯤ꯫ ꯑꯗꯨꯒ ꯀꯨꯝꯃꯤꯕꯁꯤꯡꯁꯤꯁꯨ, ꯏꯆꯥ ꯏꯅꯥꯎꯁꯤꯡꯁꯤꯁꯨ ꯑꯅꯧꯕ ꯉꯥꯛꯇ ꯑꯣꯏꯕ, ꯑꯗꯨꯒ ꯃꯣꯏꯒꯤ ꯁꯦꯝꯖꯤꯟ ꯁꯥꯖꯤꯟꯕ ꯀꯩꯅꯣ ꯌꯥꯎꯗꯅ ꯏꯆꯝ ꯆꯝꯅ ꯑꯗꯨꯝ ꯐꯤꯂꯝꯁꯤ ꯀꯨꯝꯕ, ꯌꯥꯝ ꯆꯝꯅ, ꯏꯆꯝ ꯆꯝꯅ ꯇ꯭ꯔꯤꯠ ꯇꯧꯕ ꯐꯤꯂꯝ ꯑꯃꯅꯤ꯫ ꯑꯗꯨꯒ ꯑꯁꯤꯗ ꯊꯣꯏꯗꯣꯛꯅ ꯑꯀꯥꯏ ꯑꯇꯣꯏ ꯌꯥꯎꯗꯦ꯫ ꯑꯗꯨꯕꯨ ꯃꯁꯤꯒꯤ ꯐꯤꯂꯝꯁꯤꯒꯤ ꯄꯥꯎꯖꯦꯜꯗꯤ ꯃꯔꯨꯑꯣꯏꯅ ꯑꯩꯈꯣꯏꯒꯤ ꯃꯅꯨꯡ ꯃꯇꯝ ꯆꯥꯗꯅ, ꯃꯐꯝ ꯃꯇꯝ ꯆꯥꯗꯅ ꯅꯨꯡꯁꯤ ꯅꯨꯡꯉꯣꯟꯒꯤ ꯊꯕꯛꯁꯦ ꯌꯥꯝꯅ ꯈꯨꯃꯥꯡ ꯆꯥꯎꯁꯤꯟꯕ ꯐꯠꯇꯦ ꯍꯥꯏꯕ ꯑꯁꯤꯃ ꯄꯥꯎꯖꯦꯜ ꯑꯣꯏꯅ ꯄꯤꯔꯤ ꯐꯤꯂꯝꯁꯤꯗ꯫ ꯁꯥꯇ꯭ꯔ ꯑꯣꯏꯔꯤꯕ, ꯃꯦꯗꯤꯀꯦꯜ ꯀꯣꯂꯦꯖꯇ ꯇꯝꯃꯤꯕ ꯁꯥꯇ꯭ꯔ ꯑꯣꯏꯔꯤꯕ ꯃꯈꯣꯏꯅ ꯅꯨꯡꯁꯤ ꯅꯨꯡꯉꯣꯟꯗ ꯈꯨꯃꯥꯡ ꯆꯥꯎꯁꯤꯜꯂꯨꯕꯗꯒꯤ ꯈꯨꯗꯣꯡꯊꯤꯕ ꯅꯪꯕ, ꯃꯁꯥꯗ ꯇ꯭ꯔꯣꯃꯥꯒꯤ ꯐꯤꯕꯝ ꯀꯦꯁ ꯂꯥꯛꯄ ꯑꯗꯨꯒꯨꯝꯕ ꯃꯌꯥꯝ ꯑꯗꯨ ꯐꯤꯂꯝꯁꯤꯗ ꯃꯌꯦꯛ ꯁꯦꯡꯅ ꯎꯠꯂꯤ꯫ ꯃꯈꯣꯏꯒꯤ ꯃꯦꯗꯤꯀꯦꯜ ꯑꯣꯏꯕꯒꯤ ꯂꯥꯏꯟ ꯁ꯭ꯇꯗꯤ ꯇꯧꯒꯗꯕꯗꯨꯗ ꯉꯁꯥꯏꯒꯤ ꯔꯣꯃꯥꯟꯁꯇ ꯈꯤꯇꯪ ꯈꯨꯃꯥꯡ ꯆꯥꯎꯁꯜꯂꯨꯗꯅ ꯃꯈꯣꯏꯗ ꯈꯨꯗꯣꯡꯊꯤꯕ ꯅꯪꯉꯛꯄ ꯃꯌꯥꯝꯗꯣ ꯐꯤꯂꯝ ꯑꯁꯤꯅ ꯁꯟꯗꯣꯛꯅ ꯋꯥꯔꯤ ꯂꯤꯔꯤꯕꯅꯤ꯫ ꯌꯦꯡꯕꯗ ꯌꯥꯝ ꯅꯨꯡꯉꯥꯏꯅꯦꯅ ꯈꯜꯂꯤ꯫ ꯑꯅꯧꯕ ꯏꯟꯈꯠꯂꯛꯄ ꯑꯉꯥꯡꯁꯤꯡꯅ ꯁꯨꯝꯕ ꯊꯕꯛꯁꯦ ꯇꯧꯔꯒꯗꯤ ꯁꯨꯃꯥꯏꯅ ꯈꯨꯗꯣꯡꯊꯤꯕꯁꯤ ꯅꯪꯕꯣꯔꯦ ꯍꯥꯏꯅ ꯄꯔꯥ ꯑꯣꯏꯅ ꯇꯝꯕ ꯌꯥꯕ ꯐꯤꯂꯝ ꯑꯃꯅꯤ ꯍꯥꯏꯅ ꯑꯩ ꯁꯩꯊꯥꯖꯒꯦ꯫ ꯕꯦꯁ ꯑꯣꯐ ꯂꯛ꯫ ꯃꯁꯤ ꯐꯤꯂꯝꯁꯦ ꯑꯗꯨꯝ ꯃꯥꯏ ꯄꯥꯛꯀꯅꯤ, ꯃꯥꯏ ꯄꯥꯛꯄꯁꯨ ꯑꯣꯏꯁꯅꯨ꯫ ꯃꯊꯪꯒꯤ ꯏꯄꯤꯁꯣꯠꯇꯁꯨ ꯈꯔ ꯍꯦꯟꯅ ꯐꯖꯕ ꯐꯤꯂꯝ ꯄꯨꯊꯣꯔꯛꯄ ꯑꯣꯏꯁꯅꯨ ꯍꯥꯏꯅ ꯑꯩ ꯊꯝꯖꯔꯒ ꯇꯦꯟꯁꯤꯟꯖꯒꯦ꯫ Thank you. Thank you so much. ꯃꯊꯪꯗ ꯀꯧꯈꯠꯆꯒꯦ President Shri Narendra Ningombam. We miss out a huge part about him. He is also a Manipur State Kala Academy awardee. ꯊꯥꯒꯠꯆꯔꯤ꯫ ꯉꯁꯤꯁꯤ ꯃꯅꯤꯄꯨꯔꯤ ꯐꯤꯂꯝꯒꯤ ꯆꯠꯊꯔꯛꯏꯕ ꯂꯦꯞꯄ ꯂꯩꯇꯅ ꯏꯔꯛꯏꯕ ꯄꯨꯋꯥꯔꯤꯒꯤ ꯂꯃꯥꯏ ꯑꯃꯗ ꯏꯊꯟ ꯊꯟꯅ ꯏꯔꯒꯗꯕ, ꯑꯗꯨꯒ ꯉꯁꯤꯒꯤ ꯂꯃꯥꯏ ꯑꯁꯤꯃꯛ ꯇꯨꯡ ꯀꯣꯏꯅ ꯇꯨꯡꯗ ꯂꯥꯛꯀꯗꯕ ꯃꯤꯔꯣꯜꯁꯤꯡꯅ ꯍꯥꯡ ꯍꯥꯡꯗꯨꯅ ꯌꯦꯡꯒꯗꯕ ꯌꯥꯝꯅ ꯏꯝꯄꯣꯔꯇꯦꯟ ꯑꯣꯏꯕ ꯄꯦꯖ ꯑꯃꯅꯤ ꯍꯥꯏꯗꯅ ꯑꯩ ꯑꯗꯨꯝꯅ ꯊꯝꯖꯒꯦ꯫ ꯗ꯭ꯔꯤꯝꯁ ꯄ꯭ꯔꯗꯛꯁꯟꯅ ꯃꯥꯒꯤ ꯑꯅꯧꯕ ꯚꯦꯟꯆꯔ ꯑꯃꯒ ꯂꯣꯏꯅꯅ ꯇꯤꯝ ꯑꯃ ꯁꯦꯝꯃꯀꯥꯟꯗꯨꯗ ꯋꯦꯕ ꯁꯦꯔꯤꯁ ꯍꯥꯏꯕꯗꯨ ꯑꯣꯏꯒꯦ ꯍꯥꯏꯕ꯭ꯔꯥ, ꯑꯗꯨꯒ ꯐꯤꯆꯔ ꯐꯤꯂꯝ ꯍꯥꯏꯕꯗꯨ ꯑꯣꯏꯒꯦ ꯍꯥꯏꯕ꯭ꯔꯥ, ꯃꯗꯨꯗꯤ ꯇꯔꯃꯤꯅꯣꯂꯣꯖꯤꯒꯤ ꯋꯥꯅꯤ, ꯑꯣꯏꯅꯤꯡꯕ ꯑꯃ ꯑꯣꯏꯁꯅꯨ, ꯑꯩꯈꯣꯏꯗ ꯄ꯭ꯔꯖꯦꯟ ꯇꯧꯗꯣꯔꯦ꯫ ꯍꯥꯏꯔꯤꯕ ꯄ꯭ꯔꯖꯦꯟ ꯇꯧꯅꯅꯕ ꯍꯣꯠꯅꯔꯛꯄ ꯃꯇꯝꯁꯤꯗꯩꯗ ꯃꯈꯣꯏꯅ ꯋꯥꯅ ꯍꯣꯠꯅꯖꯈꯤꯕꯁꯤꯡ, ꯃꯈꯣꯏꯅ ꯊꯦꯡꯅꯈꯤꯕ ꯈꯨꯗꯣꯡꯆꯥꯗꯕ ꯀꯌꯥꯁꯤꯡ ꯑꯗꯨ, ꯃꯗꯨ ꯁ꯭ꯇ꯭ꯔꯒꯜ ꯃꯌꯥꯝꯁꯤꯡ ꯑꯗꯨ, ꯑꯗꯨꯒ ꯄꯨꯝꯅꯃꯛꯁꯤꯡ ꯑꯗꯨ ꯃꯌꯥꯝ ꯄꯨꯟꯅ ꯉꯥꯛꯊꯣꯛꯃꯤꯟꯅꯔꯦ ꯍꯥꯏꯔꯒ ꯁꯤꯒꯤ ꯊꯥꯛ ꯑꯁꯤ ꯌꯧꯔꯛꯄꯒꯤ ꯊꯧꯅꯥ ꯂꯤꯡꯖꯦꯜ ꯑꯗꯨꯕꯨꯁꯨ ꯉꯁꯤꯒꯤ ꯊꯧꯔꯝ ꯑꯁꯤꯗ ꯌꯥꯎꯖꯕ ꯃꯤꯁꯛ ꯑꯃ ꯑꯣꯏꯅ ꯇꯤꯝ ꯑꯁꯤꯒꯤ ꯃꯐꯝꯗ ꯏꯀꯥꯏ ꯈꯨꯝꯅꯕꯗꯨ ꯎꯠꯆꯔꯤ꯫ ꯑꯩꯈꯣꯏꯅ ꯈꯨꯟꯅꯥꯏ ꯑꯃ ꯌꯦꯡꯕꯗ, ꯈꯨꯟꯅꯥꯏ ꯑꯁꯤ ꯑꯩꯈꯣꯏ ꯍꯧꯖꯤꯛ ꯍꯧꯖꯤꯛ ꯂꯩꯔꯤꯕ ꯃꯅꯤꯄꯨꯔꯤ ꯈꯨꯟꯅꯥꯏ ꯑꯁꯤ ꯍꯤꯡꯉꯤꯕ꯭ꯔꯥ? ꯃꯁꯤ ꯀꯔꯝꯍꯥꯏꯅ, ꯀꯔꯝꯕ ꯐꯤꯕꯝꯗ ꯂꯩꯔꯤꯕꯒꯦ ꯍꯥꯏꯕꯁꯤ ꯃꯥꯏꯀꯩ ꯈꯨꯗꯤꯡꯃꯛꯇꯒꯤ ꯌꯦꯡꯕ ꯃꯇꯝꯗ ꯑꯩꯈꯣꯏꯗ ꯈꯔ ꯈꯨꯗꯣꯡ ꯆꯥꯗꯕ ꯑꯃ ꯑꯣꯏꯅ ꯎꯏ꯫ ꯑꯗꯨꯅ ꯃꯦꯗꯤꯀꯦꯜꯒꯤ ꯃꯥꯒꯤ ꯄ꯭ꯔꯦꯛꯇꯤꯁꯀꯤ ꯃꯑꯣꯡꯗ ꯌꯦꯡꯉꯨꯔꯒꯁꯨ, I am not a medical practitioner꯫ ꯑꯗꯨ ꯑꯣꯏꯔꯒꯁꯨ ꯑꯩꯅ ꯖꯦꯅꯔꯦꯜꯂꯤ ꯈꯪꯖꯕꯗꯗꯤ, ꯃꯤ ꯑꯃ ꯇꯥꯔꯒ ꯂꯩꯕ ꯃꯇꯝꯗ ꯃꯥꯕꯨ ꯇ꯭ꯔꯤꯠ ꯇꯧꯅꯕꯒꯤꯗꯃꯛꯇ ꯗꯥꯛꯇꯔꯅ ꯃꯥꯁꯤ ꯀꯔꯤꯅꯣ, ꯅꯠꯇ꯭ꯔꯒ ꯀꯃꯥꯏꯅ ꯇꯧꯕꯅꯣ, ꯀꯔꯝꯍꯥꯏꯅ ꯂꯥꯌꯦꯡꯒꯗꯧꯔꯤꯕꯅꯣ ꯍꯥꯏꯕꯗꯨ ꯌꯦꯡꯒꯦ, ꯈꯪꯒꯦ ꯍꯥꯏꯕ ꯇꯥꯔꯕꯗꯤ, ꯏꯍꯥꯟ ꯍꯥꯟꯕꯗ ꯃꯤꯗꯨꯒꯤ ꯃꯤꯍꯨꯜ ꯄꯥꯏꯔꯒ ꯌꯦꯡꯒꯅꯤ꯫ ꯃꯤꯍꯨꯜꯗꯨ ꯍꯨꯜꯂꯤꯕ꯭ꯔꯥ? ꯅꯠꯇ꯭ꯔꯒ ꯃꯥꯒꯤ ꯃꯤꯍꯨꯜꯁꯤ, ꯃꯥꯒꯤ ꯈꯣꯡꯖꯦꯜ ꯑꯁꯤ, ꯈꯣꯡꯆꯠ ꯑꯁꯤ ꯀꯝꯗꯧꯔꯤ ꯍꯥꯏꯕꯁꯤ ꯌꯦꯡꯒꯅꯤ꯫ ꯃꯁꯤ ꯌꯥꯝꯅ ꯃꯔꯨ ꯑꯣꯏ꯫ ꯃꯊꯪꯗ ꯁꯣꯔ ꯍꯣꯟꯕ꯭ꯔꯥ ꯍꯣꯟꯗꯕ꯭ꯔꯥꯁꯨ ꯌꯦꯡꯗꯣꯔꯤꯅꯤ꯫ ꯁꯣꯔ ꯍꯣꯟꯕ꯭ꯔꯥ, ꯃꯤꯍꯨꯜ ꯂꯩꯕ꯭ꯔꯥ ꯍꯥꯏꯗꯨ ꯌꯦꯡꯗꯣꯏꯅꯤ꯫ ꯁꯤ ꯁ꯭ꯇꯦꯊꯣꯁꯀꯣꯞ ꯊꯥꯔꯛꯇ꯭ꯔꯒꯁꯨ ꯑꯩꯈꯣꯏꯅ ꯌꯦꯡꯕ ꯌꯥꯕ ꯈꯔ ꯂꯩ꯫ ꯃꯤꯍꯨꯜ ꯌꯦꯡꯐꯝ ꯈꯨꯗꯥꯡꯗ, ꯁꯤꯗꯩꯗ, ꯀꯔꯤꯗ ꯌꯦꯡꯕ ꯌꯥꯕ ꯈꯔ ꯂꯩꯔꯤ꯫ ꯁꯣꯔ ꯍꯣꯟꯕꯗꯨꯁꯨ ꯑꯩꯈꯣꯏꯅ ꯊꯕꯥꯛꯁꯤ ꯀꯩꯅꯣ ꯇꯧꯔꯛꯄ꯭ꯔꯥ, ꯃꯥꯒꯤ ꯃꯨꯞꯃꯦꯟ ꯂꯩꯕ꯭ꯔꯥ ꯀꯥꯏꯁꯤ ꯑꯩꯈꯣꯏ ꯈꯨꯠꯂꯥꯏ ꯌꯥꯎꯗ꯭ꯔꯁꯨ ꯌꯦꯡꯕ ꯌꯥꯕ ꯍꯥꯏꯇꯥꯔꯦ꯫ ꯃꯤꯆꯝꯅ ꯗꯥꯛꯇꯔꯒꯤ ꯃꯅꯥꯛꯇ ꯆꯪꯈ꯭ꯔꯒꯗꯤ ꯁ꯭ꯇꯦꯊꯣꯁꯀꯣꯞꯀꯤ ꯃꯇꯨꯡ ꯏꯟꯅ ꯌꯦꯡꯉꯛꯄ ꯌꯥꯏꯀꯣ, ꯍꯥꯔꯠ ꯕꯤꯠꯀꯥꯁꯦ꯫ ꯃꯗꯨꯅ ꯈꯔ ꯍꯦꯟꯅ ꯀꯨꯞꯊꯈ꯭ꯔꯦꯀꯣ꯫ ꯆꯥꯎꯔꯥꯛꯅ ꯑꯩꯈꯣꯏꯅ ꯌꯦꯡꯕ ꯃꯇꯝꯗ, ꯃꯗꯨ ꯌꯦꯡꯕ ꯃꯇꯨꯡꯗ, "ꯑꯦ, ꯁꯤꯗꯤ ꯁꯤꯒꯨꯝꯕ ꯐꯤꯕꯝ ꯑꯃ ꯂꯩꯔꯦ, ꯁꯤꯗꯤ ꯁꯨꯃꯥꯏꯅ ꯇꯧꯔꯁꯤ" ꯍꯥꯏꯕꯒꯤ ꯄꯣꯠ ꯑꯗꯨ ꯂꯥꯛꯇꯣꯏꯅꯤ꯫ ꯑꯗꯨꯅ ꯑꯣꯏꯒꯗ꯭ꯔꯥ? ꯗ꯭ꯔꯤꯝꯁ ꯄ꯭ꯔꯗꯛꯁꯟꯒꯤ ꯇꯤꯝ ꯑꯁꯤꯒꯤ ꯃꯉꯣꯟꯗ ꯂꯩꯔꯤꯕ ꯑꯥꯏꯗꯤꯌꯥꯁꯦ, ꯑꯩꯈꯣꯏꯒꯤ ꯈꯨꯟꯅꯥꯏ ꯑꯁꯦ ꯀꯗꯥꯏꯗꯅꯣ ꯑꯃ ꯃꯤꯍꯨꯜ ꯂꯦꯞꯄꯒꯨꯝꯕ ꯑꯃ ꯂꯩꯕ꯭ꯔꯥ? ꯁꯣꯔ ꯍꯣꯟ ꯐꯥꯠꯂꯣꯏꯗꯕ ꯐꯤꯕꯝ ꯑꯃ ꯂꯩꯕ꯭ꯔꯥ? ꯃꯗꯨ ꯃꯇꯝ ꯆꯥꯅ ꯇ꯭ꯔꯤꯠ ꯇꯧꯍꯧꯗꯕ ꯇꯥꯔꯒꯗꯤ ꯍꯦꯟꯅ ꯈꯨꯗꯣꯡ ꯊꯤꯅꯤꯡꯉꯥꯏ ꯂꯩꯕ꯭ꯔꯥ ꯍꯥꯏꯕꯁꯦ, ꯃꯁꯤꯒꯤ ꯑꯥꯏꯗꯤꯌꯥꯗꯨꯗ, ꯃꯗꯨꯗ ꯕꯦꯁꯤꯁ ꯑꯣꯏꯔꯀꯥꯟꯗꯨꯗꯩꯗ ꯋꯥꯔꯤꯁꯤ ꯊꯣꯔꯛꯄꯅꯦꯅ ꯈꯜꯂꯤ꯫ ꯋꯥꯔꯤꯗꯨꯗꯤ ꯀꯩꯁꯨ ꯅꯠꯇꯦ, ꯋꯥꯔꯤꯗꯤ ꯑꯃ ꯍꯦꯛꯇ ꯑꯣꯏꯕ ꯌꯥꯏ꯫ ꯏꯁꯝ ꯁꯝꯅ ꯍꯥꯏꯀꯥꯟꯗ ꯀꯦꯃꯦꯔꯥꯒꯤ ꯐ꯭ꯔꯦꯝꯒꯨꯝꯕꯅꯤ꯫ ꯑꯩꯅ ꯁꯨꯝ ꯂꯦꯞꯄꯁꯤ ꯀꯦꯃꯦꯔꯥꯅ ꯑꯩꯒꯤ ꯃꯥꯡꯗ ꯊꯥꯔꯒ ꯅꯝꯕꯗꯨ ꯑꯃ, ꯁꯣꯝ ꯅꯥꯀꯟꯗꯒꯤ ꯅꯝꯕꯗꯨ ꯑꯃ, ꯁꯣꯝ ꯅꯥꯀꯟꯗꯒꯤ ꯅꯝꯃꯛꯄ ꯑꯃ, ꯇꯨꯡꯂꯣꯝꯗꯒꯤ ꯅꯝꯃꯛꯄ ꯑꯃ, ꯍꯥꯏꯔꯤꯕꯁꯤꯡꯁꯦ ꯗꯤꯐ꯭ꯔꯦꯟ ꯑꯦꯡꯒꯜꯁꯤꯡꯗ ꯀꯦꯃꯦꯔꯥꯅ ꯂꯧꯕ ꯃꯇꯝꯗ ꯃꯗꯨꯒꯤ ꯑꯅꯗꯔ ꯏꯟꯇꯔꯄ꯭ꯔꯤꯇꯦꯁꯟ ꯑꯃꯃꯝ ꯂꯣꯏ ꯂꯩꯅꯦꯕ꯫ ꯑꯝꯇ ꯃꯥꯟꯅꯔꯣꯏꯕ꯫ ꯑꯩꯒ ꯃꯥꯏꯒ ꯃꯥꯏꯒ ꯑꯣꯟꯁꯤꯟꯅꯕ ꯃꯇꯝ, ꯅꯥꯛꯆꯦꯠꯅ ꯌꯦꯡꯉꯛꯄ ꯃꯇꯝ, ꯂꯣꯏꯅꯃꯛ ꯃꯥꯒꯤ ꯏꯟꯇꯔꯄ꯭ꯔꯤꯇꯦꯁꯟ ꯑꯃꯃꯝ ꯂꯩ꯫ This is art. Art ꯍꯥꯏꯗꯨ ꯁꯤꯅꯤ꯫ ꯋꯥꯔꯤ ꯍꯥꯏꯕꯗꯨꯗꯤ ꯂꯩꯒꯅꯤ, ꯋꯥꯔꯤꯗꯨꯗꯤ ꯑꯥꯏꯗꯤꯌꯥ ꯑꯃꯅꯦꯕ꯫ ꯑꯗꯨꯒ ꯂꯨꯔꯤꯕꯗꯤ ꯋꯥꯔꯤꯗꯨ ꯁꯥꯒꯠꯅꯕ ꯍꯣꯠꯅꯕ ꯃꯇꯝꯗ ꯀꯦꯔꯦꯛꯇꯔ ꯊꯣꯔꯛꯑꯦ꯫ ꯀꯦꯔꯦꯛꯇꯔ ꯌꯥꯎꯗ꯭ꯔꯒꯗꯤ ꯋꯥꯔꯤꯗꯨ ꯄ꯭ꯔꯖꯦꯟ ꯇꯧꯕ ꯌꯥꯔꯣꯏ꯫ ꯑꯗ ꯀꯦꯔꯦꯛꯇꯔ ꯑꯗꯨꯅ ꯑꯃꯨꯛ ꯀꯔꯤ ꯇꯧꯗꯣꯔꯤ? ꯀꯦꯔꯦꯛꯇꯔꯗꯨꯅ ꯋꯤꯠ ꯏꯃꯣꯁꯟ, ꯃꯌꯥꯝꯗ ꯋꯥꯔꯤꯗꯨ ꯃꯗꯨꯒꯤ sense and the sensibility of the story ꯑꯗꯣ ꯆꯞ ꯆꯥꯅ ꯌꯧꯍꯟꯅꯅꯕ ꯍꯣꯠꯅꯔꯛꯀꯗꯣꯏꯅꯦ꯫ ꯁꯤꯒꯤ ꯄ꯭ꯔꯣꯁꯦꯁ ꯑꯁꯦ ꯑꯔꯥꯏꯕ ꯑꯝꯇ ꯅꯠꯇꯦ꯫ ꯑꯜꯇꯤꯃꯦꯠꯂꯤ ꯀꯅꯥꯗ ꯂꯥꯛꯀꯗꯧꯔꯤ? ꯑꯩꯈꯣꯏ ꯀ꯭ꯔꯤꯌꯦꯇꯤꯕꯤꯇꯤꯗꯨꯗ ꯂꯥꯛꯀꯅꯤ꯫ ꯀ꯭ꯔꯤꯌꯦꯇꯤꯞ ꯍꯥꯏꯕꯁꯤ ꯌꯥꯝꯅ ꯃꯔꯨ ꯑꯣꯏ꯫ ꯀ꯭ꯔꯤꯌꯦꯇꯤꯞꯁꯤ ꯇꯝꯕ ꯌꯥꯕ꯭ꯔꯥ? ꯀ꯭ꯔꯤꯌꯦꯇꯤꯞꯁꯤ ꯑꯩꯈꯣꯏꯅ ꯇꯝꯕ ꯌꯥꯕ꯭ꯔꯥ ꯍꯥꯏꯕ ꯋꯥꯐꯝ ꯑꯃꯁꯨ ꯊꯣꯔꯛꯀꯅꯤ꯫ ꯀꯅꯥꯒꯨꯝꯕ ꯑꯃꯅ ꯍꯥꯏꯒꯅꯤ, ꯀ꯭ꯔꯤꯌꯦꯇꯤꯞ ꯑꯁꯤꯗꯤ ꯄꯣꯛꯄꯗ ꯌꯥꯎꯔꯛꯄ ꯃꯁꯥꯒꯤ ꯁꯥꯒꯣꯟꯅꯔꯕ ꯑꯃꯅꯦꯅ ꯍꯥꯏꯒꯅꯤ꯫ ꯁꯤꯁꯨ ꯑꯗꯨꯝ ꯆꯨꯝꯃꯤ, ꯀꯛꯅꯤꯡꯉꯥꯏ ꯂꯩꯇꯦ꯫ ꯑꯗꯣ ꯀ꯭ꯔꯤꯌꯦꯇꯤꯞꯁꯦ ꯑꯩꯈꯣꯏꯅ ꯁꯦꯝꯒꯠꯄꯁꯨ ꯌꯥꯏ꯫ ꯃꯥꯒꯤ ꯚꯤꯖꯟ, ꯃꯥꯒꯤ ꯑꯥꯏꯗꯤꯌꯥ, ꯃꯥꯒꯤ ꯋꯥꯈꯜꯂꯣꯟ, ꯃꯥꯒꯤ ꯗꯤꯇꯔꯃꯤꯅꯦꯁꯟ ꯍꯥꯏꯔꯤꯕ ꯃꯌꯥꯝ ꯄꯨꯝꯅꯃꯛꯁꯤꯡꯗꯨꯅ ꯄꯨꯟꯁꯤꯜꯂꯀꯥꯟꯗ ꯑꯩꯈꯣꯏꯅ ꯀ꯭ꯔꯤꯌꯦꯇꯤꯕꯤꯇꯤꯁꯤ ꯀ꯭ꯔꯤꯌꯦꯠ ꯇꯧꯕ ꯌꯥꯏ꯫ ꯑꯗꯨꯒꯤ ꯄꯣꯠ ꯑꯗꯣ ꯑꯩꯈꯣꯏ ꯁꯩꯔꯦꯡ ꯏꯕꯗ, ꯋꯥꯔꯤ ꯏꯕꯗ, ꯑꯣꯔ ꯑꯦꯅꯤꯊꯤꯡ, ꯑꯥꯔꯇꯤꯁꯇ ꯀꯔꯤꯗ ꯂꯣꯏꯅꯃꯛ ꯆꯪꯁꯤꯜꯂꯛꯀꯗꯧꯕꯅꯦꯕ꯫ ꯇꯣ ꯑꯗꯨ ꯑꯣꯏꯇꯥꯔꯒꯗꯤ ꯀ꯭ꯔꯤꯌꯦꯇꯤꯞꯂꯤ ꯋꯥꯔꯛ ꯇꯧꯒꯗꯧꯔꯤꯕꯁꯤꯡꯒꯤ ꯃꯅꯨꯡꯗ ꯑꯥꯔꯇꯤꯁꯁꯤꯡ ꯑꯁꯤ ꯌꯥꯎꯔꯤ꯫ ꯑꯥꯔꯇꯤꯁꯁꯤꯡ ꯑꯁꯤ ꯃꯥꯒꯤ ꯀ꯭ꯔꯤꯌꯦꯇꯤꯕꯤꯇꯤꯁꯤ ꯀꯔꯝꯍꯥꯏꯅ ꯇꯧꯒꯗꯒꯦ ꯍꯥꯏꯕꯁꯦ, ꯁꯤ ꯌꯧꯅ ꯑꯩꯈꯣꯏꯅ ꯑꯩ ꯗꯤꯔꯦꯛꯇꯔꯗꯨꯅ ꯇꯥꯛꯑꯒ ꯑꯩ ꯑꯦꯛꯇꯤꯡ ꯇꯧꯕ ꯉꯝꯒꯅꯤ ꯍꯥꯏꯕꯗꯨ ꯅꯠꯇꯕ, ꯃꯥꯅ ꯗꯤꯖꯥꯏꯟ ꯇꯧꯕ ꯃꯥꯒꯤ ꯚꯤꯖꯟ ꯑꯃ, ꯃꯥꯒꯤ ꯑꯣꯟ ꯚꯤꯖꯟ ꯑꯃ ꯂꯩꯒꯗꯕ ꯑꯗꯣ, ꯃꯗꯨꯒꯤ ꯄꯣꯠ ꯑꯗꯨ ꯃꯥꯅ ꯀꯔꯝꯍꯥꯏꯅ ꯑꯦꯛꯁꯔꯁꯥꯏꯁ ꯇꯧꯒꯗꯒꯦꯗꯣ, ꯁꯤꯅꯤ ꯌꯥꯝꯅ ꯂꯨꯁꯜꯂꯛꯏꯁꯦ꯫ ꯑꯩꯅ ꯃꯁꯤ ꯄꯜꯂꯨꯔꯤꯕꯒꯤ ꯃꯔꯝꯗꯤ, ꯇꯤꯝ ꯑꯁꯤꯗ ꯑꯩꯅ ꯎꯒꯗꯧꯔꯤꯕꯁꯤ, ꯑꯩꯅ ꯁꯨꯝ ꯌꯦꯡꯕ ꯃꯇꯝꯗ ꯑꯅꯧꯕ ꯇꯤꯝ ꯉꯥꯛꯇ ꯑꯣꯏꯅ, ꯅ꯭ꯌꯨ ꯐꯦꯁ ꯉꯥꯛꯇ ꯑꯣꯏꯅ ꯇꯧꯕ꯫ ꯅ꯭ꯌꯨ ꯐꯦꯁꯁꯤ ꯌꯥꯝ ꯃꯔꯨ ꯑꯣꯏ꯫ ꯅ꯭ꯌꯨ ꯐꯦꯁ ꯌꯥꯎꯗꯕ ꯌꯥꯔꯣꯏ꯫ ꯃꯔꯝꯗꯤ ꯁꯤꯕꯨ ꯑꯩꯈꯣꯏꯅ ꯀꯔꯤ ꯀꯧꯏ? ꯂꯤꯇꯔꯦꯔꯤꯂꯤ ꯌꯦꯅꯤꯡꯊꯥ ꯍꯥꯏꯅ ꯀꯧꯒꯅꯤ꯫ ꯑꯔꯤꯕ ꯎꯅꯥ ꯋꯥꯅꯥ, ꯍꯩꯐꯥꯜ ꯂꯩꯐꯥꯜ ꯄꯨꯝꯅꯃꯛꯁꯤꯡ ꯑꯁꯤꯅ ꯃꯥꯒꯤ ꯃꯥꯒꯤ ꯃꯇꯝ ꯑꯗꯨ ꯂꯣꯏꯔꯀꯥꯟꯗ ꯅꯥꯀꯦꯟ ꯊꯥ ꯂꯥꯛꯄ ꯃꯇꯝꯗ ꯋꯥꯎꯊꯥꯡꯅꯔꯕ ꯃꯆꯨꯒ ꯂꯣꯏꯅꯅ ꯂꯩꯃꯥꯏꯊꯛꯇ ꯀꯦꯟꯈꯤꯅꯦꯕ꯫ ꯇꯅꯧ ꯇꯅꯧꯕ, ꯇꯉꯥꯡ ꯇꯉꯥꯡꯕ, ꯃꯗꯨꯗꯒꯤ ꯈꯤꯇꯪ ꯂꯩꯁꯜꯂꯀꯥꯟꯗ ꯁꯪꯅ ꯐꯖꯔꯕ ꯑꯗꯨꯒꯨꯝꯂꯕ ꯑꯅꯧꯕ ꯎꯅꯥꯁꯤꯡ ꯑꯗꯣ ꯃꯗꯨꯗꯤ ꯑꯩꯈꯣꯏꯅ ꯎꯕ ꯐꯪꯉꯣꯏꯕꯅ꯫ ꯑꯗꯨ ꯍꯥꯏꯔꯤꯕꯁꯦ ꯃꯥꯒꯤ ꯁꯤꯖꯟ ꯑꯗꯨꯒꯤ ꯃꯇꯨꯡ ꯏꯟꯅ ꯑꯩꯈꯣꯏꯅ ꯑꯅꯧꯕ ꯐꯦꯁꯁꯤꯡꯁꯤ ꯃꯔꯨ ꯑꯣꯏꯌꯦꯕ꯫ ꯑꯅꯧꯕ ꯂꯥꯛꯄꯁꯤꯡꯁꯦ ꯑꯩꯈꯣꯏ ꯌꯥꯝꯅ ꯇꯔꯥꯝꯅ ꯑꯣꯛꯀꯗꯕꯅꯤ ꯍꯥꯏꯅ ꯈꯜꯂꯤ꯫ ꯐꯤꯂꯝ ꯑꯁꯤꯁꯨ ꯃꯥꯏ ꯄꯥꯛꯄ ꯑꯣꯏꯁꯅꯨ, ꯑꯗꯨꯒ ꯁꯤꯗꯩꯗ ꯁꯔꯨꯛ ꯌꯥꯒꯗꯧꯔꯤꯕ ꯑꯅꯧꯕ ꯑꯦꯛꯇꯔꯁꯤꯡ, ꯑꯥꯔꯇꯤꯁ ꯃꯌꯥꯝꯁꯤꯡ ꯑꯁꯦ ꯃꯁꯤ ꯃꯅꯤꯄꯨꯔꯤ ꯀꯜꯆꯔꯕꯨ, ꯃꯅꯤꯄꯨꯔꯤ ꯐꯤꯂꯝꯕꯨ ꯌꯥꯝꯅ ꯅꯨꯡꯁꯤꯖꯕ, ꯄꯥꯝꯖꯕ ꯑꯃ ꯑꯣꯏꯅ ꯅꯧꯅ ꯆꯪꯉꯛꯏꯕ ꯑꯥꯔꯇꯤꯁ ꯈꯨꯗꯤꯡꯃꯛꯁꯤꯡꯁꯤꯗ ꯑꯩꯒꯤ ꯃꯥꯏꯀꯩꯗꯒꯤ ꯄꯨꯛꯅꯤꯡ ꯊꯧꯒꯠꯄ ꯐꯣꯡꯗꯣꯛꯆꯔꯤ꯫ ꯑꯗꯨꯒ ꯂꯣꯏꯅꯅ ꯇꯔꯥꯝ ꯇꯔꯥꯝꯅ ꯑꯣꯛꯄꯒ ꯂꯣꯏꯅꯅ ꯅꯈꯣꯏ ꯅꯈꯣꯏꯒꯤ ꯐꯖꯔꯕ ꯄꯔꯐꯣꯔꯃꯦꯟꯁꯁꯤꯡ ꯑꯗꯨ ꯑꯩꯈꯣꯏꯒꯤ ꯄꯨꯋꯥꯔꯤ ꯑꯃ ꯁꯦꯝꯒꯠꯂꯛꯄ ꯃꯇꯝꯗ ꯉꯁꯤ ꯍꯥꯏꯕ ꯅꯨꯃꯤꯠꯁꯤꯗꯒꯤꯗꯤ ꯅꯍꯥꯟꯈꯩ ꯄꯪꯎꯗ ꯎꯕꯗꯨꯅ ꯑꯃꯅꯤ, ꯑꯣꯐꯤꯁꯤꯌꯦꯜꯂꯤ ꯍꯧꯖꯤꯛ ꯉꯁꯤꯗꯒꯤꯗꯤ ꯅꯈꯣꯏꯒꯤ ꯅꯃꯤꯡ ꯑꯃꯗꯤ ꯅꯈꯣꯏꯒꯤ ꯄꯔꯐꯣꯔꯃꯦꯟꯁ, ꯅꯈꯣꯏꯒꯤ ꯑꯦꯛꯇꯤꯚꯤꯇꯤꯁ ꯃꯌꯥꯝꯁꯤꯡ ꯑꯗꯣ ꯉꯁꯤꯒꯤ ꯍꯥꯡꯗꯣꯛꯏꯕ ꯄꯦꯖ ꯑꯁꯤꯗ ꯅꯤꯡꯊꯤꯖꯅ ꯏꯔꯒ ꯂꯩꯍꯧꯔꯒꯅꯤ ꯍꯥꯏꯕꯁꯦ ꯃꯁꯤ ꯑꯩ ꯅꯈꯣꯏꯗ ꯊꯝꯅꯤꯡꯉꯦ꯫ ꯁꯤꯒ ꯂꯣꯏꯅꯅ ꯑꯩꯈꯣꯏꯒꯤ ꯒ꯭ꯌꯥꯅꯟꯁꯨ ꯃꯥꯒꯤ ꯇꯣꯞ ꯇꯣꯞꯄ ꯃꯥꯒꯤ ꯑꯥꯏꯗꯤꯌꯥ ꯂꯩꯖꯕ, ꯑꯗꯨꯒ ꯃꯥꯒꯤ ꯁꯤꯒꯅꯦꯆꯔ ꯄꯤꯕ ꯉꯝꯕ, ꯃꯥ ꯁꯥꯏꯟ ꯇꯧꯔꯕ ꯃꯤꯁꯛ ꯑꯃꯅꯦ꯫ ꯃꯥꯒꯤ ꯁꯥꯏꯟꯁꯦ, ꯃꯥꯒꯤ ꯁꯤꯒꯅꯦꯆꯔꯁꯦ ꯆꯠꯅꯔꯕꯅꯦ꯫ ꯃꯥꯒꯤ ꯁꯤꯒꯅꯦꯆꯔꯁꯦ ꯑꯦꯛꯁꯦꯞ ꯇꯧꯔꯕꯅꯤ ꯕꯥꯏ ꯗ ꯑꯣꯗꯤꯌꯦꯟꯁ, ꯃꯅꯤꯄꯨꯔꯒꯤ ꯑꯣꯗꯤꯌꯦꯟꯁꯁꯤꯡꯁꯤꯅ꯫ ꯑꯗꯨ ꯑꯣꯏꯇꯥꯔꯒꯗꯤ ꯁꯤꯒꯤ ꯃꯤꯍꯨꯜ ꯍꯥꯏꯔꯤꯕꯁꯤꯁꯨ ꯇꯔꯥꯏ ꯇꯔꯥꯏꯕ ꯅꯠꯇ꯭ꯔꯒ ꯇꯌꯥꯡ ꯇꯌꯥꯡꯕ, ꯇꯁꯣꯏ ꯇꯁꯣꯏꯕ ꯑꯗꯨꯒꯨꯝꯕ ꯑꯃ ꯑꯣꯏꯒꯅꯤ ꯍꯥꯏꯕ ꯊꯥꯖꯗꯦ꯫ ꯃꯔꯨ ꯆꯪꯕ, ꯆꯤꯛ ꯆꯤꯛ ꯂꯥꯎꯕ, ꯑꯗꯨꯒ ꯆꯪ ꯊꯣꯛꯄ ꯑꯃ, ꯈꯨꯠ ꯊꯦꯛꯂꯤꯕ ꯃꯌꯥꯝꯁꯤꯡꯁꯤꯒꯤ ꯃꯅꯨꯡꯗ ꯑꯃ ꯁꯣꯏꯗꯅ ꯑꯣꯏꯔꯛꯀꯅꯤ ꯍꯥꯏꯕꯒꯤ ꯊꯥꯖꯕꯗꯨ ꯊꯝꯖꯔꯒ, ꯉꯁꯤꯕ ꯅꯨꯃꯤꯠ ꯑꯁꯤꯗꯒꯤ ꯃꯁꯤꯒꯤ ꯃꯥꯒꯤ ꯍꯥꯡꯗꯣꯛꯏꯕ ꯆꯦꯞꯇꯔ ꯑꯁꯦ ꯃꯁꯤ ꯍꯦꯟꯅ ꯐꯖꯕ, ꯍꯦꯟꯅ ꯂꯨꯝ ꯂꯨꯝ ꯂꯥꯎꯕ, ꯑꯗꯨꯒ ꯃꯤꯄꯨꯝ ꯈꯨꯗꯤꯡꯃꯛꯅ ꯌꯥꯝꯅ ꯇꯔꯥꯝꯅ ꯑꯣꯛꯄ ꯑꯗꯨꯒꯨꯝꯂꯕ ꯄ꯭ꯔꯗꯛꯁꯟ ꯑꯃ ꯑꯣꯏꯔꯁꯅꯨ ꯍꯥꯏꯕ ꯋꯥꯐꯝ ꯑꯁꯤ ꯈꯥꯡꯖꯦꯡ ꯏꯃꯥꯒꯤ ꯃꯐꯝꯗ ꯊꯧꯅꯤꯖꯕꯒ ꯂꯣꯏꯅꯅ ꯇꯤꯟꯕꯤꯔꯤꯕ ꯄꯨꯝꯅꯃꯛꯀꯤ ꯃꯐꯝꯗ ꯑꯃꯗꯤ ꯇꯤꯝ ꯑꯁꯤꯒꯤ ꯃꯥꯏꯀꯩꯗ, ꯑꯩꯒꯤ ꯃꯥꯏꯀꯩꯗꯒꯤ ꯑꯁꯦꯡꯕ ꯊꯃꯣꯏ ꯑꯗꯨ ꯂꯧꯊꯨꯞ ꯂꯧꯀꯣꯏ ꯂꯩꯇꯅ ꯃꯗꯨꯒꯤ ꯕ꯭ꯂꯦꯁꯤꯡ ꯑꯗꯨ ꯄꯤꯖꯔꯤ꯫ Thank you very much. Thank you so much for your beautiful word. May God bless you in everything you do. ꯃꯊꯪ ꯑꯁꯤꯗꯤ ꯃꯤꯍꯨꯜ ꯋꯦꯕ ꯁꯤꯔꯤꯁꯀꯤ ꯀꯥꯁ ꯑꯦꯟ ꯀ꯭ꯔꯤꯎ ꯑꯃꯗꯤ ꯑꯥꯔꯇꯤꯁ, ꯑꯗꯨꯒ ꯋꯦꯕ ꯁꯤꯔꯤꯁ ꯑꯁꯤ ꯅꯝꯕꯁꯤꯗ ꯁꯔꯨꯛ ꯑꯆꯧꯕ ꯂꯧꯈꯤꯕ ꯃꯤꯑꯣꯏ ꯈꯨꯗꯤꯡꯃꯛꯄꯨ ꯏꯀꯥꯏ ꯈꯨꯝꯖꯕꯒꯤ ꯃꯣꯃꯦꯟꯇꯣ ꯑꯃꯃꯝ ꯈꯨꯠꯁꯤꯟꯅꯕꯒꯤ ꯇꯥꯟꯖꯥ ꯂꯧꯖꯒꯦ꯫ ꯃꯤꯍꯨꯜ ꯁꯤꯖꯟ 1ꯒꯤ ꯏꯄꯤꯁꯣꯗ 1ꯗꯒꯤ ꯍꯧꯔꯒ ꯐꯥꯏꯅꯦꯜ ꯏꯄꯤꯁꯣꯗꯁꯦ ꯃꯤ ꯌꯥꯝꯃꯦꯕꯀꯣ꯫ ꯑꯗꯨꯒꯤ in order to save time ꯑꯩꯅ ꯑꯗꯨꯝ ꯃꯊꯪ ꯃꯊꯪ ꯀꯧꯈꯠꯆꯔꯒꯦ꯫ ꯀꯔꯤꯒꯨꯝꯕ ꯃꯍꯥꯛꯅ ꯂꯥꯛꯇ꯭ꯔꯒꯁꯨ ꯔꯤꯄ꯭ꯔꯖꯦꯟꯇꯦꯇꯤꯞꯅ ꯂꯧꯕꯤꯌꯣ꯫ ꯀꯔꯤꯒꯨꯝꯕ ꯔꯤꯄ꯭ꯔꯖꯦꯟꯇꯦꯇꯤꯞꯇꯨꯅ ꯂꯥꯛꯇ꯭ꯔꯒꯗꯤ ꯑꯩꯈꯣꯏ ꯄ꯭ꯔꯗꯛꯁꯟ ꯇꯤꯝꯅ ꯃꯊꯪꯗ ꯑꯗꯨꯝ ꯄꯤꯖꯔꯒꯦꯀꯣ꯫ ꯃꯈꯣꯏꯕꯨ ꯑꯣꯅꯔ ꯇꯧꯕꯤꯅꯕ ꯑꯃꯨꯛꯀ ꯀꯧꯈꯠꯆꯔꯤ ꯃꯦꯝ ꯃꯟꯗꯥ ꯂꯩꯃ꯫ ꯋꯥꯅ ꯋꯥꯔꯁꯨ ꯑꯩꯈꯣꯏ ꯑꯗꯨꯝ ꯈꯥꯡꯃꯤꯟꯅꯔꯁꯦ꯫ ꯃꯌꯥꯝꯁꯨ ꯃꯤꯍꯨꯜ ꯁꯤꯅꯦꯃꯥ ꯌꯦꯡꯕꯒꯤ ꯋꯥꯔꯦ꯫ ꯑꯍꯥꯟꯕꯒꯤ ꯐꯦꯂꯤꯁꯤꯇꯦꯁꯟꯁꯦ ꯁꯤꯅꯤꯌꯔ ꯑꯥꯔꯇꯤꯁ ꯃꯦꯜꯗ ꯅꯔꯦꯟꯗ꯭ꯔ ꯅꯤꯉꯣꯝꯕꯝ, ꯖꯦꯝꯁ ꯍꯩꯈ꯭ꯔꯨꯖꯝ, ꯂꯣꯀꯦꯟꯗ꯭ꯔꯣ, ꯌꯨꯝꯅꯥꯝ ꯁꯨꯔꯖꯟ, ꯏꯃꯣꯖꯥ꯫ ꯅꯔꯦꯟꯗ꯭ꯔ ꯅꯤꯉꯣꯝꯕꯝ, ꯖꯦꯝꯁ ꯍꯩꯈ꯭ꯔꯨꯖꯝ, ꯂꯣꯀꯦꯟꯗ꯭ꯔꯣ, ꯌꯨꯝꯅꯥꯝ ꯁꯨꯔꯖꯟ, ꯏꯃꯣꯖꯥ꯫ ꯅꯔꯦꯟꯗ꯭ꯔ ꯅꯤꯉꯣꯝꯕꯝ ꯍꯥꯏꯁꯤꯗ꯫ ꯀꯩꯅꯣ ꯅꯪ ꯄꯥꯝꯃꯤꯁꯦ? ꯁꯤꯅꯤꯌꯔ ꯑꯥꯔꯇꯤꯁꯀꯤ ꯐꯦꯂꯤꯁꯤꯇꯦꯁꯟ꯫ ꯑꯥꯔꯇꯤꯁꯁꯤꯡꯗꯣ ꯀꯧꯈꯠꯂꯣ, ꯑꯩꯅ ꯄꯤꯕ ꯌꯥꯕ ꯈꯔ ꯄꯤꯔꯝꯃꯒꯦ꯫ ꯃꯣꯏꯈꯩꯁꯤꯅꯅꯦ ꯑꯃꯨꯛ ꯄꯤꯗꯣꯏꯅꯦ꯫ ꯑꯗꯨꯅ ꯃꯤꯁꯦ ꯑꯃꯃꯝ ꯀꯧꯈꯠꯂꯣ, ꯑꯥꯔꯇꯤꯁꯁꯤꯡꯗꯣ ꯑꯃꯨꯛ ꯄꯤꯍꯜꯂꯣ꯫ ꯑꯟꯗꯔꯁꯇꯦꯟ ꯇꯧꯕ꯭ꯔꯥ? ꯑꯦꯛꯇꯔꯁꯤꯡꯗꯣ ꯀꯧꯈꯠꯂꯣ ꯍꯧꯖꯤꯛ꯫ 12ꯃꯨꯛ ꯀꯧꯈꯠꯂꯣ꯫ ꯁꯤꯅꯤꯌꯔ ꯑꯥꯔꯇꯤꯁ ꯅꯠꯇ꯭ꯔꯣ ꯁꯦ? ꯃꯦꯜ ꯅꯔꯦꯟꯗ꯭ꯔ ꯍꯣꯏ, ꯂꯣꯀꯦꯟꯗ꯭ꯔꯣ ꯍꯣꯏ, ꯃꯣꯏ꯫ ꯍꯣꯏ, ꯍꯣꯏ꯫ ꯐꯤꯃꯦꯜꯗ ꯂꯥꯂꯤꯇꯥ ꯕꯤ, ꯔꯤꯅꯥ, ꯔꯤꯅꯥ ꯁꯥꯕꯝ, ꯄꯤꯆꯤꯗꯥ, ꯁꯤꯅꯤꯌꯔ ꯅꯔꯁ, ꯅꯤꯔꯃꯂꯥ, ꯄ꯭ꯔꯤꯌꯥꯂꯛꯁꯃꯤ, ꯕꯤꯗ꯭ꯌꯥꯔꯥꯅꯤ꯫ ꯁꯤꯅꯤꯌꯔ ꯑꯥꯔꯇꯤꯁ ꯃꯦꯜꯗ ꯅꯔꯦꯟꯗ꯭ꯔ ꯅꯤꯉꯣꯝꯕꯝ, ꯖꯦꯝꯁ ꯍꯩꯈ꯭ꯔꯨꯖꯝ, ꯂꯣꯀꯦꯟꯗ꯭ꯔꯣ, ꯌꯨꯝꯅꯥꯝ ꯁꯨꯔꯖꯟ, ꯏꯃꯣꯖꯥ꯫ ꯐꯤꯃꯦꯜꯗ ꯂꯥꯂꯤꯇꯥ ꯕꯤ, ꯔꯤꯅꯥ, ꯔꯤꯅꯥ ꯁꯥꯕꯝ, ꯄꯤꯆꯦꯗꯥ, ꯁꯤꯅꯤꯌꯔ ꯅꯔꯁ, ꯅꯤꯔꯃꯂꯥ, ꯄ꯭ꯔꯤꯌꯥꯂꯛꯁꯃꯤ, ꯕꯤꯗ꯭ꯌꯥꯔꯥꯅꯤ꯫ ꯑꯗꯨꯒ ꯖꯦꯅꯤꯝꯁꯇꯒꯤ, ꯖꯦꯅꯤꯝ ꯀꯦꯁꯇ ꯔꯟꯖꯟ, ꯗꯤꯅꯦꯁ, ꯁꯟꯖꯤꯠ, ꯄꯣꯏꯔꯩ, ꯁꯤꯂꯥꯁ, ꯁꯨꯔꯆꯟꯗ꯭ꯔ, ꯀꯦꯜꯚꯤꯟ꯫ ꯖꯦꯅꯤꯝ ꯁ꯭ꯇꯥꯐꯇꯒꯤ ꯔꯇꯅꯥ, ꯚꯥꯔꯇꯤ, ꯕꯤꯌꯣꯟꯁꯦ꯫ ꯑꯃꯨꯛꯀ, I repeat, Ranjan, ꯗꯤꯅꯦꯁ, ꯁꯟꯖꯤꯠ, ꯄꯣꯏꯔꯩ, ꯁꯤꯂꯥꯁ, ꯁꯨꯔꯆꯟꯗ꯭ꯔ, ꯀꯦꯜꯚꯤꯟ, ꯆꯩꯅꯤꯝ ꯁ꯭ꯇꯥꯐꯇ ꯔꯥꯙꯅꯥ, ꯚꯥꯔꯇꯤ, ꯕꯦꯌꯣꯟꯁꯦ꯫ I'm sorry if I mispronounce the name. ꯂꯣꯏꯔꯦ ꯁꯤꯅ꯫ ꯃꯊꯪꯗꯗꯤ ꯑꯩꯈꯣꯏ ꯁ꯭ꯄꯦꯁꯦꯜ ꯒꯦꯁ ꯆꯥꯏꯜ ꯑꯥꯔꯇꯤꯁꯀꯤ ꯃꯊꯪ ꯂꯥꯛꯇꯣꯏꯅꯤ꯫ Thank you so much, Ma'am Manda. ꯃꯊꯪꯗꯤ ꯁ꯭ꯄꯦꯁꯦꯜ ꯒꯦꯁ ꯆꯥꯏꯜ ꯑꯥꯔꯇꯤꯁꯇ ꯑꯣꯅꯔ ꯇꯧꯕꯤꯅꯅꯕꯒꯤꯗꯃꯛ ꯑꯩꯈꯣꯏ ꯁꯔ ꯀ꯭ꯌꯥꯅꯟꯗ, ꯃꯤꯍꯨꯜꯒꯤ ꯗꯥꯏꯔꯦꯛꯇꯔ, ꯃꯥꯕꯨ ꯁ꯭ꯇꯦꯖꯇ ꯀꯧꯈꯠꯆꯔꯤ꯫ ꯁꯥꯁꯤꯕꯥꯂꯥ, ꯄꯤꯔꯝ, ꯁꯤꯟꯍꯦꯟꯕ, ꯗꯤꯌꯥꯅꯥ, ꯑꯣꯅꯦꯂꯥ, ꯆꯣꯆꯤ, ꯁ꯭ꯄꯦꯁꯦꯜ ꯒꯦꯁ ꯆꯥꯏꯜ ꯑꯥꯔꯇꯤꯁ꯫ ꯍꯣꯏ, ꯁꯤꯗ꯫ ꯁꯥꯁꯤꯕꯥꯂꯥ, ꯄꯤꯔꯝ, ꯁꯤꯟꯍꯦꯟꯕ, ꯗꯤꯌꯥꯅꯥ, ꯑꯣꯅꯦꯂꯥ, ꯆꯣꯆꯤ꯫ Thank you so much, Sir K Anand. ꯍꯧꯖꯤꯛ ꯁ꯭ꯄꯦꯁꯦꯜ ꯒꯦꯁ ꯑꯥꯔꯇꯤꯁ ꯃꯣꯏꯕꯨ ꯑꯣꯅꯔ ꯇꯧꯕꯤꯅꯕꯒꯤꯗꯃꯛ ꯀꯧꯈꯠꯆꯔꯤ ꯆꯣꯏ ꯕꯤꯗ꯭ꯌꯥ꯫ ꯆꯣꯏ ꯕꯤꯗ꯭ꯌꯥꯕꯨ ꯗꯥꯏꯁꯇ ꯂꯦꯡꯁꯤꯟ ꯁ꯭ꯄꯦꯁꯦꯜ ꯒꯦꯁ ꯑꯥꯔꯇꯤꯁꯇ ꯃꯦꯜꯗ ꯍꯦꯝꯖꯤꯠ, also known as Tombi, Robinson Nandeibam, Pritam, Rambo Maisnam, Srikanth Naorem, Robinson Yumnam, Malemnganba Pukhrambam, Edison Heirom, Cherry Yendrembam, Chingkhei, Carlos Ningthouja, Purna, Oscar, and Ningben. I repeat, Hemjit, also known as Tombi, Robinson Nandeibam, Pritam, Rambo Maisnam, Srikanth Naorem, Robinson Yumnam, Malemnganba Pukhrambam, Edison Heirom, Cherry Yendrembam, Chingkhei, Carlos Ningthouja, Purna, Oscar, Ningben. ꯑꯗꯨꯒ ꯒꯦꯁ ꯑꯥꯔꯇꯤꯁ ꯐꯤꯃꯦꯜꯗ ꯄꯤꯄꯥꯅꯤ, ꯖꯦꯅꯤꯚꯤꯌꯥ, ꯂꯟꯆꯦꯟꯕꯤ, ꯔꯣꯃꯥꯁꯤ ꯈꯨꯃꯟ, ꯁꯟꯆꯤꯇꯥ, ꯁꯔꯖꯨ, ꯇꯥꯅꯤꯌꯥ, ꯖꯨꯂꯦꯈꯥ, ꯒꯨꯅꯤꯀꯥ, ꯊꯥꯖꯃꯟꯕꯤ, ꯄ꯭ꯔꯤꯌꯪꯀꯥ꯫ ꯑꯃꯨꯛꯀ ꯍꯥꯏꯖꯒꯦ꯫ ꯔꯦꯗꯤ ꯇꯧꯕꯤꯅꯕꯒꯤꯗꯃꯛꯇ ꯑꯩ ꯑꯃꯨꯛꯀ ꯍꯥꯏꯖꯒꯦ꯫ ꯄꯤꯕꯥꯅꯤ, ꯖꯦꯅꯤꯚꯤꯌꯥ, ꯂꯟꯆꯦꯟꯕꯤ, ꯔꯣꯃꯥꯁꯤ ꯈꯨꯃꯟ, ꯁꯟꯆꯤꯇꯥ, ꯁꯔꯖꯨ, ꯇꯥꯅꯤꯌꯥ, ꯖꯨꯂꯦꯈꯥ, ꯒꯨꯅꯤꯀꯥ, ꯊꯥꯖꯃꯟꯕꯤ, ꯄ꯭ꯔꯤꯌꯪꯀꯥ꯫ ꯂꯣꯏꯗ꯭ꯔꯤ, ꯅꯨꯄꯤꯁꯤꯡꯒꯤꯁꯨ ꯄꯤꯕꯤꯌꯨ꯫ Oh, yeah. Thank you so much, Sir Choibidya. ꯃꯊꯪꯒꯤꯁꯦ ꯇꯦꯛꯅꯤꯀꯦꯜꯗ ꯑꯣꯅꯔ ꯇꯧꯖꯒꯦ꯫ ꯑꯃꯨꯛꯀ ꯀꯧꯊꯣꯛꯆꯒꯦ ꯑꯩꯈꯣꯏ ꯄ꯭ꯔꯁꯤꯗꯦꯟꯠ ꯅꯔꯦꯟꯗ꯭ꯔ ꯅꯤꯉꯣꯝꯕ ꯑꯣꯅꯔ ꯇꯧꯕꯤꯅꯕꯒꯤꯗꯃꯛꯇ ꯀꯧꯈꯠꯆꯒꯦ꯫ ꯇꯦꯛꯅꯤꯀꯦꯜꯗ ꯗꯥꯏꯔꯦꯛꯇꯔ ꯑꯣꯐ ꯐꯣꯇꯣꯒ꯭ꯔꯥꯐꯤ ꯔꯦꯒꯟ KH, Monish Yengkhom. Director of Photography, Regan KH, Monish Yengkhom. ꯄ꯭ꯔꯅꯟꯁꯤꯌꯦꯁꯟꯗ ꯈꯔ ꯂꯥꯟꯕ ꯌꯥꯎꯔꯁꯨ ꯑꯗꯨꯝ ꯚꯥꯞ ꯇꯥꯕꯤꯌꯨ꯫ ꯔꯦꯒꯟ KH, Monish Yengkhom. ꯑꯦꯗꯤꯇꯔꯗ ꯆꯣꯏ ꯃꯦꯀꯣꯂꯥ꯫ ꯁꯕꯇꯥꯏꯇꯜꯁ ꯔꯣꯍꯤꯠ꯫ ꯀꯂꯔꯤꯁ ꯇꯔꯨꯟ ꯋꯥꯡ꯫ ꯗ꯭ꯔꯣꯟꯗ ꯀꯦꯟ꯫ Director of Photography, Regan KH, Monish Yengkhom. ꯑꯦꯗꯤꯇꯔꯗ ꯆꯣꯏ ꯃꯦꯀꯣꯂꯥ, ꯁꯕꯇꯥꯏꯇꯜꯁꯇ ꯔꯣꯍꯤꯠ, ꯀꯂꯔꯤꯁꯇ ꯇꯔꯨꯟ ꯋꯥꯡ, ꯗ꯭ꯔꯣꯟꯗ ꯀꯦꯟ꯫ ꯑꯣꯀꯦ, ꯂꯩꯇ꯭ꯔꯕ ꯃꯥꯜꯂꯦ꯫ ꯔꯤꯄ꯭ꯔꯖꯦꯟꯇꯦꯇꯤꯚꯇꯨ ꯂꯥꯛꯇꯕ ꯃꯥꯜꯂꯦ꯫ ꯁ꯭ꯄꯦꯁꯦꯜ thanks ꯑꯦꯛꯂꯥꯚ꯭ꯌꯥ ꯄ꯭ꯔꯤ ꯃꯦꯗꯤꯀꯦꯜ ꯀꯣꯆꯤꯡ ꯁꯦꯟꯇꯔꯗꯒꯤ ꯍꯦꯟꯔꯤ ꯊꯧꯗꯝ, ꯎꯁꯥꯀꯤꯔꯟ ꯊꯣꯛꯆꯣꯝ, ꯍꯦꯟꯔꯤ ꯊꯧꯗꯝ, ꯎꯁꯥꯀꯤꯔꯟ ꯊꯣꯛꯆꯣꯝ꯫ ꯑꯗꯨꯒ ꯁ꯭ꯄꯦꯁꯦꯜ thanks visual ꯗꯤꯖꯥꯏꯟꯗ ꯒꯒꯟ ꯎꯁꯝ, ꯅꯦꯜꯁꯟ ꯀꯪꯂꯥ ꯐꯤꯜꯝꯁ, ꯃꯉꯜ ꯂꯥꯏꯁ꯭ꯔꯝ, ꯂꯤꯑꯣꯟ꯫ ꯑꯦꯛꯂꯥꯚ꯭ꯌꯥ ꯄ꯭ꯔꯤ ꯃꯦꯗꯤꯀꯦꯜ ꯀꯣꯆꯤꯡ ꯁꯦꯟꯇꯔ, ꯍꯦꯟꯔꯤ ꯊꯧꯗꯝ, ꯎꯁꯥꯀꯤꯔꯟ ꯊꯣꯛꯆꯣꯝ꯫ ꯚꯤꯖꯨꯋꯦꯜ ꯗꯤꯖꯥꯏꯟꯗ ꯒꯒꯟ ꯎꯁꯝ, ꯅꯦꯜꯁꯟ ꯀꯪꯂꯥ ꯐꯤꯜꯝꯁ, ꯃꯉꯜ ꯂꯥꯏꯁ꯭ꯔꯝ, ꯂꯤꯑꯣꯟ꯫ ꯐꯣꯇꯣ ꯁ꯭ꯇꯤꯜꯗ ꯇꯣꯔꯦꯟ ꯐꯣꯇꯣꯃꯦꯛꯁ, SK photography. Photo ꯁ꯭ꯇꯤꯜꯗ ꯇꯣꯔꯦꯟ ꯐꯣꯇꯣꯃꯦꯛꯁ, SK photography. ꯃꯊꯪꯗ ꯃꯦꯗꯤꯌꯥ ꯄꯥꯔꯠꯅꯔ ꯁꯤꯡꯖꯃꯩ 360, ꯇꯟꯊꯥ꯫ ꯁꯤꯡꯖꯃꯩ 360, ꯇꯟꯊꯥ꯫ ꯃꯊꯪꯗ ꯑꯩꯈꯣꯏꯒꯤ ꯃꯦꯀꯞ, ꯁꯟꯖꯣꯏ ꯀꯪꯒꯅꯥ, 11, also known as Painted by 11. Sanjoy Kangana and 11, Painted by 11. ꯃꯊꯪꯗ ꯏꯕꯣꯇꯣꯝꯕꯤ, ꯑꯩꯈꯣꯏ ꯋꯦꯕ ꯁꯤꯔꯤꯁꯁꯤꯗ ꯀꯣꯁꯇ꯭ꯌꯨꯝꯒꯤ ꯃꯇꯥꯡꯗ ꯃꯥꯅꯁꯨ ꯃꯇꯦꯡ ꯌꯥꯝ ꯄꯥꯡꯕꯤꯈ꯭ꯔꯕꯅꯦ꯫ ꯏꯕꯣꯇꯣꯝꯕꯤ, ꯈꯨꯃꯟ ꯀꯣꯁꯇ꯭ꯌꯨꯝ ꯍꯥꯏꯅꯁꯨ ꯆꯠꯄꯅꯦ꯫ Thank you so much, President Narendra Ningomba. ꯃꯊꯪꯗ ꯑꯣꯅꯔ ꯇꯧꯖꯒꯦ ꯃ꯭ꯌꯨꯖꯤꯛ ꯑꯦꯟ ꯇꯕꯟꯒꯤꯗ꯫ ꯑꯗꯨ ꯑꯣꯅꯔ ꯇꯧꯕꯤꯅꯕꯒꯤꯗꯃꯛꯇ ꯁ꯭ꯔꯤ ꯆꯣꯡꯊꯝ ꯖꯣꯟꯁꯟ ꯃꯥꯕꯨ ꯁ꯭ꯇꯦꯖꯇ ꯀꯧꯈꯠꯆꯔꯤ꯫ ꯑꯍꯥꯟꯕꯗ ꯄ꯭ꯂꯦꯕꯦꯛ ꯁꯤꯡꯒꯔ ꯃꯦꯜꯗ ꯀꯩꯂꯥꯁ ꯑꯥꯔꯝꯅꯣꯁ꯫ ꯀꯩꯂꯥꯁ ꯑꯥꯔꯝꯅꯣꯁ꯫ ꯐꯤꯃꯦꯜꯗ ꯄ꯭ꯔꯤꯌꯥ꯫ ꯄ꯭ꯂꯦꯕꯦꯛ ꯁꯤꯡꯒꯔꯁ ꯃꯦꯜꯗ ꯀꯩꯂꯥꯁ ꯑꯥꯔꯝꯅꯣꯁ, ꯐꯤꯃꯦꯜꯗ ꯄ꯭ꯔꯤꯌꯥ꯫ ꯃ꯭ꯌꯨꯖꯤꯛꯇ, ꯃꯊꯪꯗ ꯃ꯭ꯌꯨꯖꯤꯛꯇ RK Biren ꯇ꯭ꯔꯦꯆꯤꯠ, ꯑꯗꯤꯡꯒꯣꯛ ꯁꯤꯡꯒꯔ, ꯑꯗꯨꯒ ꯃꯤꯍꯨꯜꯒꯤ ꯇꯥꯏꯇꯜ ꯁꯣꯡꯗꯁꯨ ꯃꯥꯅ ꯇꯧꯕꯅꯤ, ꯑꯗꯤꯡꯒꯣꯛ, ꯑꯦꯟ ꯁꯟꯖꯣꯏ ꯚꯦꯅꯁ, ꯑꯗꯨꯒ ꯂꯣꯏꯗ꯭ꯔꯤ꯫ ꯃ꯭ꯌꯨꯖꯤꯛꯇ RK ꯕꯤꯔꯦꯟꯗ꯭ꯔꯖꯤꯠ, ꯃꯊꯪꯗ ꯑꯗꯤꯡꯒꯣꯛ, ꯁꯤꯡꯒꯔ ꯑꯃꯁꯨꯡ ꯃꯤꯍꯨꯜꯒꯤ ꯇꯥꯏꯇꯜ ꯁꯣꯡꯁꯨ ꯃꯥꯅ ꯇꯧꯕꯅꯦ꯫ ꯃꯊꯪꯗ ꯁꯟꯖꯣꯏ ꯚꯦꯅꯁ, ꯃꯊꯪꯗ YSKR, YSKR, Sanjoy Venus, ꯑꯗꯨꯒ YSKR, ꯑꯗꯨꯒ ꯃ꯭ꯌꯨꯖꯤꯛꯇ ꯆꯤꯅꯤ ꯃꯦꯛꯁ꯫ ꯃ꯭ꯌꯨꯖꯤꯛꯇ ꯆꯤꯅꯤ ꯃꯦꯛꯁ꯫ ꯑꯗꯨꯒ ꯗꯕꯤꯡ ꯁ꯭ꯇꯨꯗꯤꯑꯣꯗ ꯔꯣꯃꯤ ꯂꯥꯃꯥꯕꯝ, ꯂꯤꯛꯂꯥꯏ ꯃꯦꯗꯤꯌꯥ꯫ ꯃ꯭ꯌꯨꯖꯤꯛꯇ ꯆꯤꯅꯤ ꯃꯦꯛꯁ, ꯗꯕꯤꯡ ꯁ꯭ꯇꯨꯗꯤꯑꯣꯗ ꯔꯣꯃꯤ ꯂꯥꯃꯥꯕꯝ, ꯂꯤꯛꯂꯥꯏ ꯃꯦꯗꯤꯌꯥ꯫ Okay, thank you so much, Shri Chongtham Johnson. ꯃꯊꯪꯗ ꯀꯧꯈꯠꯆꯒꯦ ꯑꯩꯈꯣꯏꯒꯤ ꯃꯦꯟ ꯄꯔꯐꯣꯔꯃꯔꯁ꯫ ꯃꯦꯟ ꯄꯔꯐꯣꯔꯃꯔꯁ ꯁꯤ ꯃꯤꯍꯨꯜꯒꯤ ꯋꯦꯕ ꯁꯤꯔꯤꯁꯇ ꯃꯦꯟ ꯀꯦꯔꯦꯛꯇꯔ ꯂꯧꯕꯤꯕꯁꯤꯡꯕꯨ ꯑꯁꯤ ꯃꯣꯏꯕꯨ ꯑꯣꯅꯔ ꯇꯧꯕꯤꯅꯅꯕꯒꯤꯗꯃꯛꯇ ꯀꯧꯈꯠꯆꯒꯦ ꯑꯩꯈꯣꯏꯒꯤ ꯆꯤꯐ ꯒꯦꯁ ꯁ꯭ꯔꯤ ꯈꯥꯉꯦꯝꯕꯝ ꯀꯣꯂꯦꯁ꯭ꯋꯔꯕꯨ ꯁ꯭ꯇꯦꯖꯇ꯫ ꯃꯦꯜ ꯑꯥꯔꯇꯤꯁ ꯇꯨꯝꯒꯥ ꯈꯦꯇ꯭ꯔꯤꯃꯌꯨꯝ꯫ ꯇꯨꯝꯒꯥ ꯈꯦꯇ꯭ꯔꯤꯃꯌꯨꯝ꯫ ꯑꯦꯋꯥꯔꯗ ꯌꯥꯝ ꯐꯪꯈ꯭ꯔꯕ ꯑꯦꯛꯇꯔ ꯑꯃꯅꯤ꯫ ꯃꯊꯪꯗ ꯄ꯭ꯔꯤꯌꯣ ꯁꯣꯔꯣꯈꯥꯏꯕꯝ꯫ ꯃꯥꯁꯨ ꯏꯍꯨꯜꯗ ꯃꯌꯥꯝꯅ ꯄꯥꯝꯅꯕ, ꯑꯣꯜꯁꯣ ꯅꯣꯟ ꯑꯦꯁ ꯃꯥꯂꯪꯕ, ꯏꯍꯨꯜꯗ ꯁꯤꯈ꯭ꯔꯕꯅꯤ, ꯃꯤꯍꯨꯜꯗꯗꯤ ꯁꯤꯗꯨꯅ ꯂꯩꯔꯝꯃꯦ꯫ ꯃꯊꯪꯗ ꯂꯤꯋꯤ ꯁꯣꯔꯣꯈꯥꯏꯕꯝ, a very young talented upcoming actor. ꯃꯥꯒꯤ ꯃ꯭ꯌꯨꯖꯤꯛ ꯚꯤꯗꯤꯑꯣꯁꯨ ꯌꯨꯇ꯭ꯌꯨꯕꯇ ꯊꯥꯗꯣꯛꯈ꯭ꯔꯕꯅꯤ, please check out, ꯂꯤꯋꯤ ꯁꯣꯔꯣꯈꯥꯏꯕꯝ꯫ ꯃꯊꯪꯗ ꯃꯥꯏꯀꯜ ꯊꯣꯛꯆꯣꯝ꯫ ꯃꯥꯏꯀꯜ ꯊꯣꯛꯆꯣꯝ꯫ ꯃꯍꯥꯛꯁꯨ MBBS ꯇꯝꯂꯤꯕ, JNIMSꯇ ꯇꯝꯂꯤꯕ ꯁꯥꯇ꯭ꯔ ꯑꯃꯅꯤ, ꯄ꯭ꯂꯁ ꯑꯦꯛꯇꯔ ꯑꯃꯅꯤ꯫ ꯃꯊꯪꯗ ꯀꯧꯈꯠꯆꯒꯦ ꯑꯩꯈꯣꯏ ꯅꯦꯟꯁꯤ ꯈꯨꯌꯨꯝꯊꯦꯝ, ꯐꯤꯃꯦꯜ ꯑꯥꯔꯇꯤꯁꯇꯀꯣ, ꯅꯦꯟꯁꯤ ꯈꯨꯌꯨꯝꯊꯦꯝ, ꯑꯦꯛꯇ꯭ꯔꯦꯁ ꯑꯃꯅꯤ, ꯃꯣꯗꯦꯜꯅꯤ, ꯑꯃꯁꯨꯡ ꯄꯥꯏꯅꯦꯄꯜ ꯀ꯭ꯋꯤꯟ, ꯃꯤꯁ ꯄꯥꯏꯅꯦꯄꯜ ꯀ꯭ꯋꯤꯟ꯫ ꯃꯊꯪꯗ ꯔꯤꯌꯥ ꯅꯥꯎꯔꯦꯝ꯫ ꯔꯤꯌꯥ ꯅꯥꯎꯔꯦꯝꯁꯨ ꯆꯥꯏꯜ ꯑꯥꯔꯇꯤꯁ ꯑꯃꯅꯤ, ꯌꯥꯝꯅ ꯃꯁꯛ ꯅꯥꯏꯔꯕ ꯑꯦꯛꯇ꯭ꯔꯦꯁ ꯑꯃꯅꯤ꯫ ꯃꯥꯒꯤ ꯆꯥꯏꯜ ꯑꯥꯔꯇꯤꯁꯇ ꯈꯣꯌꯨꯝ ꯆꯩꯊꯦꯡ ꯑꯗꯨꯗꯁꯨ ꯔꯣꯜ ꯂꯧꯕꯤꯔꯕ ꯃꯤꯁꯛ ꯑꯃꯅꯤ꯫ ꯅꯦꯟꯁꯤ ꯈꯨꯌꯨꯝꯊꯦꯝ ꯑꯦꯟ ꯔꯤꯌꯥ ꯅꯥꯎꯔꯦꯝ꯫ Thank you so much, Sir Khangembam Kuleshwar. ꯌꯥꯝ ꯅꯨꯡꯉꯥꯏꯖꯔꯦ꯫ ꯃꯊꯪꯗ ꯃꯤꯍꯨꯜꯒꯤ ꯁ꯭ꯇꯣꯔꯤ ꯔꯥꯏꯇꯔ ꯀꯣ, ꯑ ꯁ꯭ꯇꯣꯔꯤ ꯕꯥꯏ ꯅꯣꯡꯗꯔꯦꯜ ꯃꯩꯇꯩ꯫ ꯑꯩꯒꯤ ꯑꯁꯣꯏꯕ ꯑꯃ ꯂꯩꯈ꯭ꯔꯦ ꯑꯃꯨꯛꯀ꯫ I'm so sorry for it. ꯑꯩꯈꯣꯏ ꯁꯔ ꯈꯥꯉꯦꯝꯕꯝ ꯀꯨꯂꯦꯁ꯭ꯋꯔꯅ ꯑꯃꯨꯛꯀ ꯂꯦꯡꯈꯠꯄꯤꯔꯣ꯫ ꯈꯔ ꯁꯣꯏꯈ꯭ꯔꯦ, I'm so sorry for it. ꯃꯥꯅ ꯑꯩꯈꯣꯏ ꯁ꯭ꯇꯣꯔꯤ ꯔꯥꯏꯇꯔ ꯅꯣꯡꯗꯔꯦꯜ ꯃꯩꯇꯩ, ꯃꯥꯒꯤ ꯑꯁꯦꯡꯕ ꯃꯃꯤꯡ ꯇꯤꯅꯦꯁ ꯅꯣꯡꯖꯝ꯫ ꯃꯥꯅ ꯁ꯭ꯇꯣꯔꯤ ꯔꯥꯏꯇꯔꯅꯦ꯫ Thank you so much, thank you so much, everyone. ꯍꯧꯖꯤꯛꯇꯤ ꯑꯩꯈꯣꯏꯒꯤ ꯃꯤꯍꯨꯜꯒꯤ ꯐ꯭ꯔꯦꯝꯗꯣ ꯑꯟꯚꯦꯜ ꯇꯧꯕꯤꯅꯅꯤꯡꯉꯥꯏ ꯑꯩꯅ ꯑꯩꯈꯣꯏ Guest of Honour Shri Johnson, Chief Guest Shri Khangembam Koleshwar, President Shri Narendra Ningombam, ꯅꯣꯏ ꯑꯍꯨꯝꯕꯨ ꯔꯤꯀ꯭ꯋꯦꯁ ꯇꯧꯖꯔꯤ꯫ ꯑꯃꯨꯛ ꯂꯦꯡꯈꯠꯄꯤꯔꯣ꯫ I'm so sorry about my Meitei language. ꯑꯗꯨꯒ ꯑꯩ ꯀꯧꯈꯠꯆꯒꯦ ꯑꯩꯈꯣꯏ ꯃꯤꯍꯨꯜꯒꯤ ꯗꯥꯏꯔꯦꯛꯇꯔ ꯈꯦꯇ꯭ꯔꯤꯃꯌꯨꯝ ꯀ꯭ꯌꯥꯅꯟ꯫ ꯃꯣꯏꯅ ꯍꯧꯖꯤꯛ, let's unveil the Mihul frame. ꯃꯌꯥꯝ, ꯍꯧꯖꯤꯛꯇꯤ ꯌꯦꯡꯉꯁꯦꯀꯣ꯫ ꯑꯩꯈꯣꯏꯒꯤ ꯐꯣꯔꯃꯦꯜ ꯑꯦꯟ ꯐꯦꯂꯤꯁꯤꯇꯦꯁꯟ ꯄ꯭ꯔꯣꯒ꯭ꯔꯥꯝ ꯂꯣꯏꯁꯤꯟꯈ꯭ꯔꯦ꯫ ꯍꯧꯖꯤꯛꯇꯤ ꯑꯩꯈꯣꯏ ꯃꯤꯍꯨꯜ ꯗ ꯍꯥꯔꯠꯕꯤꯠ ꯍꯥꯏꯕꯁꯦ ꯑꯩꯈꯣꯏ ꯌꯦꯡꯅꯕ ꯇꯧꯔꯁꯦ꯫ ꯑꯩꯈꯣꯏ ꯍꯧꯖꯤꯛꯇꯤ ꯐꯣꯔꯃꯦꯜ ꯄ꯭ꯔꯣꯒ꯭ꯔꯥꯝ ꯂꯣꯏꯈ꯭ꯔꯕꯅꯤꯅ ꯋꯥ ꯂꯣꯏꯈ꯭ꯔꯦ꯫ ꯑꯩꯈꯣꯏꯒꯤ ꯑꯣꯅꯔꯦꯕꯜ ꯆꯤꯐ ꯒꯦꯁ ꯈꯣꯏꯅꯁꯨ ꯃꯃꯥ ꯑꯗꯨꯗ ꯂꯦꯡꯁꯤꯟꯕꯤꯔꯣ, ꯑꯗꯨꯗ ꯂꯦꯡꯁꯤꯟꯕꯤꯔꯣ꯫ ꯂꯣꯏꯔꯦ, ꯂꯣꯏꯔꯦ꯫ ꯍꯣꯏ, ꯌꯥꯔꯦ, ꯌꯥꯔꯦ, ꯌꯥꯔꯦ꯫ ꯌꯥꯝ ꯅꯨꯡꯉꯥꯏꯖꯔꯦ꯫ Thank you so much, thank you so much, thank you so much. ꯌꯥꯝ ꯑꯦꯛꯁꯥꯏꯇꯦꯠ ꯑꯣꯏꯕꯒꯤꯀꯣ ꯑꯩꯗꯣ ꯑꯗꯨꯝ, thank you so much. ꯌꯥꯝ ꯑꯦꯛꯁꯥꯏꯇꯦꯠ ꯑꯣꯏꯕꯒꯤ ꯑꯩꯗꯣ ꯂꯥꯁ ꯑꯋꯥꯔꯗ ꯅꯔꯚꯁ ꯀꯥꯈ꯭ꯔꯕ꯫ ꯑꯣꯀꯦ, ꯃꯌꯥꯝꯁꯨ ꯋꯥꯔꯝꯒꯅꯤ꯫ ꯑꯩ ꯋꯥ ꯌꯥꯝ ꯉꯥꯡꯉꯔꯣꯏꯒꯦ꯫ ꯍꯣꯔꯦꯟ ꯑꯩꯕꯨ ꯅꯨꯡ ꯊꯣꯝꯕꯁꯨ ꯊꯣꯛꯀꯅꯤ꯫ ꯑꯗꯨꯗꯤ ꯍꯧꯖꯤꯛ ꯑꯩꯈꯣꯏ ꯃꯤꯍꯨꯜ ꯋꯦꯕ ꯁꯤꯔꯤꯁꯁꯦ ꯌꯦꯡꯉꯁꯦ꯫ ꯃꯌꯥꯝꯅ ꯑꯃꯨꯔꯛ, like, a round of applause ꯇꯧꯁꯤꯔꯥ? ꯑꯩꯈꯣꯏ ꯑꯗꯨꯝ ꯌꯥꯝ ꯅꯨꯡꯉꯥꯏꯅ ꯌꯦꯡꯅꯅꯤꯡꯉꯥꯏ, ꯂꯥꯏꯛ, ꯈꯨꯕꯥꯛ ꯈꯨꯃꯤꯟꯅꯁꯦ ꯑꯃꯔꯛ ꯃꯤꯍꯨꯜꯒꯤꯗꯃꯛꯇꯀꯣ꯫ Okay, thank you so much, thank you so much.